ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ BJPꯅ ꯂꯨꯆꯤꯡꯕ ꯀꯣꯑꯦꯂꯤꯁꯟ ꯒꯚꯔꯟꯃꯦꯟꯠ ꯑꯁꯤ BJPꯒꯤ MLA 21, NPPꯒꯤ ꯃꯔꯤ, NPFꯀꯤ ꯃꯔꯤ, ꯇ꯭ꯔꯤꯅꯃꯨꯜ ꯀꯣꯡꯒ꯭ꯔꯦꯁꯀꯤ ꯑꯃ, LJPꯒꯤ ꯑꯃ, ꯏꯟꯗꯤꯄꯦꯟꯗꯦꯟꯠ ꯃꯤꯔꯦꯞ ꯑꯃ, ꯑꯗꯨꯒ ꯀꯣꯡꯒ꯭ꯔꯦꯁꯀꯤ ꯑꯃ ꯄꯨꯜꯂꯒ ꯃꯥꯔꯆ ꯊꯥꯗ ꯍꯥꯏꯕ ꯇꯥꯔꯦ, 2017ꯒꯤ ꯃꯤꯈꯜ ꯍꯥꯏꯗꯣꯛꯑ ꯃꯇꯨꯡꯁꯤꯗ ꯂꯩꯉꯥꯛꯁꯦ ꯁꯦꯝꯈꯤꯕꯅꯤ꯫ ꯃꯇꯨꯡ ꯇꯥꯔꯛꯄꯗ ꯀꯣꯡꯒ꯭ꯔꯦꯁꯀꯤ ꯃꯦꯝꯕꯔ ꯇꯔꯦꯠ, MLA ꯇꯔꯦꯠ ꯑꯃꯨꯛ ꯌꯥꯎꯔꯛꯇꯅ ꯍꯧꯖꯤꯛꯇꯤ ꯄꯨꯟꯅ 40ꯅ ꯍꯧꯖꯤꯛꯁꯤ ꯂꯩꯉꯥꯛꯁꯤ ꯄꯥꯏꯔꯒ ꯂꯩꯔꯤꯕꯅꯤ ꯍꯥꯏꯕ ꯇꯥꯔꯦ꯫ ꯑꯗꯨꯕꯨ ꯍꯥꯏꯔꯤꯕ ꯀꯣꯑꯦꯂꯤꯁꯟ ꯒꯚꯔꯟꯃꯦꯟꯠ ꯑꯁꯤ ꯍꯧꯈꯤꯕ ꯅꯨꯃꯤꯠ ꯈꯔꯅꯤ ꯑꯁꯤꯗ ꯑꯑꯣꯟꯕ ꯈꯔ ꯂꯥꯛꯄꯗꯒꯤ ꯍꯥꯏꯔꯤꯕ ꯀꯣꯑꯦꯂꯤꯁꯟ ꯒꯚꯔꯟꯃꯦꯟꯠ ꯑꯁꯤ ꯕ꯭ꯔꯦꯛꯑꯞ ꯇꯧꯕꯒꯤ, ꯀꯥꯏꯔꯛꯄ ꯌꯥꯕꯒꯤ ꯐꯤꯕꯝꯗ ꯂꯩꯔꯦ ꯍꯥꯏꯗꯨꯅ ꯄꯥꯎꯁꯤ ꯂꯥꯛꯅꯔꯤ꯫ ꯑꯗꯨꯕꯨ BJPꯒꯤ ꯃꯥꯏꯀꯩꯗꯒꯤ ꯑꯗꯨꯝꯕ ꯁꯤꯆꯨꯋꯦꯁꯟ ꯑꯃꯠꯇ ꯂꯩꯇꯦ ꯍꯥꯏꯅ ꯐꯣꯡꯗꯣꯛꯏ꯫ ꯑꯗꯨꯒ NPFꯅ ꯃꯔꯨꯑꯣꯏꯅ ꯄꯦꯟꯗꯕ ꯐꯣꯡꯗꯣꯛꯏꯕ ꯑꯁꯤ ꯃꯈꯣꯏꯅ ꯑꯗꯨꯝꯕ ꯄꯦꯟꯗꯕ ꯀꯩꯁꯨ ꯂꯩꯕ ꯅꯠꯇꯦ, ꯅꯤꯡꯊꯤꯅ ꯋꯥꯔꯤ ꯁꯥꯟꯅꯈꯤꯒꯅꯤ, ꯑꯗꯨꯒ ꯃꯈꯣꯏꯅ ꯂꯧꯔꯛꯄ ꯗꯤꯁꯤꯖꯟꯁꯨ ꯄꯨꯟꯅ ꯆꯠꯃꯤꯟꯅꯕꯒꯤ ꯗꯤꯁꯤꯖꯟ ꯂꯧꯔꯛꯀꯅꯤ ꯍꯥꯏꯗꯨꯅ BJPꯅꯗꯤ, BJPꯅ ꯂꯨꯆꯤꯡꯕ ꯂꯩꯉꯥꯛꯁꯤꯒꯤ BJPꯅꯗꯤ ꯃꯔꯨꯑꯣꯏꯅ ꯌꯥꯝ ꯆꯥꯎꯅ ꯍꯣꯞꯐꯨꯜ ꯑꯣꯏꯔꯤ꯫ ꯑꯗꯨꯕꯨ NPFꯀ ꯍꯥꯏꯕ ꯇꯥꯔꯦ, NPF Naga peoples ꯐ꯭ꯔꯟꯠꯀ ꯉꯁꯤ ꯏꯝꯄꯦꯛ ꯅ꯭ꯌꯨꯁꯀ ꯑꯈꯟꯅꯕ ꯋꯥꯔꯤ ꯁꯥꯟꯅꯔꯨꯕ ꯃꯇꯝꯗꯗꯤ ꯍꯌꯦꯡ NPFꯀꯤ ꯀꯣꯍꯤꯃꯥꯗ ꯄꯥꯡꯊꯣꯛꯀꯗꯧꯔꯤꯕ ꯃꯤꯐꯝ ꯑꯁꯤꯅ ꯂꯧꯕ ꯗꯤꯁꯤꯖꯟꯅ ꯑꯔꯣꯏꯕ ꯗꯤꯁꯤꯖꯟ ꯑꯣꯏꯒꯅꯤ, ꯐꯥꯏꯅꯦꯜ ꯗꯤꯁꯤꯖꯟ ꯑꯣꯏꯒꯅꯤ꯫ ꯃꯈꯣꯏꯒꯤ ꯕꯤꯍꯥꯞꯇ BJPꯅ ꯗꯤꯁꯤꯖꯟ ꯂꯧꯕ ꯌꯥꯔꯣꯏ, will take our own decision, ꯑꯩꯈꯣꯏꯅ ꯏꯁꯥꯒꯤ ꯗꯤꯁꯤꯖꯟ ꯂꯧꯖꯒꯅꯤ ꯍꯥꯏꯕꯒꯤ ꯋꯥꯐꯝꯅꯆꯤꯡꯕ ꯂꯥꯛꯄꯅꯤꯅ ꯁ꯭ꯋꯥꯏꯁꯤꯗ ꯅꯨꯡꯉꯥꯏꯅꯗꯕ, ꯌꯥꯅꯗꯕ ꯈꯔ ꯂꯩꯔꯦ ꯍꯥꯏꯕꯒꯤ ꯆꯥꯎꯅ ꯃꯃꯤ ꯑꯃꯗꯤ ꯇꯥꯔꯦ꯫ ꯑꯗꯨꯕꯨ ꯇꯁꯦꯡꯅ ꯕ꯭ꯔꯦꯛꯑꯞꯇ ꯂꯥꯛꯀꯗ꯭ꯔꯥ ꯂꯥꯛꯑꯣꯏꯗ꯭ꯔꯥ ꯍꯥꯏꯕꯗꯨ ꯈꯪꯗ꯭ꯔꯤ꯫ ꯆꯤꯐ ꯃꯤꯅꯤꯁꯇꯔ ꯃꯁꯥꯃꯛꯅꯁꯨ ꯉꯔꯥꯡ ꯇꯣꯉꯥꯟ ꯇꯣꯉꯥꯟꯕ ꯃꯤꯗꯤꯌꯥꯁꯤꯡꯗ ꯐꯣꯡꯗꯣꯔꯛꯄꯒꯤ ꯃꯇꯨꯡ ꯏꯟꯅ ꯂꯥꯛꯂꯤꯕ ꯇꯥꯔꯤꯛ, ꯃꯦꯒꯤ ꯇꯥꯔꯤꯛ 23ꯗ ꯂꯣꯛ ꯁꯚꯥ ꯃꯤꯈꯜꯒꯤ ꯔꯤꯖꯜꯠꯁꯦ ꯂꯥꯎꯊꯣꯛꯑ ꯃꯇꯨꯡꯗ ꯀꯔꯤ ꯀꯔꯤ ꯇꯧꯕ ꯌꯥꯕꯒꯦ, ꯃꯔꯨꯑꯣꯏꯅ NPFꯅ ꯇꯥꯜꯂꯤꯕ, NPFꯅ ꯍꯥꯏꯔꯤꯕ ꯗꯤꯃꯥꯟꯁꯤꯡ, ꯃꯃꯥꯡꯗꯒꯤ ꯍꯥꯏꯔꯒ ꯂꯥꯛꯈꯤꯕ ꯗꯤꯃꯥꯟꯁꯤꯡꯅꯤ, ꯍꯥꯏꯔꯤꯕ ꯗꯤꯃꯥꯟꯁꯤꯡ ꯑꯁꯤ ꯀꯔꯝꯅ ꯃꯤꯠ ꯑꯞ ꯊꯨꯡꯍꯟꯕ ꯉꯝꯒꯗꯒꯦ ꯍꯥꯏꯕꯁꯤ BJPꯒꯤ ꯍꯥꯌꯔ ꯑꯣꯊꯣꯔꯤꯇꯤꯁꯤꯡꯒ ꯋꯥꯔꯤ ꯁꯥꯟꯅꯒꯅꯤ ꯍꯥꯏꯕꯒꯤ ꯋꯥꯐꯝ ꯂꯩ꯫ ꯑꯗꯨꯕꯨ ꯍꯥꯏꯔꯤꯕ ꯋꯥꯐꯝꯁꯤꯡ ꯑꯁꯤ, ꯃꯁꯤ BJPꯒꯤ ꯑꯣꯏꯕ ꯋꯥꯐꯝꯅꯤ꯫ NPFꯀꯤ ꯑꯣꯏꯅꯗꯤ ꯍꯌꯦꯡꯒꯤ ꯀꯣꯍꯤꯃꯥꯗ ꯂꯧꯒꯗꯧꯔꯤꯕ ꯗꯤꯁꯤꯖꯟ ꯑꯁꯤꯅ ꯐꯥꯏꯅꯦꯜ ꯗꯤꯁꯤꯖꯟ ꯑꯣꯏꯒꯅꯤ ꯍꯥꯏꯕꯒꯤ ꯋꯥꯐꯝ ꯐꯣꯡꯗꯣꯛꯈꯤꯕ ꯂꯩꯕꯅ ꯍꯧꯖꯤꯛ ꯂꯩꯔꯤꯕ ꯁꯤꯆꯨꯋꯦꯁꯟꯁꯤ ꯌꯥꯝꯅ ꯗꯥꯏꯁꯤ ꯑꯣꯏꯕ ꯁꯤꯆꯨꯋꯦꯁꯟꯗ ꯂꯩꯔꯦ꯫ ꯇꯁꯦꯡꯅ ꯕ꯭ꯔꯦꯛꯑꯞ ꯑꯣꯏꯒꯗꯧꯔꯤꯕ꯭ꯔꯥ ꯑꯣꯏꯔꯣꯏꯗ꯭ꯔꯥ ꯍꯥꯏꯕꯒꯤ ꯋꯥꯍꯪ ꯑꯃꯗꯤ ꯂꯥꯛꯅꯔꯦ꯫ ꯍꯥꯏꯔꯤꯕ ꯋꯥꯍꯪ ꯑꯁꯤꯒꯤ ꯃꯇꯥꯡꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯁ꯭ꯄꯣꯛꯁꯄꯔꯁꯟ ꯑꯣꯏꯕꯤꯔꯤꯕ ꯅꯤꯉꯣꯝꯕꯝ ꯚꯨꯄꯦꯟꯗ ꯃꯤꯇꯩꯅꯤ꯫ ꯑꯍꯥꯟꯕꯗ ꯚꯨꯄꯦꯟꯗꯕꯨ ꯇꯔꯥꯝꯅ ꯑꯣꯛꯆꯔꯤ꯫ Welcome to the show. Appreciate your joining. Also joining us, Manipur ꯃꯦꯜꯒꯤ ꯑꯦꯗꯤꯇꯔ ꯑꯣꯏꯕꯤꯔꯤꯕ ꯑꯣꯖꯥ ꯅꯤꯡꯊꯧꯈꯣꯡꯖꯝ ꯍꯦꯃꯟꯇꯅꯤ, ꯁꯅꯥꯇꯣꯝꯕꯅꯤ꯫ ꯑꯣꯖꯥ ꯁꯅꯥꯇꯣꯝꯕꯕꯨꯁꯨ ꯇꯔꯥꯝꯅ ꯑꯣꯛꯆꯔꯤ꯫ Welcome to the show. Appreciate your joining too. And also joining us, BJP Manipur ꯄ꯭ꯔꯗꯦꯁꯀꯤ ꯂꯤꯒꯦꯜ ꯗꯤꯄꯥꯔꯠꯃꯦꯟꯠꯀꯤ ꯀꯟꯚꯦꯅꯔ ꯑꯣꯏꯕꯤꯔꯤꯕ ꯑꯣꯖꯥ ꯁꯧꯕꯥꯝ ꯅꯣꯡꯄꯣꯛꯉꯥꯟꯕꯅꯤ꯫ ꯑꯣꯖꯥ ꯅꯣꯡꯄꯣꯛꯉꯥꯟꯕꯕꯨꯁꯨ ꯇꯔꯥꯝꯅ ꯑꯣꯛꯆꯔꯤ꯫ Welcome to the show. Appreciate your joining too. ꯑꯍꯥꯟꯕꯁꯦ ꯑꯩ BJPꯗ ꯑꯗꯨꯃꯛ ꯂꯥꯛꯆꯔꯒꯦ꯫ ꯑꯣꯖꯥ ꯅꯣꯡꯄꯣꯛꯉꯥꯟꯕꯗ, ꯑꯣꯖꯥ, ꯆꯤꯐ ꯃꯤꯅꯤꯁꯇꯔꯅꯁꯨ ꯐꯣꯡꯗꯣꯛꯈꯤꯕ, ꯑꯗꯨꯒ ꯑꯦꯖꯨꯀꯦꯁꯟ ꯃꯤꯅꯤꯁꯇꯔꯅꯁꯨ ꯉꯔꯥꯡ ꯐꯣꯡꯗꯣꯛꯈꯤꯕ ꯋꯥꯐꯝꯁꯤꯡꯒꯤ ꯃꯇꯨꯡ ꯏꯟꯅꯗꯤ, ꯍꯣꯏ, ꯌꯥꯅꯗꯕ ꯈꯔꯗꯤ ꯂꯩꯔꯝꯕꯗꯤ ꯌꯥꯏ, ꯑꯗꯨꯕꯨ ꯃꯁꯤ ꯑꯩꯈꯣꯏ ꯍꯥꯌꯔ ꯑꯣꯊꯣꯔꯤꯇꯤꯒꯤ ꯂꯦꯚꯦꯜꯗ ꯋꯥꯔꯤ ꯁꯥꯟꯅꯔꯕ ꯃꯇꯨꯡꯗ ꯑꯗꯨꯝ ꯌꯥꯅꯅ ꯆꯠꯃꯤꯟꯅꯗꯧ ꯃꯥꯜꯂꯦ ꯍꯥꯏꯕꯒꯤ ꯋꯥꯐꯝꯗꯤ ꯐꯣꯡꯗꯣꯛꯏ꯫ ꯑꯗꯨꯕꯨ ꯉꯁꯤ NPFꯅ ꯏꯝꯄꯦꯛ ꯅ꯭ꯌꯨꯁꯇ ꯑꯈꯟꯅꯅ ꯐꯣꯡꯗꯣꯔꯛꯄ ꯃꯇꯨꯡ ꯏꯟꯅꯗꯤ ꯃꯗꯨꯒꯤ ꯑꯣꯟꯅ ꯇꯩꯅꯕꯗ ꯈꯤꯇꯪ ꯂꯥꯛꯄ ꯃꯥꯜꯂꯤ꯫ ꯀꯔꯤ ꯋꯥꯐꯝ ꯊꯝꯕꯤꯅꯤꯡꯉꯤ? ꯇꯁꯦꯡꯅ ꯃꯅꯨꯡꯁꯤꯗ ꯌꯥꯅꯗꯕꯒꯤ ꯃꯃꯤꯁꯤ ꯆꯥꯎꯅ ꯇꯥꯕ ꯃꯥꯜꯂꯤ꯫ ꯂꯣꯛ ꯁꯚꯥ ꯃꯤꯈꯜꯒꯤ ꯃꯇꯝꯗꯁꯨ, ꯃꯔꯨꯑꯣꯏꯅ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯑꯩꯈꯣꯏ ꯃꯤꯈꯜ ꯄꯥꯡꯊꯣꯛꯄ ꯃꯇꯝꯗ NPPꯅꯁꯨ ꯌꯥꯝꯅ ꯆꯥꯎꯅ BJPꯗ ꯆꯩꯔꯒ ꯍꯨꯜꯂꯒ ꯉꯥꯡꯈꯤꯕ ꯃꯌꯥꯝ ꯊꯦꯡꯅꯈ꯭ꯔꯦ꯫ ꯑꯗꯨꯒ NPFꯀꯤꯁꯨ ꯇꯣꯉꯥꯟꯕ ꯃꯈꯣꯏꯒꯤ ꯀꯦꯟꯗꯤꯗꯦꯠ ꯊꯣꯛꯏ꯫ ꯃꯥꯟꯅꯗꯕꯁꯦ ꯑꯗꯨꯋꯥꯏꯗꯨꯗ, ꯍꯥꯏꯗꯤ ꯑꯍꯨꯝꯁꯤ ꯇꯣꯉꯥꯟ ꯇꯣꯉꯥꯟꯅ ꯍꯤꯜ, ꯑꯩꯈꯣꯏꯒꯤ ꯑꯥꯎꯇꯔ ꯃꯅꯤꯄꯨꯔ ꯀꯣꯟꯁꯇꯤꯇ꯭ꯋꯦꯟꯁꯤꯗꯗꯤ ꯑꯍꯨꯝꯃꯛꯀꯤ ꯀꯦꯟꯗꯤꯗꯦꯠ ꯊꯥꯗꯣꯛꯄꯅꯤꯅ ꯑꯍꯨꯝꯃꯛꯁꯦ ꯑꯗꯨꯋꯥꯏꯗꯨꯗꯒꯤ ꯌꯥꯅꯗꯕꯒꯤ ꯃꯃꯤꯗꯤ ꯑꯗꯨꯝ ꯇꯥꯔꯦ꯫ ꯀꯔꯤ ꯋꯥꯐꯝ ꯊꯝꯕꯤꯅꯤꯡꯉꯤ? ꯑꯍꯥꯟꯕꯗ ꯑꯩꯅ ꯊꯝꯖꯅꯤꯡꯉꯤꯁꯤ, ꯑꯥꯎꯇꯔꯒꯤꯗ ꯊꯥꯗꯣꯛꯄ ꯀꯦꯟꯗꯤꯗꯦꯠꯁꯦ ꯑꯩꯈꯣꯏ ꯂꯣꯏ ꯌꯥꯅꯔꯒ ꯊꯥꯗꯣꯛꯁꯤ ꯍꯥꯏꯕꯒꯤ ꯃꯈꯥꯗ ꯊꯥꯗꯣꯛꯈꯤꯕꯅꯤꯅ꯫ ꯑꯗꯨꯅ ꯑꯣꯕꯚꯤꯌꯁꯂꯤ ꯀꯦꯝꯄꯦꯟ ꯈꯔꯗꯤ ꯁꯣꯏꯅ ꯇꯧꯅꯔꯅꯤ꯫ ꯌꯥꯅꯔꯒ ꯊꯥꯗꯣꯛꯑꯁꯨ, ꯁꯝꯅ ꯍꯥꯏꯔꯕꯗ ꯐ꯭ꯔꯦꯟꯂꯤ ꯃꯦꯠꯆ ꯑꯣꯏꯔꯒꯁꯨ ꯀꯥꯕ ꯄꯣꯕ ꯅꯥꯏꯗꯅ꯫ ꯑꯗꯨꯅ ꯀꯥꯕ ꯄꯣꯕ ꯅꯥꯏꯕ ꯄꯣꯠꯅꯤꯅ, ꯐ꯭ꯔꯦꯟꯂꯤ ꯃꯦꯠꯆ ꯑꯣꯏꯕ ꯇꯥꯔꯒꯁꯨ ꯈꯔ ꯑꯗꯨꯝ ꯕꯣꯟꯁꯤ ꯈꯔ ꯃꯨꯟꯅꯕ ꯍꯥꯏꯁꯤꯗꯤ ꯃꯍꯧꯁꯥꯅꯤ ꯁꯤꯕꯨꯗꯤ꯫ ꯑꯗꯨꯃꯛꯅ ꯄꯥꯔꯇꯤ ꯑꯅꯤꯁꯤ ꯄꯨꯡꯀꯥꯏ ꯀꯥꯏꯔꯦ ꯍꯥꯏꯕꯗꯨꯗꯤ ꯂꯥꯟꯒꯅꯤ꯫ ꯑꯗꯨꯒ ꯀꯦꯝꯄꯦꯟ ꯇꯧꯕꯗ ꯈꯔ, ꯍꯣꯏ, ꯈꯔ ꯍꯦꯟꯗꯣꯛ ꯍꯦꯟꯖꯤꯟ ꯂꯩꯕ ꯑꯁꯤꯗꯤ, ꯀꯦꯝꯄꯦꯟꯁꯤꯗꯤ sometime in the heat ꯀꯣ, in the heat of campaigning, ꯈꯔꯁꯦ ꯈꯔ ꯍꯦꯟꯅ ꯍꯥꯏꯕ, ꯈꯔ ꯍꯦꯟꯅ ꯍꯥꯏꯗꯕ, ꯈꯔ ꯇꯥꯅ ꯉꯥꯡꯕ, ꯁꯤꯗꯤ ꯑꯗꯨꯝ, ꯁꯤꯗꯤ ꯏꯟꯊꯣꯛ ꯏꯟꯁꯤꯟ ꯂꯩꯕ ꯄꯣꯠ ꯑꯣꯏꯕꯅꯤꯅ, ꯑꯣꯀꯦ, ꯃꯗꯨꯃꯛꯅ ꯁꯔꯀꯥꯔꯁꯤꯗ ꯃꯍꯤ ꯂꯩꯔꯦ, ꯃꯆꯦꯠ ꯇꯥꯗꯣꯔꯦ ꯅꯠꯇ꯭ꯔꯒ ꯀꯥꯏꯗꯣꯔꯦ ꯍꯥꯏꯕ ꯑꯗꯨꯒꯤꯗꯨꯗꯤ ꯈꯤꯇꯪ ꯏꯂꯣꯖꯤꯀꯦꯜ ꯑꯣꯏꯕ ꯀꯟꯀ꯭ꯂꯨꯖꯟ ꯑꯣꯏꯒꯅꯤ ꯍꯥꯏꯅ ꯑꯗꯨꯃꯥꯏꯅ ꯊꯝꯖꯒꯦ꯫ ꯑꯗꯨꯒ NPFꯀꯤ ꯑꯈꯟꯅꯕ ꯎꯅꯕꯗ, ꯑꯩꯈꯣꯏꯒꯤ ꯏꯝꯄꯦꯛꯀ ꯎꯅꯕ ꯀꯥꯟꯗ ꯑꯗꯨꯗ ꯁꯨꯃꯥꯏꯅ ꯃꯣꯏꯅ ꯍꯥꯏꯕꯗꯨꯁꯨ ꯑꯩꯒꯤ ꯃꯣꯠꯇ ꯊꯣꯏꯅ ꯀꯥꯏꯗꯦꯅ ꯈꯜꯂꯤ꯫ ꯑꯣꯜꯔꯦꯗꯤ ꯑꯩꯈꯣꯏꯅ ꯃꯗꯨꯒꯤ ꯏꯝꯄꯦꯛ TVꯅ ꯎꯅꯗ꯭ꯔꯤꯉꯩ ꯃꯃꯥꯡꯗꯁꯨ ꯃꯣꯏ ꯇꯥꯡ 18ꯗ ꯀꯣꯍꯤꯃꯥꯗ ꯐꯝꯕ ꯗꯤꯁꯤꯖꯟꯒꯤ ꯃꯇꯨꯡ ꯏꯟꯅ ꯃꯣꯏꯒꯤ ꯇꯧꯕ ꯇꯧꯗꯕ ꯍꯥꯏꯗꯨ ꯂꯦꯞꯀꯅꯤ ꯍꯥꯏꯖꯕꯅꯦꯕ꯫ ꯗꯤꯁꯤꯖꯟꯁꯤ ꯆꯞ ꯆꯥꯅ ꯀꯔꯤ ꯑꯣꯏꯅꯤ ꯁꯤꯗꯤ ꯑꯩꯈꯣꯏꯅ ꯃꯗꯨ ꯍꯧꯖꯤꯛ ꯈꯪꯕ ꯉꯝꯕ ꯅꯠꯇꯕꯅꯤꯅ, ꯃꯗꯨꯒꯤ ꯃꯇꯨꯡ ꯏꯟꯅ ꯑꯩꯈꯣꯏ ꯃꯣꯏꯅ ꯗꯤꯁꯤꯖꯟꯗꯨ ꯃꯣꯏꯅ ꯑꯩꯈꯣꯏꯗ ꯑꯣꯐꯤꯁꯤꯌꯦꯜꯂꯤ ꯍꯥꯏꯔꯕ ꯃꯇꯨꯡꯗ, "ꯑꯦ, ꯁꯤꯅꯤ, ꯁꯤꯅꯤ" ꯍꯥꯏꯔꯒ ꯐꯝꯃꯤꯟꯅꯔꯒ ꯑꯗꯨꯝ ꯑꯦꯀ꯭ꯔꯣꯁ ꯇꯦꯕꯜ ꯈꯟꯅ ꯅꯩꯅꯔꯒ, ꯍꯥꯏꯗꯤ ꯌꯥꯅꯗꯕꯁꯦ ꯀꯗꯥꯏꯗꯅꯣ, ꯌꯥꯅꯗꯕ ꯇꯁꯦꯡꯅ ꯂꯩꯔꯒꯗꯤ, ꯅꯠꯇ꯭ꯔꯒ ꯌꯥꯅꯗꯕꯁꯦ ꯉꯁꯤ ꯐꯣꯡꯗꯣꯔꯛꯄꯁꯤ ꯑꯩꯈꯣꯏꯒꯤ NPFꯀꯤ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟꯠ ꯑꯣꯏꯕꯤꯔꯤꯕ ꯑꯋꯥꯡꯕꯧ ꯅ꯭ꯌꯨꯃꯥꯏ MLA ꯃꯁꯥꯃꯛꯅ ꯐꯣꯡꯗꯣꯔꯛꯄꯁꯤ, BJP, ꯍꯥꯏꯗꯤ BJPꯒ ꯀꯣꯑꯦꯂꯤꯁꯟ ꯒꯚꯔꯟꯃꯦꯟꯠ ꯁꯦꯝꯕ ꯃꯇꯝꯗ, ꯑꯩꯈꯣꯏꯅ ꯌꯥꯎꯖꯔꯨꯕ ꯅꯠꯇꯦ, ꯑꯩꯈꯣꯏꯕꯨ ꯍꯥꯏꯗꯤ ꯏꯟꯚꯥꯏꯠ ꯇꯧꯔꯒ ꯌꯥꯎꯍꯟꯈꯤꯕꯅꯤ, ꯍꯥꯏꯗꯤ ꯄꯤꯆ ꯇꯧꯔꯛꯄꯁꯦ, ꯂꯣꯕꯤ ꯇꯧꯔꯛꯄꯁꯦ BJPꯅ ꯇꯧꯔꯛꯄꯅꯤ, ꯑꯩꯈꯣꯏꯅ ꯇꯧꯔꯨꯕ ꯅꯠꯇꯦ꯫ ꯂꯩꯉꯥꯛꯇ ꯌꯥꯎꯅꯕꯒꯤꯗꯃꯛꯇ ꯌꯥꯎꯔꯦ, ꯌꯥꯎꯕ ꯃꯇꯝꯗ ꯄ꯭ꯔꯣꯃꯤꯁꯦꯁ ꯃꯌꯥꯝ ꯇꯧꯈꯤ, ꯃꯔꯨꯑꯣꯏꯅ ꯍꯤꯜꯁ ꯑꯦꯔꯤꯌꯥꯒꯤ ꯗꯦꯕꯂꯞꯃꯦꯟꯠꯀꯤ, ꯂꯣꯏꯅꯅ ꯍꯥꯏꯔꯤꯕ ꯑꯩꯈꯣꯏꯒꯤ MLA ꯃꯔꯤꯁꯤꯒꯤ ꯃꯅꯨꯡꯗ ꯑꯅꯤ ꯃꯤꯅꯤꯁꯇꯔ ꯄꯤꯒꯅꯤ, ꯑꯗꯨꯒ ꯑꯅꯤꯅ ꯃꯤꯅꯤꯁꯇꯔ ꯂꯥꯏꯛ ꯄꯣꯖꯤꯁꯟ ꯄꯤꯒꯅꯤ ꯍꯥꯏꯕꯒꯤ ꯋꯥꯐꯝ ꯂꯩꯈꯤ꯫ ꯍꯥꯏꯔꯤꯕ ꯄ꯭ꯔꯣꯃꯤꯁꯤꯡ ꯃꯌꯥꯝꯁꯦ, ꯗꯦꯕꯂꯞꯃꯦꯟꯠ ꯌꯥꯎꯅ ꯍꯥꯏꯔꯤꯕ ꯄ꯭ꯔꯣꯃꯤꯁ ꯃꯌꯥꯝꯁꯦ ꯐꯨꯜꯐꯤꯜ ꯇꯧꯕ ꯉꯝꯗ꯭ꯔꯦ꯫ ꯃꯔꯝ ꯑꯗꯨꯅ ꯑꯩꯈꯣꯏ ꯀꯣꯑꯦꯂꯤꯁꯟ ꯃꯅꯨꯡꯗ ꯂꯩꯕ ꯄꯥꯔꯇꯤꯒꯤ ꯋꯤꯁ ꯐꯥꯎꯕ, ꯄ꯭ꯔꯣꯃꯤꯁ ꯐꯥꯎꯕ ꯐꯨꯜꯐꯤꯜ ꯇꯧꯕ ꯉꯝꯗ꯭ꯔꯕꯅꯤꯅ, ꯂꯩꯕꯥꯛ ꯃꯤꯌꯥꯝꯒꯤ ꯄ꯭ꯔꯣꯃꯤꯁ ꯀꯗꯥꯏꯗ ꯇꯧꯔꯛꯇꯣꯏꯅꯣ ꯍꯥꯏꯕꯒꯤ ꯋꯥꯐꯝꯅꯆꯤꯡꯕ ꯑꯗꯨꯅꯦ ꯉꯁꯥꯏꯒꯤ ꯊꯝꯖꯔꯤꯁꯦ꯫ ꯑꯗꯨꯅ ꯃꯥ ꯑꯋꯥꯡꯕꯝ ꯅ꯭ꯌꯨꯃꯥꯏ ꯄ꯭ꯔꯁꯤꯗꯦꯟꯠ, ꯑꯩꯈꯣꯏꯒꯤ ꯑꯣꯅꯔꯦꯕꯜ ꯄ꯭ꯔꯁꯤꯗꯦꯟꯠ NPFꯀꯤꯅ ꯃꯥꯅ ꯏꯝꯄꯦꯛ TVꯗ ꯎꯅꯕꯗ ꯐꯣꯡꯗꯣꯛꯄꯤꯔꯛꯄꯅꯦ꯫ ꯋꯦꯔ ꯏꯁ ꯃꯣꯏꯒꯤ ꯑꯜꯇꯤꯃꯦꯠ ꯑꯩꯈꯣꯏꯅ ꯈꯪꯕꯗ, ꯑꯩꯈꯣꯏꯅ ꯈꯪꯉꯤꯁꯤ, ꯃꯗꯨ ꯑꯩꯈꯣꯏꯅ ꯑꯣꯐꯤꯁꯤꯌꯦꯜꯂꯤ ꯑꯩꯈꯣꯏꯗꯁꯨ ꯂꯥꯛꯄ ꯂꯩꯇꯦ, ꯁꯨꯃꯥꯏꯅ ꯇꯧꯔꯦ ꯈꯣꯠꯂꯦ꯫ ꯑꯩꯈꯣꯏꯅ ꯊꯝꯖꯅꯤꯡꯉꯤꯅ ꯇꯥꯡ 18ꯗ ꯃꯈꯣꯏꯒꯤ NPFꯀꯤ ꯀꯣꯍꯤꯃꯥꯗ ꯃꯣꯏꯒꯤ ꯃꯤꯐꯝꯗꯨ ꯄꯥꯡꯊꯣꯛꯑ ꯃꯇꯨꯡꯗꯨꯗ ꯆꯞ ꯆꯥꯕ ꯗꯤꯁꯤꯖꯟ ꯑꯃ ꯁꯣꯏꯗꯅꯃꯛꯀꯤ ꯑꯩ ꯂꯧꯔꯛꯀꯅꯤ ꯍꯥꯏꯕ ꯊꯥꯖꯩ꯫ ꯑꯗꯨꯒꯤ ꯗꯤꯁꯤꯖꯟꯗꯨꯒꯤ ꯃꯇꯨꯡ ꯏꯟꯅ ꯃꯗꯨꯗ ꯈꯟꯅꯕ ꯌꯥꯕ ꯄꯣꯠꯅꯤ ꯍꯥꯏꯖꯕꯅꯦ꯫ ꯍꯧꯖꯤꯛ ꯑꯩꯈꯣꯏꯒꯤ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟꯠꯅ ꯁꯤ ꯍꯥꯏꯔꯦ, ꯑꯗꯨꯗꯤ ꯑꯩꯈꯣꯏ ꯁꯤ ꯇꯧꯐꯝ, ꯑꯗꯨꯗꯤ ꯈꯤꯇꯪ ꯑꯗꯨꯕꯨ ꯃꯈꯣꯏꯒꯤ ꯃꯄꯨꯡ ꯐꯥꯕ ꯋꯥꯠꯀꯗ꯭ꯔꯥ? ꯃꯈꯣꯏꯗ ꯄ꯭ꯔꯣꯃꯤꯁ ꯇꯧꯈꯤꯕ ꯍꯥꯏꯇꯥꯔꯦ, ꯄ꯭ꯔꯣꯃꯤꯁ ꯃꯌꯥꯝ ꯑꯃ ꯃꯣꯏꯒꯤꯗ ꯐꯨꯜꯐꯤꯜ ꯄꯦꯟꯗꯕ ꯇꯧꯗ꯭ꯔꯦ꯫ ꯈꯔ ꯂꯩꯔꯦ꯫ NPFꯀꯤ ꯄ꯭ꯔꯣꯃꯤꯁꯦꯁ ꯃꯌꯥꯝ ꯑꯃ ꯐꯨꯜꯐꯤꯜ ꯇꯧꯗ꯭ꯔꯦ ꯍꯥꯏꯕꯒꯤ ꯋꯥꯐꯝꯗꯤ ꯌꯥꯎꯔꯤ꯫ ꯃꯣꯏꯒꯤ ꯄꯦꯟꯗꯕ ꯈꯔ ꯂꯩꯔꯦ ꯍꯥꯏꯁꯤꯗꯤ ꯐꯣꯡꯗꯣꯔꯛꯑꯦ ꯃꯦꯗꯤꯌꯥꯒꯤ ꯊ꯭ꯔꯨꯗ꯫ ꯋꯦꯜ, ꯑꯩꯈꯣꯏꯅ ꯃꯗꯨ ꯑꯩꯈꯣꯏꯅ ꯑꯦꯛꯅꯣꯂꯦꯖ ꯇꯧꯕ ꯌꯥꯏ꯫ ꯑꯗꯨ ꯑꯦꯛꯅꯣꯂꯦꯖ ꯇꯧꯕꯁꯨ ꯃꯥꯜꯂꯤ꯫ ꯃꯤꯗꯤꯌꯥ ꯔꯤꯄꯣꯔꯠ ꯑꯃꯗ ꯆꯤꯐ ꯃꯤꯅꯤꯁꯇꯔꯅ ꯍꯥꯏꯕꯁꯤ ꯃꯦ 23ꯒꯤ ꯃꯇꯨꯡꯗ ꯗꯦꯜꯂꯤꯗ BJPꯒꯤ ꯍꯥꯌꯔ ꯑꯣꯊꯣꯔꯤꯇꯤꯒ ꯋꯥꯔꯤ ꯁꯥꯟꯅꯔꯒ ꯑꯗꯨꯅꯦ ꯑꯩꯅ ꯊꯝꯖꯅꯤꯡꯉꯤꯁꯦ꯫ ꯇꯧꯒꯅꯤ ꯍꯥꯏꯕꯒꯤ ꯋꯥꯐꯝ꯫ ꯑꯗꯨꯅ ꯃꯗꯨ ꯑꯦꯛꯅꯣꯂꯦꯖ ꯇꯧꯔꯦꯅ ꯑꯩꯈꯣꯏꯅ ꯍꯥꯏꯕ ꯌꯥꯏ꯫ ꯑꯗꯨ ꯇꯧꯔꯕ ꯃꯇꯨꯡꯗ ꯑꯩꯈꯣꯏꯒꯤ ꯑꯣꯅꯔꯦꯕꯜ CMꯅ ꯇꯥꯛꯄꯤꯈꯤꯕꯁꯤ ꯇꯥꯡ 23ꯗ ꯚꯣꯠ ꯍꯥꯏꯗꯣꯛꯑꯅꯤ, ꯚꯣꯠ ꯍꯦꯛ ꯂꯣꯏꯕꯒ ꯁꯤ ꯀꯟꯀ꯭ꯂꯨꯖꯟ, ꯍꯟꯗꯛꯀꯤ ꯏꯂꯦꯛꯁꯟ ꯀꯟꯀ꯭ꯂꯨꯖꯟ ꯂꯣꯏꯕꯒ ꯐꯝꯃꯤꯟꯅꯔꯒ ꯂꯣꯏꯅꯅ ꯑꯩꯈꯣꯏꯒꯤ ꯍꯥꯌꯔ ꯑꯣꯊꯣꯔꯤꯇꯤꯗꯨꯗ ꯇꯥꯟꯅꯔꯒ ꯆꯞ ꯆꯥꯕ ꯁꯣꯂꯨꯁꯟ ꯑꯃ ꯄꯨꯔꯛꯀꯅꯤ ꯍꯥꯏꯕꯅꯤ꯫ ꯃꯁꯤꯒꯤ ꯁꯨꯃꯥꯏꯅ ꯍꯥꯏꯕꯁꯤꯅ ꯁꯔꯀꯥꯔꯗ ꯀ꯭ꯔꯦꯛ ꯂꯩꯕ꯭ꯔꯥ ꯍꯥꯏꯕꯗꯨꯗꯤ ꯈꯤꯇꯪ ꯀꯥꯏꯗꯦ꯫ ꯄ꯭ꯔꯤꯃꯦꯆꯨꯔ ꯀꯟꯀ꯭ꯂꯨꯖꯟ ꯑꯣꯏꯒꯅꯤ ꯍꯥꯏꯅ꯫ ꯑꯣꯀꯦ, ꯄ꯭ꯔꯤꯃꯦꯆꯨꯔ ꯀꯟꯀ꯭ꯂꯨꯖꯟ ꯑꯣꯏꯒꯅꯤ꯫ ꯇꯥꯔꯤꯛ 23ꯒꯤ ꯃꯇꯨꯡꯗ ꯂꯣꯛ ꯁꯚꯥꯒꯤ ꯃꯤꯈꯜꯁꯦ ꯍꯥꯏꯗꯣꯛꯑ ꯃꯇꯨꯡꯗ ꯆꯤꯐ ꯃꯤꯅꯤꯁꯇꯔꯅ BJPꯒꯤ ꯍꯥꯌꯔ ꯑꯣꯊꯣꯔꯤꯇꯤꯒ ꯋꯥꯔꯤ ꯁꯥꯟꯅꯔꯒ NPFꯀꯤ ꯂꯩꯔꯤꯕ ꯑꯄꯥꯝꯕ ꯗꯤꯃꯥꯟ ꯍꯥꯏꯒꯗ꯭ꯔꯥ, ꯃꯁꯤ ꯁꯣꯜꯕ ꯇꯧꯅꯕ ꯍꯣꯠꯅꯒꯅꯤ ꯍꯥꯏꯕꯅꯤ꯫ ꯑꯗꯨꯕꯨ ꯉꯁꯤ ꯐꯣꯡꯗꯣꯔꯛꯄ ꯋꯥꯐꯝꯗ NPF Manipur state ꯌꯨꯅꯤꯠꯀꯤ ꯄ꯭ꯔꯁꯤꯗꯦꯟꯠꯅ ꯐꯣꯡꯗꯣꯔꯛꯄꯁꯤꯗ ꯑꯩꯈꯣꯏ ꯇꯥꯔꯤꯛ 23 ꯉꯥꯏꯔꯣꯏ, ꯍꯌꯦꯡ ꯇꯥꯔꯤꯛ 18, ꯃꯦ 18ꯗ ꯀꯣꯍꯤꯃꯥꯗ ꯂꯧꯒꯗꯧꯔꯤꯕ decision will be the final decision, ꯑꯔꯣꯏꯕ ꯗꯤꯁꯤꯖꯟ ꯑꯣꯏꯒꯅꯤ ꯍꯥꯏꯕꯅꯤꯅ ꯑꯗꯨꯋꯥꯏꯗꯨꯗꯗꯤ ꯒꯦꯞ ꯑꯃꯗꯤ ꯂꯩꯕ ꯃꯥꯜꯂꯤ꯫ ꯑꯗꯨꯕꯨ ꯒꯦꯞꯁꯤ ꯌꯥꯔꯤꯉꯩ ꯂꯩꯍꯟꯗꯅꯕ ꯍꯣꯠꯅꯒꯅꯤ ꯍꯥꯏꯕꯒꯤ ꯋꯥꯐꯝꯗꯤ ꯊꯝꯕꯤꯔꯤ ꯑꯩꯈꯣꯏꯒꯤ BJPꯒꯤ ꯃꯥꯏꯀꯩꯗꯒꯤ꯫ ꯑꯗꯨ ꯁ꯭ꯋꯥꯏꯗ ꯀꯣꯡꯒ꯭ꯔꯦꯁꯀꯤꯁꯨ ꯌꯥꯝ ꯆꯥꯎꯕ ꯔꯣꯜ ꯍꯥꯏꯒꯗ꯭ꯔꯥ, ꯉꯔꯥꯡꯁꯤ ꯀꯣꯡꯒ꯭ꯔꯦꯁ ꯄ꯭ꯔꯁꯤꯗꯦꯟꯠꯅ ꯐꯣꯡꯗꯣꯛꯈꯤꯕꯁꯤ ꯃꯤꯗꯤꯌꯥꯗ, ꯑꯩꯈꯣꯏꯒꯤ ꯂꯩꯉꯥꯛ, ꯍꯧꯖꯤꯛ ꯂꯩꯔꯤꯕ ꯂꯩꯉꯥꯛꯁꯤ ꯊꯨꯒꯥꯏꯅꯕꯗꯤ ꯍꯣꯠꯅꯔꯣꯏ, ꯑꯗꯨꯕꯨ ꯀꯔꯤꯒꯨꯝꯕ ꯀꯥꯏꯔꯛ ꯇꯥꯔꯒꯗꯤ ꯀꯣꯡꯒ꯭ꯔꯦꯁꯅ ꯂꯩꯉꯥꯛ ꯁꯣꯏꯗꯅ ꯁꯦꯝꯒꯅꯤ ꯍꯥꯏꯕꯒꯤ ꯋꯥꯐꯝꯒꯗꯤ ꯐꯣꯡꯗꯣꯛꯄ ꯂꯩ꯫ ꯑꯗꯨꯕꯨ ꯁ꯭ꯋꯥꯏꯗ ꯁꯤꯌꯣꯔ ꯑꯣꯏꯗꯕ ꯃꯥꯜꯂꯤ ꯀꯣꯡꯒ꯭ꯔꯦꯁꯁꯨ, ꯍꯥꯏꯗꯤ ꯀꯥꯏꯅꯕꯗꯤ ꯁꯤꯜꯂꯣꯏ, ꯑꯗꯨꯕꯨ ꯀꯥꯏꯔꯀꯥꯟꯗꯗꯤ ꯑꯩꯈꯣꯏ ꯁꯣꯏꯗꯅ ꯁꯦꯝꯒꯅꯤ ꯍꯥꯏꯕꯒꯤ ꯋꯥꯐꯝ ꯂꯩ꯫ ꯑꯗꯨꯒ ꯑꯩꯈꯣꯏꯅ ꯀ꯭ꯋꯦꯁꯆꯟ ꯃꯈꯥ ꯇꯥꯅ ꯍꯪꯕ ꯃꯇꯝꯗ ꯀꯣꯡꯒ꯭ꯔꯦꯁꯇꯒꯤ ꯗꯤꯐꯦꯛ ꯇꯧꯈꯤꯕ MLAꯁꯤꯡꯗꯣ ꯑꯃꯨꯛ ꯍꯜꯂꯛꯑꯒꯗꯤ ꯑꯦꯛꯁꯦꯞ ꯇꯧꯒꯗ꯭ꯔꯥ ꯇꯧꯔꯣꯏꯗ꯭ꯔꯥ ꯍꯥꯏꯕꯒꯤ ꯋꯥꯐꯝꯅꯆꯤꯡꯕ ꯍꯪꯕꯗꯁꯨ ꯃꯗꯨꯗꯨ ꯍꯥꯏꯗꯤ ꯀ꯭ꯂꯤꯌꯔ ꯑꯣꯏꯕ ꯄꯥꯎꯈꯨꯝꯁꯨ ꯐꯪꯗꯦ꯫ ꯀꯔꯤ ꯋꯥꯐꯝ ꯊꯝꯕꯤꯅꯤꯡꯉꯤ ꯀꯣꯡꯒ꯭ꯔꯦꯁꯀꯤ? ꯀꯣꯡꯒ꯭ꯔꯦꯁꯀꯤ ꯐꯖꯈ꯭ꯔꯕ ꯋꯥꯈꯜꯂꯣꯟ ꯑꯁꯤ ꯑꯩꯈꯣꯏꯒꯤ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟ ꯁ꯭ꯔꯤ ꯒꯥꯏꯈꯥꯉꯝ, ꯑꯩꯈꯣꯏꯒꯤ ꯄꯥꯕꯨꯡ ꯒꯥꯏꯈꯥꯉꯝꯅ ꯍꯥꯏꯕꯤꯔꯤꯁꯦ꯫ ꯍꯥꯏꯕꯗꯤ ꯀꯣꯡꯒ꯭ꯔꯦꯁ ꯄꯥꯔꯇꯤ ꯑꯩꯈꯣꯏꯅ ꯀꯔꯤꯒꯨꯝꯕ ꯁꯔꯀꯥꯔ ꯑꯃꯕꯨ ꯊꯨꯒꯥꯏꯅꯕ ꯍꯣꯠꯅꯔꯣꯏ, ꯑꯗꯨꯕꯨ ꯁꯔꯀꯥꯔ ꯑꯗꯨꯅ ꯃꯔꯣꯝꯗꯣꯝ ꯀꯥꯏꯖꯔꯛꯂꯒꯗꯤ ꯀꯣꯟꯁꯇꯤꯇ꯭ꯌꯨꯁꯅꯦꯜ ꯕ꯭ꯔꯦꯛꯗꯥꯎꯟ ꯂꯩꯕ ꯌꯥꯗꯕꯅꯤꯅ, ꯑꯩꯈꯣꯏꯒꯤ ꯄꯥꯔꯇꯤꯒꯤꯁꯨ ꯅꯝꯕꯔ ꯌꯥꯝꯅ ꯆꯥꯎꯅ ꯂꯩꯔꯤꯕꯅꯤꯅ, ꯑꯇꯣꯞ ꯑꯇꯣꯞꯄ coalition partners, like minded parties ꯃꯌꯥꯝ ꯈꯟꯅꯔꯦ ꯍꯥꯏꯔꯒ ꯁꯔꯀꯥꯔ ꯁꯦꯝꯃꯣꯏ ꯍꯥꯏꯕꯁꯤꯗꯤ ꯐꯖꯗꯕꯅꯤꯅ, ꯌꯥꯗꯕꯅꯤꯅ ꯑꯩꯈꯣꯏꯒꯤ ꯒꯅꯇꯟꯇ꯭ꯔꯗ꯫ ꯃꯔꯝ ꯑꯗꯨꯅ ꯑꯩꯈꯣꯏ ꯁꯔꯀꯥꯔ ꯁꯦꯝꯅꯅꯕꯒꯤꯗꯃꯛꯇ ꯍꯣꯠꯅꯕꯗ ꯃꯗꯨꯗ ꯀꯩꯁꯨꯝꯇ ꯑꯔꯥꯟꯕ ꯑꯣꯏꯔꯣꯏ ꯍꯥꯏꯕꯁꯤꯅꯦꯕ꯫ ꯑꯗꯨꯕꯨ ꯂꯥꯏꯛ ꯃꯥꯏꯟꯗꯦꯗ ꯄꯥꯔꯇꯤ ꯍꯥꯏꯁꯦ ꯀꯅꯥ ꯑꯣꯏꯗꯣꯏꯅꯣ? ꯂꯥꯏꯛ ꯃꯥꯏꯟꯗꯦꯗꯁꯤꯡꯗꯤ ꯍꯧꯖꯤꯛ ꯀꯣꯑꯦꯂꯤꯁꯟꯗ ꯂꯣꯏ ꯌꯥꯎꯔꯒ ꯂꯩꯉꯥꯛ ꯄꯥꯏꯔꯤ꯫ ꯂꯥꯏꯛ ꯃꯥꯏꯟꯗꯦꯗ ꯄꯥꯔꯇꯤꯁ ꯍꯥꯏꯕꯁꯤ ꯃꯇꯝ ꯃꯇꯝꯗꯨꯗ ꯑꯩꯈꯣꯏꯒ ꯆꯪꯃꯤꯟꯅꯒꯗꯕ ꯅꯠꯇ꯭ꯔꯒ ꯆꯠꯃꯤꯟꯅꯅꯤꯡꯕ, ꯁꯝꯅ ꯍꯥꯏꯔꯕꯗ ꯐꯤꯂꯣꯁꯣꯐꯤꯀꯦꯂꯤ ꯑꯩꯈꯣꯏꯒ ꯃꯥꯟꯅꯕ, ꯁꯦꯀꯨꯂꯔ ꯃꯥꯏꯟꯗꯦꯗ ꯑꯣꯏꯕ, ꯃꯁꯤꯒꯨꯝꯕ ꯄꯥꯔꯇꯤꯁ ꯃꯌꯥꯝ ꯑꯃ ꯂꯩ꯫ ꯑꯩꯈꯣꯏꯅ ꯌꯦꯡꯕꯤꯒꯗꯕꯗꯤ ꯍꯧꯖꯤꯛ ꯂꯩꯔꯤꯕ ꯑꯩꯈꯣꯏꯒꯤ UPAꯕꯨ ꯍꯥꯏꯕꯤꯔꯣ, NDAꯕꯨ ꯍꯥꯏꯕꯤꯔꯣ, ꯂꯩꯔꯤꯕ ꯑꯦꯂꯥꯌꯟꯁꯁꯤꯡꯁꯦ ꯑꯃꯗ ꯐꯤꯛꯁ ꯇꯧꯔꯒ ꯂꯩꯅꯤ ꯂꯩꯔꯣꯏ ꯍꯥꯏꯕꯗꯤ ꯃꯁꯥ ꯃꯁꯥꯒꯤ ꯄꯥꯔꯇꯤꯗꯨꯅ ꯂꯧꯖꯒꯗꯕ ꯗꯤꯁꯤꯖꯟꯅꯦꯕ꯫ ꯑꯗꯨꯕꯨ ꯀꯣꯡꯒ꯭ꯔꯦꯁꯀꯤ ꯂꯤꯁꯥꯡ ꯁꯤꯠꯅ ꯂꯩꯔꯛꯏꯕ ꯑꯥꯏꯗꯤꯌꯣꯂꯣꯖꯤꯁꯤꯗ ꯌꯥꯝꯅ ꯀꯃꯟ ꯗꯤꯅꯣꯃꯤꯅꯦꯇꯔꯗ ꯌꯥꯝꯅ ꯃꯥꯟꯅ ꯃꯥꯟꯅꯕ ꯄꯥꯔꯇꯤꯁ ꯃꯌꯥꯝ ꯑꯃ ꯌꯥꯎꯖꯔꯤꯕ꯫ ꯃꯁꯤꯗ ꯑꯩꯅ ꯄꯣꯏꯟ ꯑꯃ ꯊꯝꯖꯅꯤꯡꯉꯤꯕꯗꯤ, ꯀꯣꯡꯒ꯭ꯔꯦꯁ ꯄꯥꯔꯇꯤꯒꯤ ꯁ꯭ꯇꯦꯠ ꯌꯨꯅꯤꯠꯀꯤ ꯄ꯭ꯔꯁꯤꯗꯦꯟꯅ ꯍꯥꯏꯕꯤꯈꯤꯕ ꯃꯥꯒꯤ ꯁ꯭ꯇꯦꯠꯃꯦꯟ ꯑꯁꯦ ꯑꯁꯨꯛꯀꯤ ꯃꯇꯤꯛ ꯌꯥꯝꯅ ꯃꯦꯆ꯭ꯌꯣꯔ ꯑꯣꯏ꯫ ꯃꯔꯝꯗꯤ ꯑꯩꯈꯣꯏꯗ ꯒ꯭ꯔꯤꯗꯤꯅꯦꯁ ꯂꯩꯇꯦ, ꯑꯩꯈꯣꯏ ꯁꯔꯀꯥꯔ ꯄꯥꯏꯗꯕ ꯌꯥꯗꯦ, ꯑꯩꯈꯣꯏ ꯃꯟꯇ꯭ꯔꯤ ꯑꯣꯏꯗꯕ ꯌꯥꯗꯦ, ꯆꯤꯐ ꯃꯤꯅꯤꯁꯇꯔ ꯑꯣꯏꯗꯕ ꯌꯥꯗꯦ ꯍꯥꯏꯕꯒꯤ ꯋꯥꯈꯜꯂꯣꯟ ꯑꯗꯨ ꯂꯩꯖꯗꯦ꯫ ꯇꯧꯕꯇꯕꯨ ꯅꯝꯐꯨꯗ ꯁꯪꯕꯤꯙꯥꯟꯕꯨ ꯊꯨꯒꯥꯏꯔꯦ ꯍꯥꯏꯔꯒ ꯃꯈꯣꯏꯅ ꯉꯝꯃꯦ ꯍꯥꯏꯕ ꯃꯇꯥꯒꯨꯝ ꯇꯧꯔꯒ ꯑꯃꯗꯒꯤ ꯑꯃꯗꯒꯤ ꯌꯦꯠꯇꯒꯤ ꯑꯣꯏꯗꯒꯤ ꯂꯥꯛꯀꯦꯔꯥ ꯐꯣꯏꯒꯦꯔꯥ ꯇꯧꯔꯒ ꯁꯦꯝꯈꯤꯕ ꯉꯁꯤꯒꯤ ꯁꯔꯀꯥꯔ, ꯃꯃꯤꯡ ꯄꯥꯟꯅꯕ ꯁꯔꯀꯥꯔ, ꯀꯃꯟ ꯃꯤꯅꯤꯃꯝ ꯄ꯭ꯔꯣꯒ꯭ꯔꯥꯝ ꯂꯩꯇꯕ ꯁꯔꯀꯥꯔ, ꯃꯁꯤꯒꯤ ꯃꯌꯥꯝ ꯑꯁꯤꯗꯒꯤ ꯃꯈꯣꯏꯒꯤ ꯏꯟꯇꯔꯅꯦꯜ ꯏꯁꯨ ꯃꯌꯥꯝ ꯂꯥꯛꯄꯗꯒꯤ ꯉꯁꯤ ꯃꯈꯣꯏ ꯑꯁꯤ ꯆꯦꯈꯥꯏꯔꯛꯄꯒꯤ ꯐꯤꯕꯝꯗ ꯂꯥꯛꯑꯦ꯫ ꯃꯁꯤꯗ ꯑꯥꯎꯠꯁꯥꯏꯗꯇꯒꯤ ꯑꯩꯈꯣꯏꯒꯤ ꯀꯣꯡꯒ꯭ꯔꯦꯁꯅ ꯀꯩꯁꯨꯝꯇ ꯇꯧꯖꯔꯨꯕ ꯂꯩꯇ꯭ꯔꯤꯕ꯫ ꯑꯗꯨꯒ ꯉꯁꯥꯏ ꯄꯟꯕꯤꯈꯤꯕ ꯃꯤ ꯇꯔꯦꯠ ꯆꯣꯡꯊꯣꯛꯈꯤ ꯍꯥꯏꯕꯗꯣ, ꯇꯔꯦꯠꯇ ꯅꯠꯇꯦ, ꯑꯃꯁꯨꯅꯦꯕ, ꯄ꯭ꯂꯁ ꯋꯥꯟ ꯑꯃꯅ ꯑꯣꯅꯔꯦꯕꯜ ꯃꯤꯅꯤꯁꯇꯔ ꯑꯣꯏ ꯂꯩꯔꯤꯀꯣ꯫ ꯑꯗꯨꯕꯨ ꯍꯧꯖꯤꯛ ꯑꯩꯈꯣꯏꯅ ꯌꯦꯡꯒꯗꯧꯔꯤꯕꯁꯤ ꯗꯤꯐꯦꯛ ꯍꯥꯏꯕꯁꯤ ꯑꯦꯟꯇꯤ ꯗꯤꯐꯦꯛꯁꯟ ꯂꯣꯗꯨ ꯑꯦꯄ꯭ꯂꯥꯏ ꯇꯧꯔꯀꯥꯟꯗꯅꯦꯕ꯫ ꯃꯣꯏ ꯑꯁꯤ ꯗꯤꯐꯦꯛꯇꯦꯗ ꯍꯥꯏꯔꯒꯗꯤ ꯑꯩꯈꯣꯏꯒꯤ ꯑꯦꯁꯦꯝꯕ꯭ꯂꯤꯗ ꯐꯝꯕ ꯃꯇꯝꯗ ꯃꯈꯣꯏꯒꯤ ꯃꯃꯤꯡ ꯃꯊꯥꯗ ꯂꯣꯏꯅꯃꯛ ꯃꯣꯏꯁꯦ ꯑꯣꯅꯔꯦꯕꯜ ꯀꯣꯡꯒ꯭ꯔꯦꯁ MLA ꯍꯥꯏꯅ ꯂꯩꯖꯔꯤꯕ꯫ ꯑꯩꯈꯣꯏꯅ ꯌꯦꯡꯒꯗꯧꯔꯤꯕꯁꯦ ꯃꯈꯣꯏ ꯂꯥꯛꯄ꯭ꯔꯥ ꯂꯥꯛꯇꯕ꯭ꯔꯥ, ꯂꯥꯛꯇ꯭ꯔꯤꯉꯩꯗ ꯁ꯭ꯄꯤꯀꯔꯅ ꯗꯤꯁꯀ꯭ꯋꯥꯂꯤꯐꯥꯏ ꯇꯧꯒꯗꯧꯔꯤꯕ꯭ꯔꯥ, ꯅꯠꯇ꯭ꯔꯒ ꯁ꯭ꯄꯤꯀꯔꯅ ꯗꯤꯁꯀ꯭ꯋꯥꯂꯤꯐꯥꯏ ꯇꯧꯗꯕꯤꯗ ꯃꯈꯣꯏ ꯃꯌꯥꯝ ꯑꯗꯨꯕꯨ ꯇꯣꯉꯥꯟꯅ ꯑꯦꯁꯥꯏꯟ ꯇꯧꯔꯦ ꯍꯥꯏꯔꯒ ꯀꯔꯤ ꯑꯣꯏꯔꯒꯗꯧꯔꯤꯕꯅꯣ? ꯑꯗꯨꯗꯤ ꯄꯥꯔꯇꯤ ꯑꯩꯈꯣꯏꯅ ꯀꯔꯝꯍꯥꯏꯅ ꯂꯥꯏꯔ, ꯄꯥꯔꯇꯤꯗꯤ ꯂꯥꯏꯔꯅ ꯀꯣꯔꯠꯅꯕꯨꯛꯇ ꯀꯃꯥꯏꯅ ꯑꯗꯨ ꯗꯤꯁꯥꯏꯗ ꯑꯗꯨꯕꯨ ꯇꯧꯒꯅꯤ? ꯁ꯭ꯋꯥꯏꯁꯤꯗ ꯑꯗꯨ ꯉꯁꯥꯏꯒꯤ ꯁ꯭ꯄꯤꯀꯔꯒꯤ ꯗꯤꯁꯤꯖꯟꯅꯦ꯫ ꯑꯗꯩ ꯍꯥꯏꯗꯤ ꯑꯩꯈꯣꯏ ꯃꯤꯑꯣꯏ, ꯍꯥꯏꯗꯤ MLA member ꯅꯤꯄꯥꯟ ꯊꯣꯛꯈꯤꯕ ꯂꯩꯕ ꯑꯗꯨꯃ ꯄꯥꯔꯇꯤ ꯑꯃ ꯑꯣꯏꯕꯅꯤꯅ, ꯍꯥꯏꯗꯤ 28 ꯀꯥ ꯇꯥꯔꯒꯁꯨ ꯍꯧꯖꯤꯛ ꯅꯤꯄꯥꯟ ꯆꯠꯈ꯭ꯔ 20 ꯈꯛꯇꯪ ꯉꯥꯏꯍꯧꯔꯤꯅꯤ꯫ ꯑꯗꯣ ꯍꯧꯖꯤꯛ ꯂꯥꯏꯛ ꯃꯥꯏꯟꯗꯦꯗ ꯄꯥꯔꯇꯤꯁꯤꯡꯒ ꯄꯨꯜꯂꯒ ꯃꯇꯝ ꯃꯇꯝꯗꯨꯒꯤ ꯃꯇꯨꯡ ꯏꯟꯅ ꯂꯩꯉꯥꯛ ꯁꯦꯝꯕꯒꯤ ꯄꯣꯖꯤꯁꯟꯐꯥꯎ ꯂꯩ ꯍꯥꯏꯕꯅꯤꯅ, 28 ꯂꯩꯕꯗꯒꯤ ꯅꯤꯄꯥꯟ ꯆꯠꯆꯈ꯭ꯔꯕ ꯑꯗꯨꯒꯨꯝꯕ ꯄꯥꯔꯇꯤ ꯑꯃꯈꯛꯅꯤ꯫ ꯑꯣꯜꯔꯦꯗꯤ ꯅꯤꯄꯥꯟ ꯆꯠꯈ꯭ꯔꯕꯅꯤ꯫ ꯑꯗꯨꯅ ꯑꯇꯣꯞꯄ ꯂꯥꯏꯛ ꯃꯥꯏꯟꯗꯦꯗ ꯄꯥꯔꯇꯤ ꯀꯃꯥꯏꯅ ꯂꯥꯛꯅꯤꯡꯗꯣꯏꯅꯣ? ꯃꯁꯥꯒꯤ MLA ꯅꯤꯄꯥꯟ ꯐꯥꯎ ꯆꯠꯈ꯭ꯔꯕ ꯑꯗꯨꯒꯨꯝꯕ ꯄꯥꯔꯇꯤꯗꯨꯗ ꯀꯔꯝꯕ ꯂꯥꯏꯛ ꯃꯥꯏꯟꯗꯦꯗ ꯄꯥꯔꯇꯤꯅ ꯄꯨꯜꯂꯛꯀꯗꯣꯏꯅꯣ ꯍꯥꯏꯕꯁꯦ꯫ ꯑꯩꯈꯣꯏꯅ ꯍꯧꯖꯤꯛ ꯌꯦꯡꯒꯗꯧꯔꯤꯕꯁꯤ, ꯁꯔꯀꯥꯔ ꯁꯦꯝꯕ ꯍꯥꯏꯕꯁꯤ ꯂꯥꯛꯀꯗꯧꯔꯤꯕ ꯃꯦꯒꯤ ꯇꯥꯡ 23 ꯑꯁꯤꯗ ꯑꯩꯈꯣꯏꯒꯤ ꯁ꯭ꯔꯤꯃꯇꯤ ꯁꯣꯅꯤꯌꯥ ꯒꯥꯟꯙꯤꯖꯤꯅ NDA ꯅꯠꯇꯕ ꯄꯥꯔꯇꯤ ꯃꯌꯥꯝ ꯑꯃꯒꯤ ꯂꯤꯗꯔꯁ ꯃꯌꯥꯝ ꯑꯃ ꯃꯥ ꯎꯅꯅꯕꯒꯤꯗꯃꯛꯇ ꯏꯟꯚꯥꯏꯠ ꯇꯧꯈ꯭ꯔꯦ꯫ ꯃꯗꯨꯒꯤ ꯃꯇꯨꯡꯗ ꯃꯦꯒꯤ ꯇꯥꯡ 23ꯒꯤ ꯅꯨꯡꯊꯤꯟ ꯅꯠꯇ꯭ꯔꯒ ꯄꯨꯡ 2-3ꯒꯤ ꯃꯇꯨꯡꯗꯨꯗ ꯃꯗꯨꯗ ꯀꯔꯤ ꯊꯣꯛꯀꯦ ꯍꯥꯏꯕꯗꯣ ꯑꯁꯨꯛꯀꯤ ꯃꯇꯤꯛ ꯌꯥꯝꯅ ꯃꯔꯨ ꯑꯣꯏꯅꯤꯕ꯫ ꯃꯗꯨ ꯌꯧꯗ꯭ꯔꯤ ꯐꯥꯎꯒꯤꯗꯤ ꯑꯩꯈꯣꯏꯅ ꯍꯧꯖꯤꯛ ꯗꯤꯁꯀ꯭ꯋꯥꯂꯤꯐꯥꯏ ꯇꯧꯅꯤ ꯇꯧꯔꯣꯏ, ꯅꯠꯇ꯭ꯔꯒ ꯁ꯭ꯄꯤꯀꯔꯒꯤ ꯀꯔꯤ ꯗꯤꯁꯤꯖꯟ ꯂꯩꯅꯤ ꯂꯩꯔꯣꯏ, ꯅꯠꯇ꯭ꯔꯒ ꯃꯣꯏ ꯂꯥꯛꯀꯗ꯭ꯔꯥ, ꯅꯠꯇ꯭ꯔꯒ ꯅꯝꯕꯔꯁꯤꯡ ꯀꯗꯥꯏꯗꯒꯤ ꯂꯥꯛꯀꯅꯤ, ꯅꯠꯇ꯭ꯔꯒ ꯀꯔꯤꯒꯨꯝꯕ ꯗꯤꯁꯀ꯭ꯋꯥꯂꯤꯐꯥꯏ ꯇꯧꯈꯤ ꯇꯥꯔꯒꯗꯤ ꯍꯌꯦꯡ ꯃꯦꯖꯣꯔꯤꯇꯤ ꯀꯥꯜꯀꯨꯂꯦꯠ ꯇꯧꯕ ꯃꯇꯝꯗ ꯗꯤꯁꯀ꯭ꯋꯥꯂꯤꯐꯥꯏ ꯇꯧꯈ꯭ꯔꯕ MLAꯁꯤꯡꯗꯨꯗꯤ 60 ꯑꯥꯎꯠ ꯑꯣꯐ 60ꯗ ꯊꯥꯔꯛꯑꯣꯏꯕ꯫ ꯃꯣꯏꯗꯨ ꯃꯥꯏꯅꯁ ꯆꯠꯈꯤꯅꯤꯕ꯫ ꯑꯗꯨꯅ ꯑꯗꯨꯒꯨꯝꯕ ꯐꯦꯛꯇꯔꯁ ꯃꯌꯥꯝ ꯑꯗꯨ ꯑꯩꯈꯣꯏꯒꯤ ꯄ꯭ꯔꯣꯕꯦꯕꯜꯁ ꯑꯣꯏꯕ ꯌꯥꯏ ꯍꯥꯏꯕ ꯈꯛꯇꯅꯤ꯫ ꯃꯗꯨ ꯍꯧꯖꯤꯛꯐꯥꯎ ꯊꯣꯛꯇ꯭ꯔꯤꯕꯅꯤꯅ ꯃꯗꯨꯗ ꯑꯩꯈꯣꯏꯅ ꯍꯧꯖꯤꯛ ꯈꯟꯅꯔꯨꯕꯗ ꯌꯥꯝꯅ ꯄ꯭ꯔꯤꯃꯦꯆꯨꯔ ꯑꯣꯏꯒꯅꯤ ꯍꯥꯏꯅ ꯑꯩ ꯍꯥꯏꯖꯅꯤꯡꯉꯤ꯫ ꯑꯣꯀꯦ, ꯌꯥꯝ ꯐꯖꯕ ꯋꯥꯐꯝ ꯊꯝꯕꯤꯔꯤ꯫ ꯍꯧꯖꯤꯛꯀꯤ ꯑꯣꯏꯅꯗꯤ ꯀꯣꯡꯒ꯭ꯔꯦꯁꯀꯤ ꯃꯥꯏꯀꯩꯗꯒꯤ ꯑꯩ ꯑꯣꯖꯥ ꯁꯥꯟꯇꯣꯝꯕ ꯂꯥꯛꯆꯒꯦ꯫ ꯑꯣꯖꯥ, ꯍꯧꯖꯤꯛ ꯂꯩꯔꯤꯕ ꯁꯤꯆꯨꯋꯦꯁꯟ ꯑꯁꯤꯗ ꯇꯥꯔꯤꯛ 23ꯒꯤ ꯔꯤꯖꯜꯠꯁꯤꯅ ꯌꯥꯝ ꯆꯥꯎꯅ ꯁꯥꯐꯨ ꯑꯃ ꯄꯤꯒꯅꯤ ꯈꯟꯕꯤꯕ꯭ꯔꯥ? ꯑꯗꯨꯒ ꯍꯧꯖꯤꯛ ꯑꯣꯏꯔꯤꯕ ꯐꯤꯕꯝꯁꯤ ꯀꯣꯃꯟ ꯃꯤꯅꯤꯃꯝ ꯄ꯭ꯔꯣꯒ꯭ꯔꯥꯝ ꯑꯃ ꯂꯩꯍꯧꯗꯕꯗꯒꯤ ꯀꯣꯑꯦꯂꯤꯁꯟ ꯒꯚꯔꯟꯃꯦꯟꯠ ꯑꯃ ꯑꯣꯏꯇꯥꯔꯒꯁꯨ ꯑꯗꯨꯋꯥꯏꯗꯒꯤꯅ ꯍꯦꯟꯅ ꯌꯦꯡꯕꯤꯕ꯭ꯔꯥ? ꯀꯃꯥꯏ ꯍꯥꯏꯕꯤꯅꯤꯡꯉꯤ, ꯑꯣꯖꯥ? BJP, NPF, NPP ꯃꯣꯏꯁꯤ ꯄꯨꯜꯂꯒ ꯀꯣꯑꯦꯂꯤꯁꯟ ꯒꯚꯔꯟꯃꯦꯟꯠ ꯑꯃ ꯂꯩꯈꯤꯕꯗꯨ ꯑꯩꯈꯣꯏꯒꯤ ꯃꯗꯨ ꯃꯦꯔꯤꯌꯦꯖ ꯑꯣꯐ ꯀꯟꯚꯤꯅꯤꯌꯦꯟꯁ ꯍꯥꯏꯕ ꯇꯥꯏ꯫ ꯉꯥꯏꯍꯥꯛꯀꯤ ꯇꯧꯗ ꯌꯥꯗꯕ ꯃꯁꯤ ꯂꯣꯏꯁꯤꯟꯈ꯭ꯔꯁꯤ ꯑꯗꯣ ꯁꯨꯝꯕꯁꯤ ꯇꯥꯍꯥ ꯇꯥꯍꯥ ꯇꯧꯕꯁꯤꯅ ꯑꯗꯨꯝ ꯁꯨꯝꯕ ꯑꯁꯣꯏꯕ ꯑꯉꯥꯝꯕꯁꯦ ꯑꯗꯨꯝ ꯌꯥꯎꯔꯛꯄ ꯇꯥꯕꯅꯤ꯫ ꯇꯥꯍꯥ ꯇꯥꯍꯥ ꯇꯧꯈꯤꯕꯅꯤ꯫ ꯑꯩꯈꯣꯏꯒꯤꯗꯤ ꯃꯅꯤꯄꯨꯔ ꯁ꯭ꯇꯥꯏꯜ ꯑꯣꯐ ꯄꯣꯂꯤꯇꯤꯛꯁ ꯍꯥꯏꯕ ꯇꯥꯔꯗꯤ ꯁꯦꯟꯇꯔꯗ ꯀꯅꯥ ꯔꯨꯜ ꯇꯧꯒꯦ ꯍꯥꯏꯕꯁꯦ ꯁꯤ ꯑꯗꯨꯝ ꯌꯦꯡꯕ꯫ ꯁꯤꯗ ꯃꯦ 23ꯁꯤꯗ BJPꯁꯤꯅ ꯑꯃꯨꯛ ꯍꯜꯂꯛꯈ꯭ꯔꯕ꯫ ꯍꯧꯖꯤꯛ NPFꯅ ꯂꯥꯡꯉꯤꯕ, NPPꯅ ꯂꯥꯡꯉꯤꯕꯁꯦ ꯑꯗꯨꯝ ꯁꯕꯁꯥꯏꯠ ꯇꯧꯈꯤꯅꯤ ꯍꯥꯏꯕ ꯇꯥꯏ꯫ ꯑꯗꯨ ꯅꯠꯇꯗꯅ ꯄꯨꯔꯥ BJPꯁꯤ ꯗꯥꯎꯟ ꯆꯠꯈ꯭ꯔꯕ, ꯑꯗꯨꯗꯤ ꯑꯗꯨꯝ ꯑꯩꯅꯁꯨ ꯑꯗꯨꯝ ꯐꯣꯔꯀꯥꯁ ꯇꯧ ꯉꯝꯅꯤ, ꯁꯤ ꯒꯣꯔꯃꯦꯟꯁꯤ ꯀꯥꯏꯅꯤ꯫ ꯑꯩꯒꯤ ꯁꯤꯝꯄꯜ ꯊꯤꯡꯀꯤꯡ ꯍꯥꯏꯕ ꯇꯥꯏ, ꯃꯅꯤꯄꯨꯔ ꯄ꯭ꯔꯖꯥꯁꯤ ꯃꯥꯡꯗ ꯊꯝꯃꯒ ꯑꯩꯈꯣꯏꯒꯤ ꯁꯦꯟꯇꯔꯗ ꯔꯨꯜ ꯇꯧꯔꯤꯕ ꯄꯥꯔꯇꯤꯗꯣ, ꯃꯗꯨꯗ ꯀ꯭ꯂꯣꯖ ꯑꯣꯏꯕ ꯄꯥꯔꯇꯤꯗꯨꯅ ꯑꯩꯈꯣꯏꯒꯤꯗꯤ ꯀꯩꯝꯇꯁꯨ ꯂꯩꯖꯗꯕ ꯍꯥꯏꯕ ꯇꯥꯏ꯫ ꯃꯁꯤ ꯑꯩꯁꯤ ꯌꯥꯝ ꯄꯥꯡꯗꯕꯅꯤꯁꯨ ꯍꯥꯏꯕ ꯌꯥꯏ, ꯀꯩꯝ ꯂꯩꯖꯗꯕ ꯍꯥꯏꯁꯦ ꯍꯟꯖꯟ ꯍꯟꯖꯟ ꯍꯥꯏꯔꯤ ꯀꯩꯒꯤꯅꯣꯅ꯫ ꯂꯩꯁꯨ ꯂꯩꯇꯦ, ꯑꯩꯈꯣꯏꯗꯤ ꯀꯩꯝ ꯂꯩꯖꯗꯕꯅꯤꯅ ꯁꯦꯟꯇꯔꯒꯤ ꯃꯣꯏꯅ ꯅꯨꯡꯁꯤꯕꯤꯔꯒ ꯍꯥꯏꯕ ꯇꯥꯔꯦꯅꯦ꯫ ꯑꯗꯨꯅ ꯃꯗꯨꯅ ꯁꯦꯟꯇꯔꯗ ꯔꯨꯜ ꯇꯧꯔꯤꯕ ꯄꯥꯔꯇꯤꯗꯣ, ꯃꯗꯨꯗꯩꯗ ꯀ꯭ꯂꯣꯖ ꯑꯣꯏꯕ ꯒꯣꯔꯃꯦꯟꯗꯣ ꯂꯩꯕꯅ ꯑꯩꯈꯣꯏꯒꯤ ꯃꯅꯤꯄꯨꯔ ꯄ꯭ꯔꯖꯥꯒꯤ ꯐꯒꯅꯤ ꯍꯥꯏꯕ ꯇꯥꯏ꯫ ꯃꯃꯥꯡꯗ ꯃꯗꯨꯒꯤ ꯑꯩꯈꯣꯏ ꯑꯦꯛꯁꯄꯔꯤꯌꯦꯟꯁ ꯊꯦꯡꯅꯈ꯭ꯔꯕꯅꯤ꯫ W ꯅꯤꯄꯥꯝꯆꯥꯒꯤ ꯃꯇꯝꯗ ꯊꯥ 7 ꯇꯣꯂꯣꯞ ꯄꯤꯗꯦ ꯀꯥꯏꯅ꯫ ꯃꯅꯤꯄꯨꯔꯗꯅ MSCPꯅ ꯔꯨꯜ ꯇꯧꯕ ꯒꯣꯔꯃꯦꯟ ꯂꯩꯕ, ꯁꯦꯟꯇꯔꯗꯅ BJP꯫ ꯁꯤ ꯃꯇꯝꯗꯨꯗ ꯑꯩꯈꯣꯏ ꯇꯣꯂꯣꯞꯁꯦ ꯄꯤ ꯉꯝꯗꯗꯅ ꯇꯧꯈꯤꯕꯗꯨ ꯑꯩꯈꯣꯏ ꯌꯦꯡꯕꯗ ꯌꯥꯝ ꯋꯥꯕ꯫ ꯑꯗꯨꯒꯨꯝꯕꯗꯨ ꯊꯣꯛꯇꯅꯕ ꯑꯩꯗꯤ ꯃꯁꯤꯒꯤ ꯄ꯭ꯔꯤꯟꯁꯤꯄꯜ, ꯑꯗꯒꯤ ꯑꯗꯨꯒꯨꯝꯕ ꯑꯣꯜ ꯔꯨꯜꯁ ꯐꯖꯕ ꯍ꯭ꯌꯨꯃꯦꯟ ꯀꯩꯅꯣꯁꯤꯒꯤ ꯃꯥꯌꯣꯛꯇ ꯂꯩ ꯀꯥꯏꯅ ꯍꯥꯏꯔꯛꯄꯁꯨ ꯌꯥꯏ꯫ ꯂꯣꯏꯅꯃꯛꯁꯦ ꯑꯗꯨꯝ ꯑꯩꯈꯣꯏꯗꯤ ꯌꯦꯡꯉꯒ ꯑꯩꯈꯣꯏꯗꯤ ꯑꯗꯨꯝ ꯆꯠꯄ ꯇꯥꯕꯅꯦ꯫ ꯆꯠꯄ ꯇꯥꯕꯅꯦ ꯍꯥꯏꯗꯤ ꯆꯠꯂꯨꯕꯅ ꯏꯟꯁꯤꯟꯕꯗꯤ ꯅꯠꯇꯕ꯫ ꯑꯗꯨ ꯅꯠꯇ꯭ꯔꯒꯗꯤ ꯃꯃꯥꯡꯗ ꯊꯦꯡꯅꯈꯤꯕ ꯑꯋꯥꯕꯗꯣ ꯑꯗꯨꯝ ꯊꯦꯡꯅꯅꯤ꯫ ꯊꯦꯡꯅꯕꯁꯤꯗꯩꯗ ꯀꯣꯡꯒ꯭ꯔꯦꯁꯅ ꯂꯥꯛꯀꯗ꯭ꯔꯥ, ꯅꯠꯇ꯭ꯔꯒ ꯀꯣꯡꯒ꯭ꯔꯦꯁꯅ ꯁꯞꯄꯣꯔꯠ, ꯀꯣꯡꯒ꯭ꯔꯦꯁ ꯂꯦꯗ ꯒꯣꯔꯃꯦꯟ ꯑꯃ ꯃꯅꯤꯄꯨꯔꯗ ꯂꯥꯛꯀꯗ꯭ꯔꯥ? ꯑꯗꯨꯕꯨ ꯑꯩꯒꯤ ꯁꯤꯝꯄꯜ ꯊꯤꯡꯀꯤꯡ ꯍꯥꯏꯕ ꯇꯥꯔꯒꯗꯤ NPFꯀ ꯀꯣꯡꯒ꯭ꯔꯦꯁꯀꯗꯤ ꯑꯩ ꯄꯨꯟꯅꯤ ꯍꯥꯏꯕꯁꯦ ꯑꯩ ꯊꯥꯖꯗꯦ꯫ ꯃꯔꯝꯗꯤ ꯅꯥꯒꯥꯂꯦꯟꯗ ꯅꯝꯕꯔ 1 ꯔꯥꯏꯕꯦꯜ NPFꯀ ꯁꯤ ꯀꯣꯡꯒ꯭ꯔꯦꯁꯀꯅꯤ, ꯃꯣꯏꯅꯤꯁꯤ ꯅꯝꯕꯔ 1 ꯎꯅꯕ ꯌꯥꯗꯕ, ꯊꯦꯡꯅꯕ ꯌꯥꯗꯕ꯫ ꯑꯗꯨꯅ ꯃꯣꯏꯅ ꯂꯧꯔꯛꯄ ꯗꯤꯁꯤꯖꯟꯗ ꯀꯣꯡꯒ꯭ꯔꯦꯁꯀ ꯀ꯭ꯂꯣꯖ ꯑꯣꯏꯌꯨ, ꯀꯣꯡꯒ꯭ꯔꯦꯁꯇ ꯁꯞꯄꯣꯔꯠ ꯇꯧ ꯍꯥꯏꯕꯗꯨꯃꯗꯤ ꯑꯩ ꯊꯥꯖꯗꯦ꯫ ꯑꯗꯨꯕꯨ ꯌꯦꯡꯕ ꯇꯥꯏ꯫ ꯀꯔꯤꯒꯨꯝꯕ BJPꯁꯤꯅ ꯁꯣꯝꯗ ꯀꯥꯏꯔꯛꯇꯅ ꯃꯅꯤꯄꯨꯔꯗ ꯑꯑꯣꯟꯕ ꯑꯃ ꯂꯥꯛꯇꯥꯔꯒꯗꯤ, ꯍꯦꯛꯇ ꯀꯣꯡꯒ꯭ꯔꯦꯁꯁꯨ ꯃꯥꯒꯤ ꯉꯁꯥꯏ ꯍꯧꯖꯤꯛ ꯉꯥꯡꯅꯔꯤꯕ ꯃꯤ ꯅꯤꯄꯥꯟ ꯋꯥꯠꯄ, 10 ꯋꯥꯠꯄ ꯉꯥꯡꯅꯔꯤ ꯃꯌꯥꯝꯗꯨꯅ ꯍꯦꯛꯇ ꯀꯣꯡꯒ꯭ꯔꯦꯁꯅ ꯁ꯭ꯇꯦꯛ ꯇꯧꯕꯗ ꯃꯤꯁꯦ ꯍꯦꯛꯇ ꯆꯣꯡꯊꯣꯛꯄꯤꯔꯛꯀꯗ꯭ꯔꯥ, ꯅꯠꯇ꯭ꯔꯒꯅ ꯆꯠꯅꯩ, ꯔꯥꯖꯅꯤꯇꯤꯗ ꯆꯠꯅꯕꯅꯤ, ꯒꯣꯔꯃꯦꯟ ꯑꯃ ꯇꯣꯄꯜ ꯇꯧꯕ, ꯊꯨꯒꯥꯏꯕꯗ ꯃꯃꯥꯡꯗ ꯑꯗꯨꯝ ꯌꯥꯝ ꯊꯦꯡꯅꯈ꯭ꯔꯦ꯫ ꯀꯣꯡꯒ꯭ꯔꯦꯁꯅ ꯑꯣꯐꯔ ꯇꯧꯔꯛꯀꯗ꯭ꯔꯥ, ꯑꯩ ꯅꯉꯣꯟꯗ ꯁꯞꯄꯣꯔꯠ ꯇꯧꯒꯦ꯫ ꯃꯁꯤꯒꯨꯝꯕꯁꯦ ꯑꯩꯈꯣꯏ ꯑꯇꯣꯞꯄ ꯅꯣꯔꯠ ꯏꯁꯇꯔꯟꯒꯨꯝꯕ ꯁ꯭ꯇꯦꯠꯇꯗꯤ ꯌꯥꯝ ꯎꯏ꯫ ꯑꯔꯨꯅꯥꯆꯜ ꯄ꯭ꯔꯗꯦꯁꯇꯒꯗꯤ ꯍꯦꯛꯇ ꯂꯣꯛ ꯁ꯭ꯇꯣꯛ ꯕꯦꯔꯦꯜ ꯄꯨꯂꯞ ꯍꯦꯛꯇ ꯆꯣꯡꯊꯣꯛꯑꯒ ꯃꯣꯏꯗꯤ ꯑꯔꯨꯅꯥꯆꯜ ꯄ꯭ꯔꯗꯦꯁꯁꯤꯁꯨ ꯖꯇꯥ ꯑꯃꯅꯤ ꯃꯣꯏꯁꯦ꯫ ꯃꯣꯏꯗ ꯑꯦꯟꯇꯤ ꯒꯣꯔꯃꯦꯟ ꯍꯥꯏꯕ ꯅ꯭ꯌꯨꯁꯄꯦꯄꯔꯒ ꯂꯩꯕꯖꯥꯠ ꯅꯠꯇꯦ ꯃꯣꯏꯗꯤ꯫ ꯍꯦꯛ ꯒꯣꯔꯃꯦꯟꯗꯨꯗ ꯁꯞꯄꯣꯔꯠ ꯑꯗꯨꯝ ꯇꯧꯔ ꯁꯨꯝ ꯏꯕ꯫ ꯁꯨꯃꯥꯏꯅ ꯇꯧꯗꯅ ꯑꯔꯨꯅꯥꯆꯜ ꯄ꯭ꯔꯗꯦꯁꯁꯨ ꯇꯧꯏ꯫ ꯑꯩꯈꯣꯏꯒꯤꯁꯨ ꯀꯔꯝꯕ ꯁ꯭ꯇ꯭ꯔꯥꯇꯦꯖꯤ ꯀꯣꯡꯒ꯭ꯔꯦꯁꯅ ꯍꯦꯛꯇ ꯑꯩ ꯁꯦꯝꯃꯒꯦ ꯍꯥꯏꯔ ꯀꯥꯟꯗ, ꯍꯥꯏꯁꯤ ꯀꯩꯅꯣ ꯋꯥꯅꯤꯀꯣ, ꯃꯦ 23ꯗ ꯀꯔꯤ ꯔꯤꯖꯜ ꯂꯥꯛꯀꯦꯅ ꯍꯥꯏꯔ ꯃꯇꯨꯡꯒꯤ ꯋꯥꯅꯤ꯫ ꯀꯔꯤꯒꯨꯝꯕ BJP ꯂꯥꯛꯑꯒꯗꯤ ꯁꯤ ꯒꯣꯔꯃꯦꯟꯁꯦ ꯀꯩꯁꯨ ꯀꯥꯏꯔꯣꯏ꯫ ꯀꯥꯏꯔꯣꯏ ꯍꯥꯏꯗꯤ ꯉꯁꯥꯏꯒꯤ NPFꯀꯤꯁꯨ ꯃꯥꯒꯤ ꯗꯤꯃꯥꯟ, ꯑꯟꯐꯨꯜꯐꯤꯜ ꯗꯤꯃꯥꯟ ꯃꯌꯥꯝꯗꯣ ꯂꯧꯕ ꯌꯥꯅꯕ ꯍꯥꯏꯕꯒꯤ ꯃꯑꯣꯡꯗ ꯍꯌꯦꯡ ꯄꯨꯊꯣꯔꯛꯀꯅꯤ꯫ ꯗꯥꯏꯔꯦꯛ ꯍꯦꯛꯇ ꯒꯣꯔꯃꯦꯟꯗ ꯋꯤꯗ꯭ꯔꯣ ꯇꯧꯔꯣ ꯀꯥꯏꯕ ꯗꯤꯁꯤꯖꯟꯁꯦ ꯑꯩ ꯂꯧꯔꯛꯀꯅꯤ ꯊꯥꯖꯗꯦ꯫ ꯉꯥꯏꯍꯥꯛꯀꯤ ꯁ꯭ꯇ꯭ꯔꯥꯇꯦꯖꯤ ꯍꯥꯏꯕ ꯇꯥꯔꯦ, ꯃꯥꯒꯤ ꯈꯔ ꯃꯥꯒꯤ ꯋꯥꯠꯍꯧꯔꯤꯕ ꯉꯁꯥꯏ ꯍꯥꯏꯕ ꯃꯟꯇ꯭ꯔꯤ ꯑꯅꯤ ꯄꯤꯅꯤ ꯀꯥꯏꯔꯒ ꯁꯣꯝꯗꯅ ꯂꯥꯟꯗꯤ ꯂꯥꯜꯂꯕ ꯕꯤꯔꯦꯟ ꯒꯣꯔꯃꯦꯟꯁꯦ꯫ NPPꯗꯅ ꯆꯞ ꯃꯥꯟꯅꯕ ꯃꯔꯤ ꯀꯥꯕ NPPꯗꯅ ꯃꯟꯇ꯭ꯔꯤ ꯃꯔꯤ ꯄꯤꯁꯜꯂꯦ꯫ ꯁꯣꯝꯗꯁꯨ NPFꯁꯨ ꯃꯔꯤ ꯀꯥꯔꯦ꯫ ꯃꯔꯤ ꯀꯥꯔꯦ, ꯑꯗꯨꯅ ꯑꯃꯈꯛ ꯄꯤꯔꯦ꯫ ꯑꯗꯨꯅ ꯃꯣꯏꯁꯤ ꯑꯗꯨꯝ ꯑꯦꯂꯤꯅꯦꯠ ꯇꯧꯕ, ꯃꯣꯏꯁꯨ ꯅꯨꯡꯉꯥꯏꯇꯕ ꯋꯥꯈꯜ ꯑꯃ ꯈꯜꯂꯝꯕ ꯌꯥꯏ, ꯍꯤꯜ ꯕꯦꯁ, ꯚꯦꯂꯤ ꯕꯦꯁ, ꯁꯨꯃꯥꯏꯅ ꯌꯦꯡꯉꯝꯒꯗ꯭ꯔꯥ? ꯑꯗꯨꯕꯨ ꯌꯦꯡꯕ ꯇꯥꯔꯦ꯫ ꯍꯥꯏꯔꯤꯕ ꯃꯌꯥꯝꯁꯦ ꯑꯩ ꯃꯦ 23 ꯃꯃꯥꯡꯗꯗꯤ ꯑꯝꯇ ꯇꯧꯗꯧ ꯃꯥꯟꯗꯦ꯫ ꯑꯗꯨ ꯃꯦ 23ꯗꯁꯨ BJPꯅ ꯍꯜꯂꯛꯑꯒꯗꯤ ꯑꯗꯨꯝ ꯆꯍꯤ 5 ꯑꯗꯨꯝ ꯆꯠꯈꯤꯅꯤ ꯍꯥꯏ ꯇꯥꯏ꯫ ꯑꯣꯀꯦ, BJPꯅ ꯀꯔꯤꯒꯨꯝꯕ ꯇꯥꯔꯤꯛ 23ꯒꯤ ꯔꯤꯖꯜꯠ ꯍꯥꯏꯗꯣꯛꯄ ꯅꯨꯃꯤꯠꯁꯤꯗ ꯁꯦꯟꯇꯔꯗ ꯍꯜꯂꯛꯈꯤꯕ ꯇꯥꯔꯒꯗꯤ ꯁ꯭ꯇꯦꯠꯇꯁꯨ ꯀꯥꯏꯕꯒꯤ ꯑꯀꯤꯕꯁꯦ ꯊꯣꯏꯗꯣꯛꯅ ꯂꯩꯗꯧ ꯃꯥꯟꯗꯦ ꯍꯥꯏꯕꯅꯤ꯫ ꯑꯗꯨꯕꯨ ꯍꯧꯖꯤꯛꯀꯤ ꯑꯣꯏꯅꯁꯨ ꯂꯩꯇꯦ ꯍꯥꯏꯗꯨꯅ ꯑꯩꯈꯣꯏ BJPꯒꯤ ꯑꯣꯖꯥ ꯅꯣꯡꯄꯣꯛ ꯉꯥꯝꯕꯅꯗꯤ ꯇꯥꯛꯄꯤꯔꯤ꯫ ꯑꯗꯨꯕꯨ ꯁ꯭ꯋꯥꯏꯁꯤꯗ ꯑꯩꯈꯣꯏ ꯂꯩꯉꯥꯛ ꯁꯦꯝꯈꯤꯕ ꯃꯇꯝꯗ ꯌꯥꯝ ꯆꯥꯎꯅ ꯁꯤꯌꯔ ꯂꯧꯈꯤꯕꯁꯤ NPF ꯑꯃꯗꯤ NPPꯅ ꯑꯣꯏꯗꯣꯏꯅꯤ꯫ ꯃꯣꯏꯒꯤ ꯃꯦꯝꯕꯔ ꯃꯔꯤ ꯃꯔꯤ ꯂꯩꯕꯅꯤꯅ ꯍꯥꯏꯌꯦꯁ ꯅꯝꯕꯔ ꯑꯅꯤꯁꯦ ꯃꯣꯏꯗꯤ ꯂꯥꯛꯈꯤꯕꯅꯤ, BJPꯗ ꯂꯥꯛꯈꯤꯕꯁꯦ꯫ ꯃꯔꯝ ꯑꯗꯨꯅ ꯁ꯭ꯋꯥꯏꯁꯤꯗ ꯑꯩꯈꯣꯏꯅ ꯃꯤꯅꯤꯁꯇ꯭ꯔꯤ ꯑꯦꯂꯣꯀꯦꯁꯟ ꯇꯧꯕ ꯃꯇꯝꯗ ꯃꯤꯅꯤꯁꯇꯔꯁꯦ NPPꯗ ꯃꯔꯤ ꯆꯠꯈꯤꯕ, ꯑꯗꯨꯒ NPFꯇ ꯑꯃꯈꯛꯇꯪ ꯂꯩꯍꯧꯕ, ꯑꯗꯨꯒ ꯄꯥꯔꯂꯤꯌꯥꯃꯦꯟꯇꯔꯤ ꯁꯦꯀ꯭ꯔꯦꯇꯔꯤ ꯂꯣꯏ ꯑꯣꯏꯔꯝꯕꯗꯨꯁꯨ ꯄꯥꯔꯂꯤꯌꯥꯃꯦꯟꯇꯔꯤ ꯁꯦꯀ꯭ꯔꯦꯇꯔꯤ ꯂꯩꯕ ꯌꯥꯗ꯭ꯔꯦ ꯍꯥꯏꯕꯗꯒꯤ ꯃꯌꯥꯝꯁꯦ ꯂꯣꯏꯅ ꯍꯥꯏꯔꯤꯕ ꯐꯝꯁꯤꯗ ꯔꯤꯖꯥꯏꯟ ꯇꯧꯅꯈ꯭ꯔꯕ ꯃꯇꯨꯡꯗꯗꯤ NPFꯀꯤ MLA ꯑꯍꯨꯝꯁꯨ ꯐ꯭ꯔꯤꯗ ꯂꯩꯍꯧꯔꯦ ꯍꯥꯏꯕ ꯇꯥꯔꯦ꯫ ꯃꯔꯝ ꯑꯗꯨꯅ ꯁ꯭ꯋꯥꯏꯁꯤꯗ ꯃꯣꯏ ꯄꯦꯟꯗꯕ ꯑꯃꯗꯤ ꯂꯩꯔꯝꯗꯧ ꯃꯥꯜꯂꯦ꯫ ꯑꯗꯨꯒ ꯃꯔꯨꯑꯣꯏꯅ ꯑꯩꯈꯣꯏꯒꯤ ꯄꯣꯁꯇꯨ ꯈꯛ ꯌꯦꯡꯕ ꯅꯠꯇꯕꯤꯗ ꯁ꯭ꯋꯥꯏꯁꯤꯗ ꯀꯥꯔꯛꯏꯕ MLAꯁꯤꯡꯗꯨ ꯆꯤꯡꯗꯒꯤ ꯑꯣꯏꯕꯅꯤꯅ ꯍꯤꯜ ꯚꯦꯂꯤꯒꯤ ꯈꯦꯠꯅꯕ ꯊꯝꯕꯤꯔꯕ꯭ꯔꯥ? ꯍꯤꯜꯁꯀꯤꯗꯅ ꯑꯃꯈꯛꯇꯪ ꯄꯤꯕ, ꯑꯗꯨꯒ ꯇꯝꯄꯥꯛꯇꯒꯤ ꯀꯥꯔꯛꯄ NPPꯗꯅ ꯃꯔꯤ ꯄꯤꯁꯟꯈꯤꯕ, ꯑꯗꯨꯋꯥꯏꯒꯤ ꯄꯣꯠ ꯑꯃꯁꯨ ꯑꯗꯨꯝ ꯑꯗꯨꯃꯥꯏꯅ ꯏꯟꯇꯔꯄ꯭ꯔꯤꯇꯦꯁꯟ ꯇꯧꯔꯝꯕꯁꯨ ꯌꯥꯏ꯫ ꯑꯗꯔꯋꯥꯏꯁ ꯄꯥꯔꯇꯤ ꯑꯅꯤ ꯆꯞ ꯃꯥꯟꯅꯔꯒ ꯀꯔꯤꯒꯤꯗꯃꯛꯇ ꯑꯃꯗꯅ ꯍꯦꯟꯅ ꯄꯤꯕ, ꯑꯃꯗꯅ ꯋꯥꯅ ꯄꯤꯕ ꯍꯥꯏꯕꯒꯤ ꯀꯥꯜꯀꯨꯂꯦꯁꯟꯁꯨ ꯂꯩꯔꯝꯗꯧ ꯃꯥꯜꯂꯤ꯫ ꯃꯔꯝ ꯑꯗꯨꯅ ꯁ꯭ꯋꯥꯏꯁꯤꯗ MPCCꯒꯤ ꯄ꯭ꯔꯁꯤꯗꯦꯟꯠ ꯒꯥꯏꯈꯉꯝꯅ ꯉꯔꯥꯡ ꯄ꯭ꯔꯦꯁ ꯃꯤꯠꯇ ꯐꯣꯡꯗꯣꯛꯈꯤꯕꯁꯤ, ꯀꯣꯑꯦꯂꯤꯁꯟ ꯒꯚꯔꯟꯃꯦꯟꯠ ꯑꯃ ꯑꯣꯏꯇꯥꯔꯒꯗꯤ ꯀꯣꯑꯦꯂꯤꯁꯟꯗꯨꯒꯤ ꯃꯃꯤꯡ ꯑꯃꯁꯨ ꯂꯩꯒꯗꯕꯅꯤ, ꯑꯗꯨꯒ ꯍꯥꯏꯔꯤꯕ ꯀꯣꯑꯦꯂꯤꯁꯟ ꯑꯗꯨꯒꯤ ꯀꯣꯃꯟ ꯃꯤꯅꯤꯃꯝ ꯄ꯭ꯔꯣꯒ꯭ꯔꯥꯝ ꯑꯃ, ꯄꯥꯔꯇꯤ ꯈꯨꯗꯤꯡꯃꯛꯅ ꯌꯥꯕ ꯀꯣꯃꯟ ꯃꯤꯅꯤꯃꯝ ꯄ꯭ꯔꯣꯒ꯭ꯔꯥꯝ ꯑꯃ ꯂꯩꯒꯗꯧꯅꯤ꯫ ꯃꯗꯨ ꯂꯩꯇ꯭ꯔꯕꯅꯤꯅ ꯉꯁꯤꯗꯤ ꯈꯦꯠꯅꯕ ꯃꯌꯥꯝꯁꯦ, ꯗꯤꯐ꯭ꯔꯦꯟꯁꯦꯁ ꯃꯌꯥꯝꯁꯦ ꯊꯣꯛꯂꯛꯄꯗꯒꯤ ꯉꯁꯤꯗꯤ ꯂꯩꯉꯥꯛꯁꯦ ꯀꯥꯏꯕ ꯌꯥꯕꯒꯤ ꯐꯤꯕꯝ ꯐꯥꯎꯕ ꯂꯥꯛꯏꯕꯅꯤ, ꯑꯗꯨꯒꯤ ꯋꯥꯔꯤ ꯁꯥꯟꯅꯕ ꯍꯧꯔꯛꯏꯕꯅꯤ ꯍꯥꯏꯕꯒꯤ ꯋꯥꯐꯝꯗꯨꯅꯤ ꯐꯣꯡꯗꯣꯛꯏꯁꯦ꯫ ꯑꯗꯨꯅ ꯀꯔꯤ ꯋꯥꯐꯝ ꯊꯝꯕꯤꯅꯤꯡꯉꯤ? ꯑꯩꯈꯣꯏꯒꯤ ꯀꯣꯑꯦꯂꯤꯁꯟꯒꯤ ꯃꯃꯤꯡ ꯐꯥꯎꯕ ꯊꯣꯟꯗꯕ, ꯑꯗꯨꯒ ꯍꯟꯗꯛ ꯑꯩꯈꯣꯏꯒꯤ CABꯒꯤ ꯃꯇꯥꯡꯗꯗꯤ ꯄꯣꯂꯤꯇꯤꯀꯦꯜ ꯄꯥꯔꯇꯤ ꯃꯌꯥꯝ ꯄꯨꯟꯁꯤꯜꯂꯒ ꯃꯅꯤꯄꯨꯔ ꯗꯦꯃꯣꯀ꯭ꯔꯦꯇꯤꯛ ꯑꯦꯂꯥꯌꯟꯁ ꯀꯥꯏꯅ BJP ꯐꯥꯎ ꯌꯥꯎꯔꯒ ꯑꯗꯨꯒꯤꯗꯤ ꯍꯦꯛꯇ ꯁꯦꯝꯕ, ꯑꯗꯨꯒ ꯂꯩꯉꯥꯛ ꯄꯥꯏꯃꯤꯟꯅꯕꯁꯤꯒꯤꯗꯃꯛꯇꯗꯤ ꯑꯦꯂꯥꯌꯟꯁ ꯁꯦꯝꯕ, ꯍꯥꯏꯗꯤ ꯃꯃꯤꯡ ꯐꯥꯎ ꯊꯣꯟꯗ꯭ꯔꯤꯁꯤ ꯀꯔꯤ ꯍꯥꯏꯕꯤꯅꯤꯡꯉꯤ? ꯀꯣꯑꯦꯂꯤꯁꯟ ꯒꯚꯔꯟꯃꯦꯟꯠꯁꯤ ꯃꯃꯤꯡ ꯊꯣꯟꯗꯕ ꯌꯥꯗꯦ ꯀꯥꯏꯅ ꯂꯥꯏꯔꯤꯛꯇꯒꯗꯤ ꯏꯕ ꯂꯩꯔꯝꯗꯧ ꯃꯥꯟꯗꯦ꯫ ꯑꯗꯨꯕꯨ ꯀꯣꯃꯟ ꯃꯤꯅꯤꯃꯝ ꯄ꯭ꯔꯣꯒ꯭ꯔꯥꯝ ꯑꯃꯗꯤ ꯃꯊꯧ ꯇꯥꯗꯧ ꯃꯥꯜꯂꯦ꯫ ꯃꯃꯤꯡ ꯊꯣꯟꯗꯕ ꯌꯥꯗꯦ, ꯃꯃꯤꯡ ꯊꯣꯟꯗ꯭ꯔꯒꯁꯨ ꯀꯣꯑꯦꯂꯤꯁꯟ ꯆꯠꯃꯤꯟꯅꯔꯤ, ꯈ꯭ꯋꯥꯏꯗꯒꯤ ꯍꯦꯟꯅ ꯁꯕꯁꯇꯦꯟꯁ ꯑꯣꯏꯅ ꯑꯩꯈꯣꯏꯅ ꯌꯦꯡꯗꯣꯏꯁꯤ ꯄꯨꯟꯅ ꯆꯠꯃꯤꯟꯅꯕ꯭ꯔꯥ ꯆꯠꯃꯤꯟꯅꯗꯕꯅꯤꯅ꯫ ꯃꯃꯤꯡꯁꯦ ꯆꯥꯎꯕ ꯊꯣꯟꯒꯦꯔꯥ, ꯇꯣꯝꯕ ꯊꯣꯟꯒꯦꯔꯥ, ꯇꯣꯝꯗꯕ ꯊꯣꯟꯒꯦꯔꯥ, ꯃꯃꯤꯡꯒꯤ ꯖꯇꯅ ꯑꯣꯏꯖꯁꯅꯨꯕ꯫ ꯑꯣꯀꯦ꯫ ꯊꯕꯛꯁꯦ ꯄꯨꯟꯅ ꯇꯧꯃꯤꯟꯅꯕ꯭ꯔꯥ ꯇꯧꯃꯤꯟꯅꯗ꯭ꯔꯕ ꯍꯥꯏꯕꯗꯨꯅꯦꯕ ꯑꯩꯈꯣꯏꯅ ꯍꯧꯖꯤꯛ ꯌꯦꯡꯗꯣꯏꯁꯦ꯫ ꯑꯗ ꯑꯩꯈꯣꯏ ꯍꯧꯖꯤꯛ ꯑꯩꯅ ꯊꯝꯖꯅꯤꯡꯉꯤ, ꯑꯩꯈꯣꯏ ꯍꯧꯖꯤꯛ ꯊꯕꯛ ꯄꯨꯟꯅ ꯇꯧꯃꯤꯟꯅꯔꯤ꯫ ꯑꯣꯀꯦ꯫ ꯃꯁꯤꯅꯦꯕ ꯑꯩꯈꯣꯏꯅ ꯏꯝꯄꯣꯔꯇꯦꯟꯁ ꯂꯩꯖꯩ꯫ ꯑꯩꯈꯣꯏꯒꯤ ꯄ꯭ꯔꯤꯟꯁꯤꯄꯜꯗ ꯒꯨꯗ ꯒꯚꯔꯅꯦꯟꯁ ꯑꯃ ꯄꯨꯔꯛꯅꯕ ꯍꯣꯠꯅꯕ ꯍꯥꯏꯕꯗꯨꯅꯦꯕ꯫ ꯑꯩꯈꯣꯏꯅ ꯑꯗꯨꯗ ꯃꯃꯤꯡ ꯊꯣꯜꯂꯤꯒ ꯊꯣꯟꯗꯦꯒ, ꯑꯗꯨꯗꯤ ꯑꯩꯈꯣꯏꯒꯤ ꯁꯨꯃꯥꯏꯅ ꯄꯣꯂꯤꯇꯤꯀꯦꯜ ꯋꯥꯍꯩꯗ ꯁꯨꯃꯥꯏꯅ ꯑꯣꯄꯣꯖꯤꯁꯟꯒꯤ ꯀꯩꯅꯣ ꯂꯥꯟꯗꯥꯕꯅꯤ, ꯑꯩꯈꯣꯏꯒꯤ ꯃꯄꯨꯡ ꯐꯥꯔꯣꯏꯗꯕ ꯁ꯭ꯇ꯭ꯔꯦꯇꯦꯖꯤꯅꯤ ꯀꯥꯏꯅꯒ ꯑꯗꯨꯃꯥꯏꯅ ꯍꯥꯏꯕꯁꯨ ꯌꯥꯒꯗ꯭ꯔꯥꯅ ꯈꯜꯂꯦ꯫ ꯑꯗꯣ ꯃꯃꯤꯡ ꯊꯣꯜꯂꯁꯨ ꯊꯣꯟꯗ꯭ꯔꯁꯨ ꯉꯁꯤ ꯆꯍꯤ 2 ꯍꯦꯟꯅ ꯆꯠꯃꯤꯟꯅꯔꯦ꯫ ꯆꯍꯤ 2 ꯍꯦꯟꯅ ꯆꯠꯃꯤꯟꯅꯔꯦ꯫ ꯑꯩꯈꯣꯏꯅ ꯑꯩꯈꯣꯏ ꯄꯨꯟꯅ ꯆꯠꯃꯤꯟꯅꯕꯒ ꯂꯣꯏꯅ ꯂꯣꯏꯅꯅ ꯈꯦꯠꯅꯕꯁꯨ ꯑꯩꯈꯣꯏ ꯎꯔꯦꯕ꯫ ꯍꯥꯏꯗꯤ ꯑꯩꯈꯣꯏꯅ ꯆꯥꯎꯈꯠꯃꯤꯟꯅꯕ ꯍꯥꯏꯇꯥꯔꯦ꯫ ꯍꯧꯖꯤꯛ ꯍꯥꯟꯅ ꯏꯍꯥꯟ ꯍꯥꯟꯕꯗ ꯕ꯭ꯂꯣꯀꯦꯠ ꯂꯣꯏꯁꯤꯟꯃꯤꯟꯅꯔꯦ꯫ ꯆꯍꯤ ꯀꯨꯏꯅ ꯁꯥꯡꯅ ꯏꯀꯣꯅꯣꯃꯤꯛ ꯕ꯭ꯂꯣꯀꯦꯠ ꯂꯣꯏꯁꯤꯟꯃꯤꯟꯅꯔꯦ꯫ ꯑꯗꯒꯤ ꯆꯨꯔꯥꯆꯥꯟꯄꯨꯔꯒꯤ ꯏꯁꯨ ꯑꯩꯈꯣꯏ ꯂꯣꯏꯁꯤꯟꯈ꯭ꯔꯦ꯫ ꯑꯗꯒꯤ ꯍꯧꯖꯤꯛ ꯒꯣ ꯇꯨ ꯚꯤꯂꯦꯖꯇ ꯇꯧꯃꯤꯟꯅꯔꯦ꯫ ꯑꯗꯒꯤ ꯍꯧꯖꯤꯛ ꯑꯩꯈꯣꯏꯒꯤ ꯍꯤꯜ ꯂꯤꯗꯔꯁ ꯗꯦ ꯅꯨꯃꯤꯠ ꯇꯧꯗꯅ ꯈꯣꯠꯇꯅ, ꯁꯝꯅ ꯍꯥꯏꯔꯕꯗ ꯑꯩꯈꯣꯏꯒꯤ ꯒꯨꯗ ꯒꯚꯔꯅꯦꯟꯁꯀꯤ ꯀꯟꯁꯦꯞꯇꯨꯒꯤ ꯃꯈꯥꯗ ꯄꯨꯟꯅ ꯂꯥꯛꯃꯤꯟꯅꯔꯤꯕ, ꯇꯣꯉꯥꯟꯅ ꯁꯤꯃ ꯀꯃꯟ ꯃꯤꯅꯤꯃꯝ ꯄ꯭ꯔꯣꯒ꯭ꯔꯥꯝꯅꯤ ꯏꯊꯣꯛꯑꯒ ꯊꯝꯕꯃꯛ ꯅꯠꯇ꯭ꯔꯒꯁꯨ ꯃꯗꯨꯒꯤ ꯀꯃꯟ ꯃꯤꯅꯤꯃꯝ ꯄ꯭ꯔꯣꯒ꯭ꯔꯥꯝ ꯂꯩꯇꯦ ꯍꯥꯏꯕꯗꯤ ꯑꯃꯨꯛꯁꯨ ꯂꯥꯟꯒꯅꯦꯕ꯫ ꯑꯩꯈꯣꯏꯒꯤ ꯀꯃꯟ ꯃꯤꯅꯤꯃꯝ ꯄ꯭ꯔꯣꯒ꯭ꯔꯥꯝꯁꯦ ꯀꯔꯤꯅꯣ ꯍꯥꯏꯕ, ꯑꯩꯈꯣꯏꯒꯤ ꯑꯣꯕꯖꯦꯛꯇꯤꯞꯁꯦ ꯒꯨꯗ ꯒꯚꯔꯅꯦꯟꯁ꯫ ꯍꯤꯜꯒ ꯚꯦꯂꯤꯒ ꯍꯥꯟꯅ ꯂꯩꯔꯝꯕ ꯗꯤꯚꯥꯏꯗꯇꯨ ꯄꯨꯟꯁꯤꯟꯕ, ꯃꯅꯤꯄꯨꯔ ꯍꯥꯏꯕ ꯁꯛꯇꯝ ꯑꯃꯈꯛꯇꯪ ꯎꯠꯄ, ꯑꯗꯨꯒꯤ ꯃꯌꯥꯝꯗꯨꯗꯤ ꯑꯗꯨꯒꯤ ꯀꯃꯟ, ꯑꯗꯨꯅꯦ ꯑꯩꯈꯣꯏꯅ ꯀꯃꯟ ꯃꯤꯅꯤꯃꯝ ꯄ꯭ꯔꯣꯒ꯭ꯔꯥꯝ ꯑꯣꯏꯅ ꯒꯨꯗ ꯒꯚꯔꯅꯦꯟꯁꯀꯤ ꯄ꯭ꯔꯤꯟꯁꯤꯄꯜ ꯃꯈꯥꯗ ꯄꯨꯔꯛꯏꯕ ꯄꯣꯠ ꯃꯌꯥꯝꯁꯦ꯫ ꯑꯗꯨ ꯑꯃꯠꯇ ꯑꯣꯏꯕꯒꯤ ꯍꯥꯏꯕ ꯇꯥꯔꯒꯗꯤ ꯉꯁꯥꯏꯒꯤ ꯆꯤꯡꯗꯒꯤ ꯀꯥꯔꯛꯄ ꯄꯥꯔꯇꯤ ꯑꯃꯒꯤ ꯃꯤꯑꯣꯏ ꯃꯔꯤꯗꯅ ꯑꯃꯈꯛꯇ ꯃꯤꯅꯤꯁꯇꯔ ꯄꯤꯕ, ꯇꯝꯄꯥꯛꯇꯒꯤ ꯀꯥꯔꯛꯄ ꯃꯔꯤꯗꯅ ꯃꯔꯤ ꯄꯤꯁꯟꯕꯁꯦ꯫ ꯑꯣꯀꯦ, ꯑꯗꯨꯅ ꯏꯁꯨ ꯑꯃ ꯑꯣꯏꯈ꯭ꯔꯦ꯫ ꯍꯧꯖꯤꯛ ꯑꯩꯅ ꯍꯧꯖꯤꯛ ꯊꯝꯖꯔꯤꯁꯤꯅ ꯉꯁꯥꯏ ꯀꯃꯟ ꯃꯤꯅꯤꯃꯝ ꯄ꯭ꯔꯣꯒ꯭ꯔꯥꯝꯗꯨꯒꯤ ꯃꯇꯥꯡꯗ꯫ ꯍꯧꯖꯤꯛꯁꯤꯅ ꯃꯤꯅꯤꯁꯇ꯭ꯔꯤꯒꯤ ꯃꯤꯅꯤꯁꯇꯔꯤꯌꯦꯜ ꯕꯥꯔꯠꯇꯤ ꯌꯦꯟꯊꯣꯛꯄꯗ ꯏꯀ꯭ꯋꯤꯇꯦꯕꯜ ꯑꯣꯏ ꯑꯣꯏꯗꯦꯒꯤ ꯋꯥꯐꯝ ꯂꯩꯕꯅꯦ꯫ ꯑꯗꯩ ꯑꯩꯅ ꯊꯝꯖꯅꯤꯡꯉꯤꯅ ꯃꯇꯝꯗꯨꯗ ꯑꯩꯈꯣꯏ ꯁꯔꯀꯥꯔ ꯁꯦꯝꯃꯛꯀꯥꯟꯗ ꯑꯗꯨꯗ ꯂꯩꯔꯤꯕ ꯁꯤꯆꯨꯋꯦꯁꯟꯗꯨꯗ ꯃꯗꯨꯗꯤ ꯌꯥꯅꯈꯤꯕ ꯄꯣꯠꯅꯦꯕ꯫ ꯁꯤ ꯃꯥꯒꯤꯅ NPPꯒꯤꯅ ꯑꯗꯨ ꯇꯧꯔꯁꯤ, ꯏꯚꯟ ꯁꯦ ꯗꯦꯄꯨꯇꯤ ꯀꯩꯅꯣ ꯐꯥꯎꯗꯤ NPPꯗ ꯄꯤꯔꯤ, ꯃꯔꯤ ꯄꯤꯕꯗ ꯅꯠꯇꯅ꯫ ꯑꯗꯨꯅ ꯃꯇꯝꯗꯨꯗ ꯄꯨꯟꯅ ꯐꯝꯃꯤꯟꯅꯔꯒ ꯃꯁꯤ ꯅꯨꯃꯤꯠ ꯅꯤꯅꯤ ꯍꯨꯝꯅꯤ ꯃꯉꯥꯅꯤ ꯆꯠꯅ ꯌꯥꯝ ꯃꯨꯟꯅ ꯐꯝꯃꯤꯟꯅꯔ ꯃꯇꯨꯡꯗ ꯑꯩꯈꯣꯏ, ꯑꯣ, ꯁꯤ ꯑꯣꯏꯗꯤ ꯑꯩꯈꯣꯏ ꯄꯨꯟꯅ ꯆꯠꯃꯤꯟꯅꯔꯤꯁꯤꯀꯣ ꯍꯥꯏꯕ ꯌꯥꯅꯕ ꯑꯃꯒꯤ ꯃꯈꯥꯗ ꯂꯥꯛꯃꯤꯟꯅꯕꯅꯦ꯫ ꯃꯣꯏꯗ ꯃꯤꯅꯤꯁꯇꯔ ꯑꯗꯨ ꯄꯤꯔꯒ ꯌꯥꯒꯗꯕꯅꯤ, ꯑꯗꯥ ꯄꯤꯔꯒ ꯌꯥꯒꯗꯕꯅꯤ ꯍꯥꯏꯕꯒꯤ ꯋꯥꯐꯝꯒꯤ ꯅꯠꯇꯕ꯫ ꯑꯩꯈꯣꯏꯅ ꯊꯝꯖꯤꯟꯅ NPF ꯍꯥꯏꯕꯁꯤ ꯕꯦꯁꯤꯀꯦꯂꯤ ꯑꯩꯈꯣꯏꯅ ꯃꯥꯒꯤ ꯍꯧꯔꯛꯐꯝ ꯃꯨꯟꯅ ꯌꯦꯡꯉꯨꯔꯗꯤ ꯃꯁꯤ ꯀꯣꯡꯒ꯭ꯔꯦꯁꯇ ꯌꯥꯝ ꯀꯟꯅ ꯄꯦꯟꯗꯕꯗꯒꯤ ꯊꯣꯔꯛꯄ ꯄꯥꯔꯇꯤ ꯑꯃꯅꯤ ꯍꯥꯏꯅꯁꯨ ꯂꯧꯕꯗ ꯑꯩꯒꯤ ꯃꯣꯠꯇ ꯊꯣꯏꯅ ꯀꯥꯏꯔꯣꯏꯅ ꯈꯜꯂꯦꯕ꯫ ꯑꯗꯨꯅ ꯒꯨꯗ ꯒꯚꯔꯅꯦꯟꯁ, ꯍꯤꯜ ꯚꯦꯂꯤ ꯄꯨꯟꯁꯤꯟꯕ, ꯍꯤꯜꯗ ꯆꯥꯎꯈꯠꯄ ꯈꯣꯠꯄ, ꯍꯧꯖꯤꯛ ꯑꯣꯖꯥꯅ ꯇꯥꯛꯄꯤꯈꯤꯕ ꯁꯨꯃꯥꯏꯅ ꯃꯌꯥꯝ ꯂꯩꯗꯣ, ꯑꯗꯨꯒꯤ ꯑꯦꯖꯦꯟꯗꯥ ꯑꯗꯨꯗꯩꯗꯨꯗ ꯑꯩꯈꯣꯏ ꯄꯨꯟꯅ ꯆꯠꯃꯤꯟꯅꯔꯁꯤꯀꯣ ꯍꯥꯏꯕ, ꯃꯥꯅ ꯃꯤꯅꯤꯁꯇꯔ ꯍꯦꯟꯅ ꯐꯪꯉꯤ ꯅꯠꯇ꯭ꯔꯒ ꯃꯥꯅ ꯃꯤꯅꯤꯁꯇꯔ ꯍꯦꯟꯅ ꯋꯥꯠꯅ ꯄꯤ ꯍꯥꯏꯕꯒꯤ ꯋꯥꯈꯜꯗꯣ ꯀꯔꯤꯝꯇ ꯀꯅꯥꯝꯇ ꯈꯟꯗꯕꯤꯗ, NPFꯁꯨ ꯃꯗꯨ ꯈꯟꯈꯤꯕ ꯂꯩꯇꯦ ꯍꯥꯏꯅ ꯑꯩꯈꯣꯏꯅ ꯂꯧꯏ꯫ ꯑꯗꯨꯅ ꯃꯗꯨ ꯈꯟꯗꯕꯤꯗ common minimum program, good governance, based on the principles of good governance, ꯑꯗꯨꯒꯤ ꯄ꯭ꯔꯤꯟꯁꯤꯄꯜꯗꯨꯗ ꯆꯠꯂꯒ ꯑꯩꯈꯣꯏ ꯄꯨꯟꯅ ꯇꯧꯃꯤꯟꯅꯕꯅꯤ ꯍꯥꯏꯅ ꯂꯩꯕꯅꯤꯅ, ꯃꯗꯨꯗ ꯃꯥꯅ ꯍꯦꯟꯅ ꯄꯤꯕꯗꯨꯅ ꯀꯩꯅꯣꯅꯤ, ꯃꯗꯨꯗ ꯀꯩꯅꯣ ꯇꯧꯔꯦ, ꯗꯤꯁꯀ꯭ꯔꯤꯃꯤꯅꯦꯠ ꯇꯧꯋꯦ, ꯇꯧꯏ ꯇꯧꯗꯦ ꯋꯥꯐꯝꯗꯣ ꯃꯗꯨ ꯁꯨꯡꯂꯩ ꯂꯩꯇꯦ ꯍꯥꯏꯖꯕꯅꯤꯗ꯫ ꯑꯗꯨꯅ ꯗꯤꯕꯂꯞꯃꯦꯟꯒꯤ ꯃꯇꯥꯡꯗꯁꯨ ꯆꯤꯡꯒꯤ ꯗꯤꯕꯂꯞꯃꯦꯟꯗ ꯋꯥꯠꯄꯒꯤ ꯃꯑꯣꯡꯗꯅꯤ ꯉꯁꯤ ꯑꯩꯈꯣꯏ ꯄ꯭ꯔꯁꯤꯗꯦꯟꯠ NPFꯅ ꯐꯣꯡꯗꯣꯔꯛꯏꯁꯤ꯫ ꯗꯤꯕꯂꯞꯃꯦꯟꯒꯤ ꯑꯦꯔꯤꯌꯥꯗꯨꯗꯁꯨ ꯋꯥꯠꯄ ꯂꯩꯔꯦ, ꯑꯗꯨꯒ ꯉꯁꯥꯏꯒꯤ ꯃꯗꯨꯒꯤ ꯋꯥꯐꯝꯗꯨ ꯂꯩꯕꯅꯤꯅ ꯍꯧꯖꯤꯛꯇꯤ ꯑꯉꯥꯡ ꯃꯆꯥ ꯊꯦꯝꯕꯗꯧꯅ ꯊꯦꯝꯃꯒ ꯍꯦꯛꯇ ꯌꯥꯒꯗꯕ ꯅꯠꯇꯦ ꯍꯥꯏꯕꯒꯤ ꯋꯥꯐꯝꯁꯨ ꯂꯥꯛꯏ꯫ ꯍꯌꯦꯡꯒꯤ ꯗꯤꯁꯤꯖꯟꯁꯤꯅ ꯐꯥꯏꯅꯦꯜ ꯗꯤꯁꯤꯖꯟ ꯑꯣꯏꯅꯤ ꯍꯥꯏꯔꯤ꯫ ꯑꯗꯨꯅ ꯑꯜꯇꯤꯃꯦꯠ ꯑꯩꯅ ꯊꯝꯖꯅꯤꯡꯉꯤꯁꯦ ꯑꯗꯨꯅꯤ꯫ ꯑꯉꯥꯡ ꯃꯆꯥ ꯊꯦꯝꯕ, ꯍꯣꯏ, ꯑꯗꯨꯒꯤ ꯋꯥꯍꯩꯗꯣ ꯂꯩꯔꯒꯁꯨ ꯑꯩꯅ ꯑꯜꯇꯤꯃꯦꯠꯂꯤ ꯊꯝꯖꯅꯤꯡꯉꯤꯁꯦ, ꯃꯣꯏꯅ ꯍꯧꯖꯤꯛ ꯍꯥꯏꯔꯤꯁꯤ ꯃꯣꯏꯒꯤꯁꯨ ꯄꯦꯟꯗꯕ ꯈꯔ ꯍꯥꯏꯔꯕꯅꯤꯅ, ꯄꯦꯟꯗꯕ ꯈꯔ ꯂꯩꯔꯦ ꯍꯥꯏꯕꯁꯤꯗꯤ ꯑꯗꯨꯗꯤ ꯎꯔꯦ, ꯃꯔꯝꯗꯤ ꯍꯥꯏꯔꯕꯅꯤꯅ꯫ ꯑꯗꯨ ꯑꯣꯏꯇꯥꯔꯒꯁꯨ ꯃꯣꯏꯁꯨ ꯄꯦꯟꯗꯕꯗꯣ ꯍꯦꯛꯇ ꯐꯣꯡꯗꯣꯛꯄꯗꯤ ꯅꯠꯇꯦꯕ꯫ ꯇꯥꯡ 18 ꯍꯥꯏꯔꯤꯌꯦ ꯃꯣꯏꯁꯨ꯫ ꯇꯥꯡ 18ꯁꯤꯗ ꯂꯧꯔꯛꯄ ꯗꯤꯁꯤꯖꯟꯒꯤ ꯃꯇꯨꯡ ꯏꯟꯅ ꯑꯩꯈꯣꯏꯁꯨ ꯊꯝꯃꯤꯟꯅ, ꯑꯩꯈꯣꯏꯁꯨ ꯇꯥꯡ 18ꯗ ꯃꯣꯏꯅ ꯗꯤꯁꯤꯖꯟ ꯑꯃ ꯂꯧꯔꯛꯑꯅꯤ꯫ ꯃꯔꯝꯗꯤ ꯍꯧꯖꯤꯛ ꯏꯂꯦꯛꯁꯟ ꯃꯇꯝꯅꯤ꯫ ꯏꯂꯦꯛꯁꯟ ꯃꯇꯝꯅꯤꯅ ꯇꯥꯡ 23ꯗ ꯚꯣꯠ ꯍꯥꯏꯗꯣꯛꯑꯅꯤ꯫ ꯇꯥꯡ 23ꯗ ꯚꯣꯠ ꯍꯥꯏꯗꯣꯛꯑ ꯃꯇꯨꯡꯗ ꯂꯩꯔꯤꯕ ꯁꯤꯆꯨꯋꯦꯁꯟ ꯁꯤꯅꯤ, ꯑꯦꯀ꯭ꯔꯣꯁ ꯇꯦꯕꯜ ꯗꯤꯁꯀꯁ ꯇꯧꯔꯒ ꯂꯣꯏꯅꯃꯛ ꯑꯗꯨꯝ ꯁꯣꯜꯕ ꯇꯧꯕ ꯌꯥꯕ ꯄꯣꯠꯅꯤꯅ, ꯃꯗꯨ ꯌꯥꯝ ꯀꯥ ꯍꯦꯟꯅ ꯑꯩ ꯃꯣꯠꯇꯗꯤ ꯂꯥꯟꯅ ꯎꯕ, ꯂꯣꯖꯤꯀꯦꯜ ꯑꯣꯏꯗꯕ ꯀꯟꯀ꯭ꯂꯨꯖꯟ ꯑꯃꯗ ꯂꯥꯛꯁꯟꯕꯗꯨ ꯃꯗꯨꯃꯛ ꯂꯥꯟꯒꯅꯤ ꯍꯥꯏꯅ ꯑꯗꯨꯃꯥꯏꯅ꯫ ꯑꯣꯀꯦ, ꯂꯣꯖꯤꯀꯦꯜ ꯑꯣꯏꯗꯕ ꯀꯟꯀ꯭ꯂꯨꯖꯟ ꯑꯃꯗꯗꯤ ꯂꯥꯛꯍꯟꯅꯤꯡꯗꯦ ꯍꯥꯏꯕꯅꯤ, ꯑꯗꯨꯕꯨ ꯍꯧꯖꯤꯛꯀꯤ ꯑꯣꯏꯅꯗꯤ ꯑꯗꯒꯤ ꯅꯤꯡꯐꯨꯡ ꯅꯤꯡꯐꯨꯡ ꯐꯣꯡꯗꯣꯛꯅꯔꯛꯑꯕꯅꯤꯅ, ꯃꯤꯗꯤꯌꯥꯗ ꯊꯣꯛꯄ ꯍꯧꯔꯛꯑꯕꯅꯤꯅ ꯈꯦꯠꯅꯕ ꯗꯤꯐꯔꯦꯟꯁꯦꯁ ꯈꯔꯗꯤ ꯂꯩꯔꯦꯅ ꯑꯗꯨꯝ ꯑꯗꯨꯋꯥꯏꯗꯨꯗ ꯈꯟꯅꯕ ꯌꯥꯔꯦ꯫ ꯍꯥꯏꯗꯤ NPF ꯃꯁꯥꯃꯛ ꯄ꯭ꯔꯦꯁ ꯊꯣꯛꯂꯒ ꯐꯣꯡꯗꯣꯔꯛꯑꯕꯅꯤ, NPFꯀꯤ ꯄ꯭ꯔꯁꯤꯗꯦꯟꯠꯅ ꯑꯉꯥꯡ ꯃꯆꯥꯗꯧꯅ ꯊꯦꯝꯕꯗ ꯌꯥꯔꯣꯏ, ꯑꯩꯈꯣꯏꯒꯤ ꯐꯥꯏꯅꯦꯜ ꯗꯤꯁꯤꯖꯟ ꯍꯌꯦꯡꯒꯤꯁꯤꯅ ꯑꯣꯏꯅꯤ ꯍꯥꯏꯕꯅꯆꯤꯡꯕ ꯃꯌꯥꯝ ꯑꯃ ꯐꯣꯡꯗꯣꯔꯛꯑꯦ꯫ ꯑꯗꯨꯅ ꯁ꯭ꯋꯥꯏꯁꯤꯗ ꯑꯩꯅ ꯀꯩꯅꯣꯗ ꯂꯥꯛꯆꯅꯤꯡꯉꯤꯁꯤ, ꯀꯣꯡꯒ꯭ꯔꯦꯁꯀꯤ ꯚꯨꯄꯦꯟꯗꯗ ꯂꯥꯛꯆꯅꯤꯡꯉꯤꯁꯦ, ꯑꯩꯈꯣꯏꯒꯤ ꯀꯣꯡꯒ꯭ꯔꯦꯁꯀꯤ ꯄ꯭ꯔꯁꯤꯗꯦꯟꯠꯅ ꯉꯔꯥꯡꯁꯨ ꯍꯥꯏꯕꯤꯈ꯭ꯔꯦ, ꯑꯗꯨ ꯍꯧꯖꯤꯛꯁꯨ ꯑꯩꯈꯣꯏ BJPꯅꯁꯨ ꯊꯝꯕꯤꯈ꯭ꯔꯦ, ꯑꯩꯈꯣꯏ ꯀꯣꯃꯟ ꯃꯤꯅꯤꯃꯝ ꯄ꯭ꯔꯣꯒ꯭ꯔꯥꯝ ꯍꯥꯏꯕꯨ ꯒꯨꯗ ꯒꯚꯔꯅꯦꯟꯁꯅꯤ ꯍꯥꯏꯕꯒꯤ ꯋꯥꯐꯝ ꯑꯃ, ꯑꯦꯟ ꯄ꯭ꯂꯁ ꯍꯥꯏꯔꯤꯕ ꯑꯦꯂꯥꯌꯟꯁ ꯑꯁꯤꯒꯤ ꯃꯃꯤꯡ ꯂꯩꯇꯕ ꯀꯩꯁꯨ ꯀꯥꯏꯗꯦ ꯍꯥꯏꯕꯒꯤ ꯋꯥꯐꯝꯅꯆꯤꯡꯕ ꯂꯩꯕꯤ꯫ ꯑꯗꯨꯋꯥꯏꯗꯨꯗꯗꯤ ꯀꯣꯡꯒ꯭ꯔꯦꯁꯀꯤ ꯀꯔꯤ ꯃꯣꯠ ꯂꯩꯕꯤ? ꯀꯃꯟ ꯃꯤꯅꯤꯃꯝ ꯄ꯭ꯔꯣꯒ꯭ꯔꯥꯝ ꯂꯩꯇꯕꯗ ꯅꯠꯇꯅ, ꯃꯃꯤꯡ ꯂꯩꯇꯕꯗ ꯅꯠꯇꯅ, let's say for example ꯃꯦꯘꯥꯂꯌꯥꯗ ꯍꯥꯏꯔꯁꯤ, ꯃꯦꯘꯥꯂꯌꯥꯒꯤꯁꯨ ꯃꯣꯏꯒꯤ ꯀꯣꯡꯒ꯭ꯔꯦꯁ ꯁꯔꯀꯥꯔ ꯅꯠꯇꯦ, ꯅꯣꯟ ꯀꯣꯡꯒ꯭ꯔꯦꯁ ꯁꯔꯀꯥꯔꯅꯤ꯫ ꯑꯗꯨꯕꯨ ꯃꯈꯣꯏ ꯄꯥꯔꯇꯤ, ꯃꯈꯣꯏꯒꯤ ꯁꯔꯀꯥꯔꯒꯤ ꯃꯃꯤꯡ ꯑꯃ ꯊꯣꯜꯂꯤ, MDAꯅ, ꯃꯦꯘꯥꯂꯌꯥ ꯗꯦꯃꯣꯀ꯭ꯔꯦꯇꯤꯛ ꯑꯦꯂꯥꯌꯟꯁꯅ, ꯁꯕꯖꯦꯛ ꯇꯨ ꯀꯔꯦꯛꯁꯟ ꯀꯣ꯫ ꯑꯗꯣ ꯍꯧꯖꯤꯛ ꯑꯩꯈꯣꯏꯅ ꯌꯦꯡꯖꯒꯗꯧꯔꯤꯕꯁꯤ ꯀꯃꯟ ꯃꯤꯅꯤꯃꯝ ꯄ꯭ꯔꯣꯒ꯭ꯔꯥꯝ ꯍꯥꯏꯕꯁꯤ UPA 1 ꯑꯣꯏꯔꯣ, 2 ꯑꯣꯏꯔꯣ, ꯑꯩꯈꯣꯏ ꯑꯩꯈꯣꯏꯒꯤꯗꯤ ꯀꯣꯂꯤꯁꯟ ꯒꯚꯔꯟꯃꯦꯟ ꯁꯦꯝꯕꯗ ꯑꯣꯏꯔꯛꯄꯗ ꯑꯩꯈꯣꯏ ꯑꯩꯈꯣꯏꯒꯤ ꯀꯣꯡꯒ꯭ꯔꯦꯁꯅ ꯄ꯭ꯔꯥꯏꯝ ꯃꯤꯅꯤꯁꯇꯔ ꯄꯥꯏꯖꯔꯝꯃꯒꯁꯨ ꯗꯣꯛꯇꯔ ꯃꯟꯃꯣꯍꯟ ꯁꯤꯡꯒꯨꯝꯕ ꯌꯥꯝꯅ ꯀꯣꯂꯤꯁꯟ ꯙꯔꯃꯕꯨ ꯉꯥꯛꯅ ꯆꯠꯆꯕꯁꯤ ꯑꯩꯈꯣꯏꯒꯤ ꯄꯥꯔꯇꯤꯁꯤꯗꯒꯤꯗꯤ ꯌꯥꯝꯅ ꯂꯩꯕꯥꯛꯀꯤ ꯑꯣꯏꯅ ꯒꯅꯇꯟꯇ꯭ꯔꯁꯤꯗ ꯇꯝꯖꯅꯤꯡꯉꯥꯏ ꯑꯣꯏꯕ ꯄꯥꯔꯇꯤ ꯑꯃꯅꯦꯅ ꯑꯩꯅ ꯍꯥꯏꯖꯅꯤꯡꯉꯤ꯫ ꯃꯗꯨꯗ ꯅꯠꯇꯅ ꯑꯩꯈꯣꯏꯅ ꯌꯦꯡꯖꯒꯗꯧꯔꯤꯕꯁꯦ, ꯍꯧꯖꯤꯛ ꯂꯩꯔꯤꯕ ꯁꯔꯀꯥꯔ ꯑꯁꯦ ꯃꯃꯤꯡ ꯄꯥꯟꯗ꯭ꯔꯦ ꯐꯔꯦ, ꯃꯃꯤꯡ ꯄꯥꯟꯗꯕꯗ ꯅꯠꯇꯅ ꯃꯈꯣꯏꯒꯤ ꯃꯔꯛꯇ ꯃꯣꯠ ꯀꯌꯥꯝ ꯑꯗꯨꯛꯀꯤ ꯃꯇꯤꯛ ꯈꯦꯠꯅꯒꯦ ꯍꯥꯏꯕ ꯃꯇꯝꯗ, ꯑꯦꯛꯖꯥꯝꯄꯜ ꯑꯣꯏꯅ ꯐ꯭ꯌꯨ ꯏꯟꯁꯇꯦꯟꯁꯦꯁ, ꯁꯔꯀꯥꯔꯁꯤꯅ ꯍꯧꯔꯛꯄ ꯃꯇꯝꯗ ꯃꯅꯤꯄꯨꯔꯒꯤ ꯑꯍꯥꯟꯕ ꯑꯦꯗꯚꯣꯀꯦꯠ ꯖꯦꯅꯔꯦꯜ ꯈꯟꯈꯤꯕꯒꯤ ꯃꯇꯥꯡꯗ ꯂꯣꯀꯦꯜ ꯑꯦꯗꯚꯣꯀꯦꯠ ꯖꯦꯅꯔꯦꯜ ꯈꯟꯈꯤꯗꯦ ꯍꯥꯏꯕꯒꯤ ꯂꯣꯀꯦꯜ ꯂꯣꯌꯔꯁ ꯃꯌꯥꯝꯅ ꯄ꯭ꯔꯣꯇꯦꯁ ꯇꯧꯕꯗꯒꯤ ꯃꯄꯥꯟꯗꯒꯤ ꯂꯥꯛꯄ ꯃꯤ ꯑꯃꯕꯨ ꯑꯦꯗꯚꯣꯀꯦꯠ ꯖꯦꯅꯔꯦꯜ ꯑꯣꯏꯅ ꯍꯥꯞꯆꯤꯟꯅꯅꯕ ꯍꯣꯠꯅꯔꯝꯕꯗꯣ, ꯃꯗꯨꯅ ꯇꯥꯛꯄꯗꯤ ꯀꯔꯤꯅꯣ ꯍꯥꯏꯕꯗ ꯂꯣ ꯃꯤꯅꯤꯁꯇꯔ ꯀꯟꯁꯔꯟꯗꯨꯒ ꯑꯣꯅꯔꯦꯕꯜ CMꯒ ꯑꯁꯨꯛꯀꯤ ꯃꯇꯤꯛ ꯈꯦꯠꯅꯔꯦ ꯍꯥꯏꯕꯗꯨ ꯃꯗꯨꯗ ꯇꯥꯛꯈ꯭ꯔꯦ꯫ ꯃꯗꯨꯗ ꯅꯠꯇꯅ ꯍꯧꯖꯤꯛ ꯏꯚꯟ ꯖꯦꯅꯤꯝꯁꯀꯤ ꯗꯥꯏꯔꯦꯛꯇꯔ ꯈꯟꯕꯒꯤ ꯃꯇꯥꯡꯗ, ꯁꯕꯖꯦꯛ ꯇꯨ ꯀꯔꯦꯛꯁꯟ, ꯃꯗꯨꯒꯤ ꯃꯇꯥꯡꯗ ꯍꯦꯜꯊ ꯃꯤꯅꯤꯁꯇꯔ ꯃꯁꯥꯃꯛꯁꯨ ꯔꯤꯖꯥꯏꯟ ꯇꯧꯈ꯭ꯔꯦ꯫ ꯑꯗꯨ ꯔꯦꯖꯤꯒꯅꯦꯁꯟꯗꯨ ꯂꯧꯁꯜꯂꯤ ꯂꯧꯁꯟꯗꯦ ꯇꯧꯔꯕ ꯃꯇꯨꯡꯗ ꯌꯥꯅꯔꯀꯥꯟꯗ ꯃꯈꯣꯏ ꯑꯃꯨꯛꯀꯗꯤ ꯂꯥꯛꯏꯀꯣ꯫ ꯑꯗꯨꯕꯨ ꯑꯩꯈꯣꯏꯅ ꯁꯤꯗꯒꯤ ꯈꯪꯉꯦ ꯃꯗꯨꯗꯤ ꯁꯤꯒꯨꯝꯕ ꯃꯆꯥ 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 ꯃꯌꯥꯝꯁꯤꯗꯒꯤ ꯉꯁꯤ ꯀꯣꯂꯤꯁꯟ ꯙꯔꯃ ꯑꯁꯦ ꯑꯃꯅ ꯑꯃ ꯂꯨꯛ ꯗꯥꯎꯟ ꯇꯧꯕꯗ ꯅꯠꯇꯅ, ꯏꯒꯣ ꯏꯁꯨ ꯂꯩꯔꯛꯄꯗ ꯅꯠꯇꯅ, ꯑꯩꯅ ꯇꯥꯖꯕ ꯄꯥꯎꯗ ꯍꯧꯖꯤꯛ ꯍꯧꯖꯤꯛ ꯃꯅꯤꯄꯨꯔꯒꯤ ꯑꯦꯛꯁꯆꯦꯀꯔ ꯑꯁꯤ deficit to the tune of 10,000 crore ꯇꯥꯗꯅ ꯂꯩꯔꯦ ꯍꯥꯏꯔꯦ꯫ 10,000 ꯀꯔꯣꯔ ꯔꯨꯄꯤꯁ ꯗꯦꯐꯤꯁꯤꯠ ꯇꯥꯏ ꯍꯥꯏꯕꯁꯤꯁꯨ, please correct me if I am wrong꯫ ꯑꯗꯣ 10,000 ꯀꯔꯣꯔ ꯗꯦꯐꯤꯁꯤꯠ ꯇꯥꯗꯅ ꯂꯩꯔꯤꯕ ꯃꯃꯤꯡ ꯄꯥꯟꯗ꯭ꯔꯕ ꯁꯤꯒꯨꯝꯕ ꯁꯔꯀꯥꯔ, ꯑꯗꯨꯒ ꯀꯔꯝꯍꯥꯏꯅ ꯇꯧꯗꯅ ꯑꯣꯅꯔꯦꯕꯜ ꯐꯥꯏꯅꯥꯟꯁ ꯃꯤꯅꯤꯁꯇꯔꯒ ꯑꯣꯅꯔꯦꯕꯜ ꯆꯤꯐ ꯃꯤꯅꯤꯁꯇꯔꯒꯤ ꯑꯅꯤꯒꯤ ꯀꯔꯤ ꯀꯔꯝꯕ ꯔꯤꯂꯦꯁꯟꯁꯤꯅꯣ ꯁꯤ ꯑꯩꯈꯣꯏ ꯈꯪꯗꯦ꯫ ꯑꯗꯨꯅ ꯃꯁꯤꯒꯨꯝꯕ ꯃꯆꯥ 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 ꯃꯌꯥꯝꯁꯦ ꯑꯃꯅ ꯍꯥꯏꯕ ꯑꯃꯅ ꯇꯥꯗꯕ, ꯑꯃꯅ ꯍꯥꯏꯕ ꯑꯃꯅ ꯇꯥꯗꯕ, ꯍꯥꯏꯕꯗꯤ ꯏꯁꯦꯡ ꯁꯦꯡꯅ ꯍꯥꯏꯔꯕꯗ ꯂꯦꯃꯦꯟ ꯂꯦꯡꯒ꯭ꯋꯦꯖꯇ ꯂꯣꯏꯅꯃꯛ ꯆꯤꯐ ꯃꯤꯅꯤꯁꯇꯔꯒꯤ ꯐꯤꯕꯝꯗ ꯂꯩꯁꯜꯂꯛꯂꯒꯗꯤ ꯀꯔꯝꯍꯥꯏꯅ ꯇꯧꯒꯗꯣꯏꯅꯣꯕ ꯃꯅꯤꯄꯨꯔꯒꯤ ꯁꯔꯀꯥꯔ, ꯃꯅꯤꯄꯨꯔꯒꯤ ꯒꯚꯔꯅꯦꯟꯁ, ꯃꯅꯤꯄꯨꯔꯒꯤ ꯑꯦꯗꯃꯤꯅꯤꯁꯇ꯭ꯔꯦꯁꯟꯗꯗꯤ? ꯃꯔꯝ ꯑꯗꯨꯅ ꯑꯩꯈꯣꯏꯒꯨꯝꯕ ꯀꯣꯡꯒ꯭ꯔꯦꯁ ꯄꯥꯔꯇꯤꯁꯤꯗꯤ ꯁꯨꯞꯅꯒꯤ ꯑꯗꯨ ꯑꯣꯏꯗ ꯌꯥꯗꯦ, ꯑꯗꯥ ꯑꯣꯏꯗ ꯌꯥꯗꯦ ꯍꯥꯏꯕ ꯋꯥꯐꯝ ꯅꯠꯆꯗꯦ꯫ ꯑꯗꯨꯕꯨ ꯌꯦꯡꯉꯨꯕ ꯃꯇꯝꯗ 10,000 ꯀꯔꯣꯔ ꯗꯦꯐꯤꯁꯤꯠ ꯑꯣꯏꯔꯀꯥꯟꯁꯤꯗ ꯑꯩꯈꯣꯏꯁꯨ ꯃꯅꯤꯄꯨꯔꯗ ꯂꯩꯖꯔꯤꯕꯅꯤꯅ ꯑꯩꯈꯣꯏ ꯋꯥꯗꯕ ꯉꯝꯗꯦ꯫ ꯃꯔꯝꯗꯤ ꯄ꯭ꯔꯖꯥ ꯃꯌꯥꯝ ꯋꯥꯔꯤ꯫ ꯄ꯭ꯔꯖꯥ ꯃꯌꯥꯝꯗ ꯅꯠꯇꯅ 7 ꯄꯦ ꯀꯃꯤꯁꯟꯕꯨ ꯄꯤꯕ ꯉꯝꯗꯕ ꯁꯔꯀꯥꯔꯅꯦꯕ꯫ 7 ꯄꯦꯗꯤ ꯂꯥꯏꯔꯗꯅ ꯇꯣꯂꯣꯞ ꯐꯪꯗꯕ ꯃꯌꯥꯝ ꯑꯃꯁꯨ ꯌꯥꯎꯔꯤꯕ ꯑꯣꯖꯥꯁꯤꯡꯗ꯫ ꯍꯧꯖꯤꯛ ꯍꯧꯖꯤꯛ ꯏꯁꯦꯡ ꯁꯦꯡꯅ ꯍꯥꯏꯔꯕꯗꯤ ꯌꯥꯝ ꯑꯉꯛꯄ ꯑꯃꯅꯤꯀꯣ꯫ ꯉꯁꯤ ꯈꯕꯔꯗ ꯊꯦꯡꯅꯖꯕꯗ Honourable Education Minister, with due respect to him, because ꯃꯥ ꯑꯩꯈꯣꯏꯒꯤ ꯁꯥꯏꯅꯤꯛ ꯁ꯭ꯀꯨꯜ ꯏꯝꯐꯥꯜꯒꯤ ꯁꯦꯅꯤꯌꯔꯅꯤ, very very senior to me, ꯑꯩꯈꯣꯏꯒꯤ ꯇꯥ ꯔꯥꯙꯦꯁ꯭ꯌꯥꯝ꯫ ꯃꯁꯥꯃꯛꯅ ꯍꯥꯏ, ꯃꯁꯥꯃꯛꯅ ꯍꯥꯏꯕ꯭ꯔꯥ ꯍꯥꯏꯗꯕ꯭ꯔꯥꯗꯤ ꯈꯪꯗꯦ, ꯈꯕꯔꯗ ꯌꯥꯎꯔꯛꯏ꯫ ꯁꯔꯀꯥꯔꯤꯒꯤ ꯁ꯭ꯀꯨꯜꯗ ꯑꯣꯖꯥ ꯑꯣꯏꯔꯤꯕꯁꯤꯡꯗꯨꯅ ꯃꯈꯣꯏ ꯃꯈꯣꯏꯅ ꯇꯥꯛꯄꯤꯔꯤꯕ ꯁ꯭ꯀꯨꯜ ꯑꯗꯨꯗ ꯃꯈꯣꯏ ꯃꯈꯣꯏꯒꯤ ꯃꯆꯥꯁꯤꯡꯗꯨ ꯇꯝꯍꯜꯂꯣ꯫ ꯑꯗꯨꯀꯥꯟꯗꯨꯗ ꯁꯔꯀꯥꯔꯒꯤ ꯁ꯭ꯀꯨꯜꯁꯦ ꯐꯒꯠꯂꯛꯄ ꯌꯥꯕꯒꯤ ꯐꯤꯕꯝꯗ ꯂꯩꯕ ꯌꯥꯏ ꯀꯥꯏꯅ, ꯃꯗꯨꯒꯤ ꯃꯇꯥꯡꯗ ꯑꯩꯈꯣꯏ ꯈꯟꯅꯒꯗꯧꯔꯤ ꯀꯥꯏꯅ ꯍꯥꯏꯕ ꯋꯥꯈꯜꯂꯣꯟ ꯑꯁꯦ, ꯃꯁꯤꯕꯨ ꯀꯔꯤ ꯋꯥꯈꯜꯂꯣꯟ? ꯑꯩ ꯏꯁꯥꯃꯛ ꯉꯁꯥꯏ ꯉꯛꯑꯦꯕ꯫ ꯑꯗꯨꯅ ꯁꯨꯃꯥꯏꯅ ꯇꯧꯗꯅ ꯃꯁꯤꯒꯨꯝꯕ ꯍꯧꯖꯤꯛ ꯂꯩꯔꯤꯕ ꯁꯔꯀꯥꯔ ꯑꯁꯤ ꯑꯩꯈꯣꯏꯅ ꯍꯦꯛ ꯌꯦꯡꯉꯨꯕ ꯃꯇꯝꯗ ꯏꯄꯦꯟ ꯄꯦꯟꯗꯕ ꯄ꯭ꯔꯖꯥ ꯃꯌꯥꯝꯅ, ꯑꯗꯨ ꯃꯈꯣꯏ ꯃꯁꯦꯟꯁꯨ ꯃꯅꯨꯡꯗ ꯑꯁꯨꯛꯀꯤ ꯃꯇꯤꯛ ꯏꯟꯇꯔꯅꯦꯜ ꯀ꯭ꯔꯥꯏꯁꯤꯁꯁꯦ ꯂꯩꯖꯕ꯫ ꯑꯗꯨꯅ ꯃꯁꯤꯗ ꯀꯣꯡꯒ꯭ꯔꯦꯁꯅ ꯀꯅꯥꯝꯇꯗ ꯏꯟꯁꯤꯟꯖꯕ ꯅꯠꯆꯗꯦ꯫ ꯀꯣꯡꯒ꯭ꯔꯦꯁꯀꯤꯗꯤ ꯁ꯭ꯔꯤ ꯔꯥꯍꯨꯜ ꯒꯥꯟꯙꯤꯖꯤꯒꯤ ꯐꯤꯂꯣꯁꯣꯐꯤ ꯍꯥꯏꯕꯗꯤ ꯑꯩꯈꯣꯏꯒꯤꯗꯤ ꯌꯦꯛꯅꯕ ꯂꯩꯇꯦ, ꯑꯩꯈꯣꯏꯗꯤ ꯅꯨꯡꯁꯤꯕ ꯄ꯭ꯔꯆꯥꯔ ꯇꯧꯕ, ꯑꯗꯨꯒ ꯃꯌꯥꯝꯕꯨ ꯅꯨꯡꯁꯤꯅꯅ ꯆꯠꯃꯤꯟꯅꯕ ꯍꯥꯏꯕꯁꯦ ꯃꯁꯤ ꯑꯩꯈꯣꯏꯒꯤ ꯙꯔꯃꯅꯤ ꯍꯥꯏꯅ ꯊꯝꯖꯅꯤꯡꯉꯤ꯫ ꯑꯣꯀꯦ, ꯑꯩꯈꯣꯏꯒꯤ ꯀꯣꯑꯦꯂꯤꯁꯟ ꯑꯁꯤꯒꯤ ꯃꯅꯨꯡꯗ ꯂꯩꯕ ꯇꯣꯉꯥꯟ ꯇꯣꯉꯥꯟꯕ ꯄꯥꯔꯇꯤ ꯃꯌꯥꯝꯁꯤꯒꯤ ꯃꯔꯛꯇ ꯃꯣꯠ ꯈꯦꯠꯅꯕ ꯈꯛꯇ ꯅꯠꯇꯅ ꯋꯤꯗꯤꯟ ꯗ ꯄꯥꯔꯇꯤꯗꯁꯨ ꯃꯥꯅ ꯃꯥꯅ ꯊꯣꯛꯄ ꯇꯧꯕꯒꯤ ꯃꯑꯣꯡ, ꯍꯥꯏꯗꯤ ꯈꯦꯠꯅꯕꯒꯤ ꯃꯃꯤ ꯇꯥꯔꯤ ꯍꯥꯏꯕꯒꯤ ꯋꯥꯐꯝꯅꯤ ꯀꯣꯡꯒ꯭ꯔꯦꯁꯀꯤ ꯑꯣꯕꯖꯔꯕꯦꯁꯟꯁꯤ꯫ ꯑꯗꯨꯕꯨ ꯋꯤꯗꯤꯟ ꯗ ꯄꯥꯔꯇꯤꯕꯨ ꯑꯣꯏꯔꯣ, ꯅꯠꯇ꯭ꯔꯒ ꯋꯤꯗꯤꯟ ꯗ ꯀꯣꯑꯦꯂꯤꯁꯟ ꯒꯚꯔꯟꯃꯦꯟꯠ, ꯅꯠꯇ꯭ꯔꯒ ꯋꯤꯗꯤꯟ ꯗ ꯑꯦꯂꯥꯌꯟꯁꯄꯨ ꯑꯣꯏꯔꯣ, ꯈꯦꯠꯅꯕ ꯈꯔꯗꯤ ꯂꯩꯔꯕꯅꯤꯅ, ꯐ꯭ꯔꯤꯛꯁꯟ ꯈꯔꯗꯤ ꯂꯩꯔꯦ꯫ ꯄꯨꯟꯅ ꯊꯝꯃꯤꯟꯅꯔꯒꯗꯤ ꯀꯣꯟ ꯐꯥꯎꯕ ꯃꯈꯣꯟ ꯊꯣꯛꯏ ꯍꯥꯏꯕꯅꯤꯅ, ꯑꯗꯨꯋꯥꯏꯗꯨꯗ ꯃꯈꯣꯟ ꯈꯔ ꯊꯣꯛꯄꯁꯨ ꯑꯣꯏꯕ ꯌꯥꯏ꯫ ꯑꯗꯨꯕꯨ ꯇꯁꯦꯡꯅ ꯃꯁꯤꯅ ꯂꯩꯉꯥꯛꯀꯤ ꯑꯦꯂꯥꯌꯟꯁ ꯑꯁꯤ ꯕ꯭ꯔꯦꯛꯑꯞ ꯇꯧꯔꯒ ꯂꯩꯉꯥꯛ ꯀꯥꯏꯕꯗꯨꯗꯤ ꯑꯣꯏꯗꯕꯁꯨ ꯌꯥꯔꯤ꯫ ꯑꯗꯨꯕꯨ ꯇꯁꯦꯡꯅ ꯑꯣꯏꯒꯗ꯭ꯔꯥ ꯑꯣꯏꯔꯣꯏꯗ꯭ꯔꯥ ꯍꯥꯏꯕꯗꯤ 17ꯁꯨꯕ ꯂꯣꯛ ꯁꯚꯥ ꯃꯤꯈꯜꯒꯤ ꯔꯤꯖꯜ ꯍꯥꯏꯗꯣꯛꯄ ꯅꯨꯃꯤꯠ ꯂꯥꯛꯂꯤꯕ ꯃꯦꯒꯤ ꯇꯥꯔꯤꯛ 23 ꯁꯒꯣꯜꯁꯦꯟ ꯅꯨꯃꯤꯠꯁꯤꯗ ꯃꯁꯤꯒꯤ ꯅꯣꯡꯉꯥꯜꯂꯛꯄꯗ ꯑꯗꯨꯝ ꯈꯔ ꯃꯈꯩꯗꯤ ꯃꯃꯤ ꯇꯥꯔꯅꯤ ꯍꯥꯏꯕꯅꯤ꯫ ꯑꯣꯟ that note, break ꯑꯃꯇ ꯂꯧꯖꯒꯦ꯫ ꯕ꯭ꯔꯦꯛ ꯌꯥꯝ ꯊꯣꯟꯖꯔꯛꯀꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Mandate 2019. After the successful, extensive and exhaustive poll day coverages and analysis, and as we head to the judgment day, a team of reporters and analysts will be on Impact News, bringing you an unforgettable experience of election news. Mandate 2019, Result Day Live on 23rd May, only on Impact News, Manipur's election news center. Welcome back. ꯑꯗꯣꯝꯅ ꯌꯦꯡꯕꯤꯔꯤꯕꯁꯤ ꯃꯅꯨꯡ ꯍꯨꯠꯅꯅꯤ, 360 degree analysis of news and events with me, ꯔꯥꯖ ꯅꯣꯡꯊꯣꯡꯕꯝ꯫ ꯃꯅꯨꯡ ꯍꯨꯠꯅꯗ ꯈꯟꯅꯖꯔꯤꯕ ꯑꯁꯤ BJPꯅ ꯂꯨꯆꯤꯡꯕ ꯀꯣꯑꯦꯂꯤꯁꯟ ꯒꯚꯔꯟꯃꯦꯟꯠ ꯑꯁꯤꯗ ꯈꯦꯠꯅꯕ ꯄꯥꯔꯇꯤꯁꯤꯡꯒꯤ ꯃꯔꯛꯇ ꯈꯦꯠꯅꯕ ꯃꯣꯠꯁꯤꯡ ꯂꯥꯛꯄꯅ ꯃꯔꯝ ꯑꯣꯏꯗꯨꯅ ꯍꯥꯏꯔꯤꯕ ꯂꯩꯉꯥꯛ ꯑꯁꯤ ꯃꯌꯥꯝꯅ ꯍꯥꯏꯅꯔꯤꯕ ꯃꯁꯤ ꯀꯥꯏꯒꯗꯧꯔꯕ꯭ꯔꯥ, ꯑꯅꯧꯕ ꯂꯩꯉꯥꯛ ꯑꯃꯃꯨꯛ ꯂꯥꯛꯇꯧꯔꯕ꯭ꯔꯥ ꯍꯥꯏꯕꯒꯤ ꯋꯥꯐꯝꯁꯤꯒꯤ ꯃꯇꯥꯡꯗꯅꯤ꯫ ꯃꯊꯪꯒꯤ ꯀ꯭ꯋꯦꯁꯆꯟꯁꯦ ꯑꯩ ꯑꯣꯖꯥ ꯁꯅꯥꯇꯣꯝꯕꯗ ꯂꯥꯛꯆꯒꯦ꯫ ꯑꯣꯖꯥ, ꯍꯧꯖꯤꯛ ꯂꯩꯔꯤꯕ ꯇꯣꯉꯥꯟ ꯇꯣꯉꯥꯟꯕ ꯑꯣꯄꯤꯅꯤꯌꯟꯁꯤꯒꯤ ꯃꯇꯨꯡ ꯏꯟꯅ ꯌꯦꯡꯕ ꯇꯥꯔꯒꯗꯤ, ꯑꯗꯨꯒ ꯑꯃꯨꯛ ꯑꯩꯈꯣꯏꯅ NPFꯇ ꯉꯁꯤ ꯎꯅꯕ ꯃꯇꯝꯗ, ꯋꯥꯔꯤ ꯁꯥꯕ ꯃꯇꯝꯁꯤꯗ ꯀꯔꯤꯒꯨꯝꯕ ꯑꯩꯈꯣꯏ ꯁꯄꯣꯔꯠꯁꯤ ꯂꯧꯒꯗ꯭ꯔꯥ ꯂꯧꯔꯣꯏꯗ꯭ꯔꯥ ꯍꯥꯏꯕꯗꯤ ꯃꯣꯏ ꯍꯌꯦꯡ ꯗꯤꯁꯤꯖꯟ ꯂꯧꯔꯅꯤꯗꯤ ꯍꯥꯏꯔꯦ꯫ ꯀꯔꯤꯒꯨꯝꯕ ꯃꯈꯥ ꯇꯥꯅ ꯁꯄꯣꯔꯠ ꯇꯧꯔꯔꯣꯏ ꯍꯥꯏꯕꯒꯤ ꯋꯥꯐꯝ ꯂꯥꯛꯇꯥꯔꯒꯗꯤ, ꯑꯇꯣꯞꯄ ꯄꯥꯔꯇꯤꯁꯤꯡ, ꯃꯔꯨꯑꯣꯏꯅ ꯀꯣꯡꯒ꯭ꯔꯦꯁꯅ ꯈ꯭ꯋꯥꯏ ꯆꯥꯎꯕ ꯑꯣꯏꯕꯅꯤꯅ, ꯃꯈꯣꯏꯒ ꯑꯦꯂꯥꯌꯟꯁ ꯁꯦꯝꯕꯒꯤ ꯋꯥꯐꯝ ꯂꯩꯕ꯭ꯔꯥ ꯍꯥꯏꯕ ꯃꯇꯝꯗꯁꯨ, ꯑꯩꯈꯣꯏꯒꯤꯗꯤ ꯌꯦꯛꯅꯕ ꯀꯅꯥꯝꯇ ꯂꯩꯇꯦ, ꯑꯩꯈꯣꯏꯒꯤ ꯐ꯭ꯔꯦꯟꯁꯨ ꯀꯅꯥꯝ ꯂꯩꯇꯦ, ꯑꯗꯨꯅ ꯃꯇꯝꯗꯨꯗ ꯌꯦꯡꯕ ꯇꯥꯏ ꯍꯥꯏꯕꯒꯤ ꯋꯥꯐꯝꯅꯆꯤꯡꯕ ꯑꯗꯨꯝ ꯐꯣꯡꯗꯣꯛꯈꯤꯕ ꯂꯩ꯫ ꯏꯟꯗꯥꯏꯔꯦꯛ ꯍꯤꯟꯠ ꯉꯥꯛꯇꯅꯤ꯫ ꯍꯧꯖꯤꯛꯐꯥꯎꯒꯤ ꯑꯣꯏꯅꯗꯤ ꯀꯅꯥꯝꯇ ꯑꯣꯟ ꯔꯦꯀꯣꯔꯗ ꯑꯩ ꯁꯤ ꯇꯧꯔꯅꯤ ꯍꯥꯏꯕꯗꯤ ꯀꯅꯥꯝꯇ ꯍꯥꯏꯗ꯭ꯔꯤ꯫ ꯑꯗꯨꯅ ꯑꯗꯨꯒ ꯑꯃꯨꯛ ꯍꯟꯗꯛꯀꯤ ꯂꯣꯛ ꯁꯚꯥ ꯃꯤꯈꯜꯒꯤ ꯃꯇꯝꯁꯤꯗ ꯅꯥꯒꯥꯂꯦꯟꯗ NPFꯅ ꯀꯣꯡꯒ꯭ꯔꯦꯁꯀꯤ ꯀꯦꯟꯗꯤꯗꯦꯠ ꯁꯄꯣꯔꯠ ꯇꯧꯕꯒꯤ ꯑꯒ꯭ꯔꯤꯃꯦꯟꯠ ꯐꯥꯎ ꯈꯔ ꯂꯩꯈꯤꯕꯅꯤꯅ, ꯍꯥꯟꯅ ꯌꯥꯅꯔꯝꯗꯕꯗꯣ ꯃꯅꯤꯄꯨꯔꯗ, ꯑꯗꯨꯕꯨ ꯅꯥꯒꯥꯂꯦꯟꯗ ꯌꯥꯅꯈꯤꯕ ꯂꯩꯕꯅꯤꯅ, ꯃꯅꯤꯄꯨꯔꯗꯁꯨ ꯑꯃꯨꯛ ꯌꯥꯅꯒꯗ꯭ꯔꯥ? ꯑꯗꯨꯒ ꯉꯁꯤ ꯐꯣꯡꯗꯣꯔꯛꯄ ꯋꯥꯐꯝꯗ ꯑꯩꯈꯣꯏꯗꯤ ꯑꯦꯅꯤꯃꯤꯁ ꯀꯅꯥꯝꯇꯁꯨ ꯂꯩꯇꯦ, ꯐ꯭ꯔꯦꯟꯁꯨ ꯂꯩꯇꯦ ꯍꯥꯏꯕꯒꯤ ꯋꯥꯐꯝꯅꯆꯤꯡꯕ ꯐꯣꯡꯗꯣꯔꯛꯄꯅꯤꯅ, ꯀꯔꯤ ꯃꯤꯠꯌꯦꯡ ꯊꯝꯕꯤꯌꯨ ꯑꯣꯖꯥ, ꯑꯗꯨꯋꯥꯏꯗ? ꯍꯧꯖꯤꯛ ꯃꯁꯤ ꯑꯣꯜ ꯉꯁꯥꯏꯒꯤ ꯂꯤꯇꯜ ꯃꯣꯏꯅ ꯉꯁꯥꯏ ꯃꯣꯏꯅ ꯑꯟꯐꯨꯜꯐꯤꯜ ꯗꯤꯃꯥꯟ ꯃꯌꯥꯝ ꯑꯃ, ꯃꯗꯨ ꯐꯪꯕ ꯌꯥꯒꯗ꯭ꯔꯥ ꯍꯥꯏꯕꯒꯤ ꯃꯑꯣꯡꯗ ꯆꯠꯊꯔꯛꯄ ꯁ꯭ꯇ꯭ꯔꯥꯇꯦꯖꯤ ꯒꯦꯝ ꯄ꯭ꯂꯥꯟ ꯑꯃꯅꯦꯅ ꯑꯩꯗꯤ ꯑꯗꯨꯃꯥꯏꯅ ꯎꯏ꯫ ꯑꯣꯀꯦ꯫ ꯃꯗꯨ ꯃꯣꯏꯅ ꯍꯦꯛ ꯍꯌꯦꯡ ꯑꯃ ꯍꯦꯛꯇ ꯗꯤꯁꯤꯖꯟꯁꯦ ꯑꯆꯧꯕ ꯃꯦꯖꯔ ꯗꯤꯁꯤꯖꯟ ꯇꯥꯡ 23 ꯃꯃꯥꯡꯗꯗꯤ ꯑꯝꯇ ꯑꯩ ꯑꯦꯛꯁꯄꯦꯛ ꯇꯧꯗꯦ꯫ ꯑꯗꯨꯕꯨ ꯍꯧꯖꯤꯛ ꯀꯣꯑꯦꯂꯤꯁꯟ ꯄꯥꯔꯠꯅꯔ ꯍꯥꯏꯇꯥꯔꯦ, ꯍꯧꯖꯤꯛ BJP lead ꯒꯣꯔꯃꯦꯟꯁꯤꯗꯩꯗ ꯏꯔꯥꯡ ꯃꯌꯥꯝꯁꯤ ꯂꯩꯔꯦ ꯍꯥꯏꯕꯁꯤꯃꯗꯤ ꯑꯩꯈꯣꯏ ꯑꯗꯨꯝ ꯈꯕꯔ ꯄꯥꯕꯁꯤꯗ ꯑꯗꯒꯤ ꯉꯥꯡꯅꯕꯁꯦ ꯇꯥꯔꯒ ꯎꯔꯕꯅꯤ꯫ ꯑꯗ ꯑꯩꯅ ꯃꯁꯤ NPFꯀꯤꯕꯨꯗꯤ ꯊꯣꯏꯅ ꯉꯛꯇꯦ, NPPꯁꯦ ꯁꯤ ꯑꯗꯨꯝ BJPꯅ ꯐꯥꯔ ꯊꯝꯃꯤꯁꯦ ꯑꯩ ꯃꯁꯤꯃꯨꯛꯇꯤ ꯉꯛꯄ ꯂꯩꯇ꯭ꯔꯦ꯫ ꯍꯟꯗꯛꯀꯤ ꯂꯣꯛ ꯁꯚꯥ ꯏꯂꯦꯛꯁꯟꯗꯨꯗꯩꯗ NPPꯒꯤꯗꯤ ꯃꯣꯏ ꯃꯤ ꯊꯥꯒꯠꯇꯕꯅꯤꯅ ꯃꯣꯏꯅ ꯈꯣꯝꯃꯤꯁꯤ ꯀꯔꯝꯕ, ꯈꯔ ꯑꯃꯅ CPIꯒꯤ ꯈꯣꯝꯃꯤ, ꯈꯔ ꯑꯃꯅ ꯀꯣꯡꯒ꯭ꯔꯦꯁꯀꯤ ꯈꯣꯝꯃꯤ꯫ ꯏꯅꯔꯖꯤꯗ꯫ ꯍꯟꯗꯛꯀꯤ ꯂꯣꯛ ꯁꯚꯥ ꯏꯂꯦꯛꯁꯟꯗꯨꯗꯩꯗ BJPꯗ ꯚꯣꯠ ꯊꯥꯗꯧ ꯍꯥꯏꯕ ꯃꯣꯏꯒꯤ ꯑꯩ ꯑꯝꯇ ꯑꯩ ꯎꯗꯦ ꯍꯥꯏꯇꯥꯔꯦ꯫ ꯑꯩꯈꯣꯏꯅ ꯁꯨꯝ ꯚꯦꯂꯤ ꯃꯅꯨꯡ ꯁ꯭ꯋꯥꯏꯁꯤꯗ ꯎꯕꯁꯦ CPIꯗ, ꯀꯣꯡꯒ꯭ꯔꯦꯁꯇ꯫ ꯑꯗꯨ ꯑꯣꯏꯔꯒꯗꯤ ꯃꯁꯤ ꯃꯌꯥꯝꯁꯦ ꯂꯩꯅ ꯂꯩꯅ NPPꯁꯦ BJPꯅ ꯑꯗꯨꯝ ꯄꯨꯔꯤ, ꯃꯣꯏꯁꯦ ꯐꯥꯌꯔ ꯇꯧꯕ ꯌꯥꯔꯦ꯫ ꯐꯥꯌꯔ ꯇꯧꯕ ꯌꯥꯔꯦ ꯍꯥꯏꯁꯦ ꯃꯗꯨ ꯇꯧꯔꯒ ꯃꯣꯏꯅ ꯉꯁꯥꯏ ꯃꯟꯇ꯭ꯔꯤ ꯄꯤꯌꯨ ꯄꯤꯗꯣ ꯍꯥꯏꯕꯗꯨ ꯄ꯭ꯔꯣꯕ꯭ꯂꯦꯝꯗꯨ, ꯃꯟꯇ꯭ꯔꯤ ꯃꯔꯤꯗꯨꯃ BJP ꯃꯈꯨꯠꯇ ꯂꯩꯔꯒꯗꯤ NPFꯅ ꯄꯤꯌꯨ ꯍꯥꯏꯗꯨꯁꯨ ꯑꯗꯨꯝ ꯄꯤ ꯌꯥꯔꯦ꯫ ꯑꯗꯣ ꯃꯣꯏꯅ ꯑꯁꯨꯃꯥꯏꯅ ꯉꯁꯥꯏꯒꯤ ꯅꯦꯒꯣꯁꯤꯌꯦꯁꯟ ꯁ꯭ꯇꯦꯖꯇ ꯂꯩ ꯍꯥꯏꯔꯤꯕꯅꯤ꯫ ꯑꯁꯨꯝꯕ ꯃꯌꯥꯝꯁꯤ ꯂꯥꯛꯄ ꯌꯥꯏ꯫ ꯃꯁꯤ NPP ꯇꯥꯟꯊꯣꯛꯈ꯭ꯔꯒꯦ ꯀꯥꯏꯅ ꯕꯤꯔꯦꯟꯅ ꯍꯥꯏꯔꯁꯨ ꯌꯥꯏꯅ꯫ ꯅꯣꯏ ꯑꯗꯨꯝ ꯂꯩꯔꯣ, ꯅꯣꯏ ꯄꯥꯝꯃꯤꯗꯨ ꯄꯤꯔꯒꯦ꯫ ꯑꯗꯨꯕꯨ ꯍꯥꯏꯔꯤꯕ ꯃꯌꯥꯝꯁꯦ ꯂꯣꯛ ꯁꯚꯥ ꯃꯦ 23ꯗ ꯂꯥꯛꯀꯗꯕ ꯉꯥꯛꯇꯅꯤ ꯍꯥꯏꯕ ꯇꯥꯏ꯫ ꯍꯧꯖꯤꯛ ꯃꯦ 23 ꯃꯃꯥꯡꯗꯗꯤ ꯀꯔꯤꯁꯨ BJPꯁꯨ ꯀꯩꯁꯨ ꯇꯧꯔꯛꯑꯣꯏ, ꯑꯗꯒꯤ NPFꯁꯨ ꯍꯧꯖꯤꯛ ꯍꯥꯏꯔꯤꯁꯤꯅꯤ, ꯉꯥꯏꯈꯣ, ꯋꯦꯠ ꯑꯦꯟ ꯋꯥꯆ ꯍꯥꯏꯅ ꯑꯁꯣꯝꯗ ꯂꯧꯔꯛꯀꯗꯣꯏ ꯗꯤꯁꯤꯖꯟꯁꯦ, ꯅꯥꯒꯥꯂꯦꯟꯗ ꯂꯧꯔꯛꯀꯗꯣꯏꯁꯦ꯫ ꯃꯣꯏꯅ ꯍꯦꯛꯇ ꯀꯣꯡꯒ꯭ꯔꯦꯁꯇ ꯀ꯭ꯂꯣꯖ ꯑꯣꯏꯈ꯭ꯔꯁꯤ ꯍꯥꯏꯕꯁꯤꯃꯗꯤ ꯑꯩꯗꯤ ꯊꯥꯖꯗꯦ꯫ ꯊꯥꯖꯗꯦ ꯍꯥꯏꯗꯤ, ꯑꯀꯟꯕ ꯅꯥꯒꯥꯂꯦꯟꯗ ꯂꯩꯔꯤꯕ ꯃꯑꯣꯡꯁꯤ, ꯔꯥꯏꯕꯦꯜꯔꯤꯁꯤ ꯌꯥꯝ ꯀꯜꯂꯦꯕ ꯃꯣꯏ ꯑꯅꯤꯒꯤꯁꯤꯒꯤ꯫ ꯑꯗꯨꯅ ꯑꯗꯨꯕꯨ ꯍꯟꯗꯛꯇꯤ ꯁꯞꯄꯣꯔꯠ ꯑꯃꯅ ꯑꯃ ꯇꯧꯅꯈꯤꯕꯒꯤ ꯂꯣꯛ ꯁꯚꯥ ꯃꯤꯈꯜꯁꯤꯗ ꯏꯚꯟ NPFꯀꯤ ꯃꯤꯔꯦꯞ ꯊꯥꯗꯣꯛꯇꯕ, ꯀꯣꯡꯒ꯭ꯔꯦꯁꯀꯤ ꯃꯤꯔꯦꯞꯇ ꯁꯞꯄꯣꯔꯠ ꯇꯧꯕꯒꯤ ꯋꯥꯐꯝ ꯐꯥꯎꯕ ꯂꯩꯈꯤ꯫ ꯂꯩꯈꯤ꯫ ꯑꯗꯨ ꯑꯑꯣꯟꯕ ꯍꯥꯏꯇꯥꯔꯦ꯫ ꯑꯗꯨ ꯑꯩ ꯍꯥꯏꯗꯤ ꯃꯁꯤ ꯍꯦꯛꯇ ꯃꯣꯏꯒꯤ ꯗꯤꯃꯥꯟꯗꯨ ꯀꯣꯡꯒ꯭ꯔꯦꯁꯇ ꯆꯪꯉꯒ ꯑꯩꯈꯣꯏ ꯃꯟꯇ꯭ꯔꯤ ꯃꯔꯤ ꯄꯤꯌꯨ ꯍꯥꯏꯁꯨ ꯀꯣꯡꯒ꯭ꯔꯦꯁꯅꯁꯨ ꯀꯩꯁꯨ ꯄꯤꯕꯗꯤ ꯉꯝꯃꯣꯏꯗꯕꯅꯤꯅ꯫ ꯍꯧꯖꯤꯛꯀꯤ ꯃꯣꯏꯅ ꯍꯥꯏꯁꯤ ꯃꯌꯥꯝꯁꯤ ꯃꯦ 23 ꯁꯤ ꯔꯤꯖꯜꯠꯁꯤ ꯑꯥꯎꯠ ꯑꯣꯏꯔꯀꯥꯟꯗ ꯈꯪꯒꯗꯧꯔꯤꯕꯅꯦꯕ꯫ ꯃꯦ 23 ꯃꯃꯥꯡꯗꯗꯤ ꯍꯥꯏꯁꯤꯅꯤ, ꯀꯩꯁꯨ ꯑꯀꯟꯕ ꯗꯤꯁꯤꯖꯟ BJP ꯒꯣꯔꯃꯦꯟꯗꯒꯤ ꯋꯤꯗ꯭ꯔꯣ ꯇꯧꯔꯣ ꯀꯥꯏꯕ ꯗꯤꯁꯤꯖꯟꯗꯣ ꯑꯩ ꯂꯧꯔꯛꯀꯗꯧ ꯃꯥꯟꯗꯦ꯫ ꯍꯧꯖꯤꯛ ꯕꯤꯔꯦꯟꯅ ꯗꯦꯜꯂꯤꯗ ꯅ꯭ꯌꯨꯁ ꯑꯦꯖꯦꯟꯁꯤꯒ ꯎꯅꯕꯗ ꯑꯩꯈꯣꯏ ꯍꯧꯖꯤꯛ ꯅꯦꯒꯣꯁꯤꯌꯦꯁꯟ ꯇꯧꯔꯤ ꯍꯥꯏꯔꯤꯕꯁꯦ, ꯃꯁꯤꯗꯒꯤ ꯑꯩꯈꯣꯏꯅ ꯂꯦꯁꯟ ꯑꯃ ꯑꯅꯤ ꯇꯝꯕ ꯇꯥꯔꯒꯗꯤ, ꯍꯧꯖꯤꯛꯀꯤ ꯑꯩ ꯋꯥꯈꯜꯗ ꯍꯧꯖꯤꯛꯇꯤ NPP ꯍꯥꯏꯇꯥꯔꯦ, ꯌꯨꯝꯅꯥꯝ ꯖꯣꯏꯍꯣꯏ ꯃꯣꯏ ꯄꯥꯔꯇꯤꯁꯤ, ꯃꯣꯏꯁꯤꯗꯤ ꯑꯣꯄꯟ ꯑꯣꯏꯈ꯭ꯔꯕꯅꯦꯕ, ꯂꯣꯛ ꯁꯚꯥ ꯏꯂꯦꯛꯁꯟꯗꯁꯨ ꯑꯣꯏꯈ꯭ꯔꯦ, ꯋꯥꯉꯥꯡ ꯁꯉꯥꯡꯗꯁꯨ ꯀꯩꯗꯁꯨ ꯀꯔꯤꯝ ꯈꯟꯗꯅ, ꯑꯩꯗꯤ ꯂꯩꯔꯁꯨ ꯂꯩ, ꯂꯩꯔꯁꯨ ꯀꯩꯁꯨ ꯀꯥꯏꯗꯦ, ꯂꯩꯇ꯭ꯔꯁꯨ ꯀꯩꯁꯨ ꯀꯥꯏꯗꯦ, ꯅꯋꯥ ꯂꯧꯗꯦ ꯍꯥꯏꯕꯒꯤ ꯃꯑꯣꯡꯗ ꯆꯠꯊꯈ꯭ꯔꯕꯅꯦꯕ꯫ ꯃꯁꯤꯗ ꯃꯣꯏ ꯃꯔꯤꯁꯤ ꯏꯟꯊꯣꯛꯑꯒ ꯃꯗꯨꯃꯥꯏꯅꯒ ꯂꯥꯛꯀꯗꯧ ꯃꯥꯜꯂꯤ꯫ ꯑꯗꯨꯒ ꯁꯨꯝ ꯊꯝꯃꯤꯁꯤꯃꯁꯨ ꯑꯩ ꯉꯛꯑꯦ ꯍꯥꯏꯇꯥꯔꯦ꯫ ꯁꯨꯝ ꯑꯩꯉꯣꯟꯗ ꯁꯨꯝ ꯆꯩꯕꯗꯨꯕꯨ ꯑꯩ ꯅꯥꯛꯇ ꯁꯨꯝ ꯊꯝꯕ ꯍꯥꯏꯁꯤ, ꯃꯣꯏꯁꯤ ꯃꯦꯖꯔ ꯗꯤꯁꯤꯖꯟ ꯁ꯭ꯄꯥꯏ ꯀꯦꯕꯤꯅꯦꯠ ꯃꯤꯇꯤꯡ ꯇꯧꯕꯗꯐꯥꯎ ꯀꯤꯔꯗꯕꯅꯦꯕ꯫ ꯃꯁꯤ ꯀꯌꯥꯝ ꯀꯨꯏꯔꯖꯥꯠꯅꯣ ꯇꯧꯗꯕ, ꯀꯨꯏꯁꯨ ꯀꯨꯏꯔꯝꯃꯅꯤ ꯇꯧꯗꯕ꯫ ꯃꯁꯤꯗ ꯋꯥ ꯉꯥꯡꯅꯕꯐꯥꯎ ꯀꯤꯔꯅꯦꯕ꯫ ꯑꯩ ꯅꯥꯛꯇ ꯁ꯭ꯄꯥꯏ ꯑꯃ ꯂꯩꯔꯒ ꯑꯩꯅ ꯀꯩꯅꯣ ꯑꯩ ꯉꯥꯡꯗꯣꯏꯁꯦ? ꯃꯗꯨꯕꯨ ꯑꯩꯈꯣꯏ ꯍꯥꯏꯔꯤ ꯃꯌꯥꯝꯁꯦ ꯀꯔꯤ ꯂꯥꯛꯀꯗꯒꯦ? ꯑꯑꯣꯟꯕꯁꯦ, ꯑꯗꯨ ꯅꯨꯃꯤꯠ, ꯉꯁꯤꯗꯤ ꯄꯥꯔꯒ ꯅꯨꯃꯤꯠ 6ꯅꯤꯗ ꯉꯥꯏꯔꯝꯃꯅꯤ꯫ ꯉꯁꯤ ꯇꯥꯡ 17, ꯅꯨꯃꯤꯠ 6ꯅꯤꯗ ꯉꯥꯏꯔꯝꯃꯅꯤ꯫ ꯅꯨꯃꯤꯠ 6 ꯆꯌꯣꯜ ꯑꯃ ꯐꯥꯗ꯭ꯔꯦ꯫ ꯃꯁꯤ ꯃꯅꯨꯡꯁꯤꯗ ꯂꯣꯏꯅ ꯈꯪꯒꯗꯕ ꯉꯥꯛꯇꯅꯤ ꯍꯥꯏꯕ ꯇꯥꯏ꯫ ꯀꯔꯤ ꯂꯥꯛꯀꯗꯒꯦ ꯍꯥꯏꯕꯁꯦ꯫ ꯀꯔꯤ ꯂꯥꯛꯀꯗꯒꯦ ꯍꯥꯏꯕꯁꯤ ꯀꯨꯏꯗ꯭ꯔꯦ, ꯆꯌꯣꯜ ꯑꯃꯒꯤ ꯃꯅꯨꯡꯁꯤꯗ ꯂꯣꯏ ꯈꯪꯉꯅꯤ꯫ ꯑꯗꯨꯕꯨ ꯃꯇꯥꯡꯁꯤꯗ ꯑꯩꯅ ꯑꯣꯖꯥ ꯅꯣꯡꯄꯣꯛꯉꯥꯟꯕꯗ ꯂꯥꯛꯆꯅꯤꯡꯉꯤꯁꯤ, ꯍꯧꯖꯤꯛ ꯑꯣꯖꯥꯅꯁꯨ ꯊꯝꯕꯤꯈꯤꯕ, ꯑꯣꯖꯥ ꯁꯥꯟꯇꯣꯝꯕꯅ ꯑꯩꯈꯣꯏꯒꯤ NPPꯒꯤ ꯋꯥꯐꯝꯁꯦ ꯉꯁꯥꯏꯁꯨ ꯑꯍꯧꯕꯗꯁꯨ ꯑꯗꯨꯝ ꯊꯝꯕꯤꯈ꯭ꯔꯦ ꯑꯣꯖꯥꯅ꯫ ꯑꯩꯈꯣꯏ ꯏꯂꯦꯛꯁꯟꯒꯤ ꯃꯇꯝꯗꯗꯤ ꯑꯩꯈꯣꯏ ꯀꯦꯟꯗꯤꯗꯦꯠ ꯂꯣꯏ ꯊꯥꯗꯣꯛꯈꯤ, ꯑꯥꯎꯇꯔꯒꯤꯗꯤ NPPꯒꯤꯁꯨ ꯊꯥꯗꯣꯛꯈ꯭ꯔꯦ, NPFꯀꯤꯁꯨ ꯊꯥꯗꯣꯛꯈ꯭ꯔꯦ, ꯑꯗꯨꯒ BJPꯁꯨ ꯊꯥꯗꯣꯛꯈꯤ꯫ ꯑꯗꯨꯅ ꯀꯦꯝꯄꯦꯟ ꯇꯧꯕ ꯃꯇꯝꯗ ꯈꯔ ꯍꯦꯟꯗꯣꯛ ꯍꯦꯟꯖꯤꯟ ꯉꯥꯡꯅꯕꯗꯤ ꯑꯗꯨꯝ ꯌꯥꯎꯅꯤ ꯍꯥꯏꯕꯒꯤ ꯋꯥꯐꯝꯅꯤ꯫ ꯑꯗꯨꯕꯨ NPPꯒꯤ ꯑꯣꯏꯕ ꯁ꯭ꯇꯦꯟꯗꯨꯗꯤ CABꯒꯤ ꯃꯇꯝꯗꯒꯤꯁꯨ ꯑꯗꯨꯃꯛ ꯍꯧꯔꯒ ꯃꯈꯣꯏꯅ CABꯁꯤ ꯌꯥꯅꯤꯡꯗꯕ, ꯑꯗꯒꯤ ꯀꯔꯤꯒꯨꯝꯕ CABꯁꯤ ꯄꯥꯁ ꯇꯧꯔꯛ ꯇꯥꯔꯒꯗꯤ ꯑꯩꯈꯣꯏ ꯂꯩꯉꯥꯛꯇꯒꯤ ꯋꯤꯗ꯭ꯔꯣ ꯇꯧꯒꯅꯤ ꯁꯄꯣꯔꯠ ꯍꯥꯏꯕꯅꯆꯤꯡꯕ ꯋꯥꯐꯝ ꯃꯌꯥꯝ ꯑꯃ, ꯍꯥꯏꯗꯤ ꯀ꯭ꯂꯤꯌꯔ ꯀꯠ ꯁ꯭ꯇꯦꯟꯁꯦ ꯑꯗꯨꯝ NPPꯒꯤ ꯑꯗꯨꯝ ꯂꯩꯔꯛꯄꯅꯤꯅ, ꯑꯗꯨꯒ ꯏꯂꯦꯛꯁꯟꯒꯤ ꯀꯦꯝꯄꯦꯟꯒꯤ ꯃꯇꯝꯗꯁꯨ ꯑꯗꯨꯃꯛ ꯋꯥꯐꯝ, ꯍꯥꯏꯗꯤ BJPꯅ ꯇꯥꯕꯗ ꯅꯨꯡꯉꯥꯏꯔꯣꯏꯗꯕ, ꯀꯔꯤꯒꯨꯝꯕ CAB ꯄꯥꯝꯗ꯭ꯔꯒꯗꯤ BJPꯗ ꯚꯣꯠ ꯄꯤꯕꯤꯒꯅꯨ ꯍꯥꯏꯕꯅꯆꯤꯡꯕ ꯋꯥꯐꯝꯅꯆꯤꯡꯕ ꯀꯦꯝꯄꯦꯟꯗ ꯌꯥꯎꯔꯛꯈꯤꯕ ꯃꯌꯥꯝ ꯂꯩꯕꯅꯤꯅ, ꯑꯗꯥꯏꯗꯨꯗ ꯌꯥꯝ ꯆꯥꯎꯅ ꯃꯣꯠ ꯈꯦꯠꯅꯕꯁꯦ ꯂꯩꯔꯕ꯭ꯔꯥ ꯍꯥꯏꯕꯒꯤ ꯃꯃꯤꯗꯨꯗꯤ ꯑꯗꯨꯃꯛ ꯇꯥꯈ꯭ꯔꯦ NPPꯒꯤ ꯑꯣꯏꯅ, NPP with BJP꯫ ꯑꯗꯨꯃꯥꯏꯅ ꯇꯧꯗꯅ ꯍꯧꯖꯤꯛ NPFꯀ ꯑꯃꯨꯛ ꯃꯃꯤ ꯇꯥꯔꯛꯄꯩ ꯋꯥꯅꯤ꯫ ꯃꯔꯝ ꯑꯗꯨꯅ ꯁ꯭ꯋꯥꯏꯁꯤꯗ ꯈꯦꯠꯅꯕꯗꯨꯗꯤ ꯂꯩꯔꯦ꯫ ꯉꯁꯥꯏ ꯀꯣꯃꯟ ꯃꯤꯅꯤꯃꯝ ꯄ꯭ꯔꯣꯒ꯭ꯔꯥꯝꯗꯨꯗꯤ ꯑꯩꯈꯣꯏꯒꯤ ꯑꯐꯕ ꯊꯕꯛ ꯇꯧꯃꯤꯟꯅꯕꯅꯤ ꯍꯥꯏꯕꯗꯨ ꯌꯥꯕ ꯇꯥꯔꯒꯁꯨ, ꯀꯔꯤ ꯋꯥꯐꯝ ꯊꯝꯕꯤꯅꯤꯡꯉꯤ? NPPꯁꯤ ꯍꯧꯖꯤꯛ ꯑꯣꯖꯥꯅ ꯇꯥꯛꯄꯤꯈꯤꯕ ꯌꯥꯝ ꯆꯥꯎꯕ ꯍꯦꯗꯦꯛ ꯑꯃ ꯑꯣꯏꯅ ꯑꯗꯨꯝ ꯑꯣꯏꯕꯤꯕ꯭ꯔꯥ? ꯑꯗꯨꯁꯨ ꯑꯣꯏꯗꯦꯅ ꯑꯗꯨꯝ ꯍꯥꯏꯗꯣꯏꯔꯥ? ꯀꯔꯤ ꯍꯥꯏꯕꯤꯅꯤꯡꯉꯤ? ꯃꯁꯤ ꯍꯦꯗꯦꯛ ꯑꯣꯏꯕ ꯅꯠꯇ꯭ꯔ, ꯍꯦꯗꯦꯛ ꯁꯔꯀꯥꯔ ꯄꯥꯏꯔꯗꯤ ꯍꯦꯗꯦꯛꯇꯤ ꯑꯗꯨꯝ ꯑꯣꯏꯔꯅꯤ꯫ ꯑꯦꯅꯤ ꯁꯔꯀꯥꯔ ꯄꯥꯏꯕ ꯄꯥꯔꯇꯤꯗꯣ ꯃꯥꯁꯦ ꯑꯗꯨꯝ ꯅꯨꯃꯤꯠ, ꯗ ꯃꯣꯃꯦꯟ ꯃꯥꯅ ꯁꯔꯀꯥꯔ ꯄꯥꯏꯕ ꯃꯇꯝꯗꯨꯗ ꯍꯦꯗꯦꯛꯇꯤ ꯑꯗꯨꯝ ꯂꯧꯔꯕꯅꯦ ꯍꯥꯏꯇꯥꯔꯦ꯫ ꯍꯣꯏ, ꯀꯣꯂꯤꯁꯟ ꯒꯚꯔꯟꯃꯦꯟ ꯑꯃꯒꯤ, ꯀꯣꯂꯤꯁꯟ ꯑꯣꯏꯔꯨꯕꯒꯤ ꯃꯥꯒꯤ, ꯑꯗꯨꯁꯨ it has got its own pains꯫ ꯑꯗꯨꯗꯤ ꯑꯗꯨꯝ ꯂꯩꯅꯤ꯫ ꯑꯗꯨꯗꯨꯒ ꯉꯁꯤꯃꯛ ꯃꯣꯏꯁꯦ ꯑꯗꯨꯅꯤ ꯑꯗꯥꯅꯤ ꯍꯥꯏꯕꯒꯤ ꯋꯥꯐꯝꯗꯤ ꯈꯔ ꯑꯩꯈꯣꯏ ꯄꯥꯔꯇꯤ ꯅꯠꯇ꯭ꯔꯒ ꯒꯚꯔꯟꯃꯦꯟꯗ ꯃꯗꯨ ꯀꯔꯤꯝꯇ ꯂꯩꯇꯦ꯫ Okay, we are still coalition partners꯫ ꯍꯌꯦꯡ ꯀꯣꯟꯅ ꯇꯧꯕ ꯗꯤꯐ꯭ꯔꯦꯟ ꯏꯁꯨ꯫ ꯍꯧꯖꯤꯛ ꯍꯧꯖꯤꯛꯀꯤ ꯑꯣꯏꯅꯗꯤ ꯑꯩꯈꯣꯏꯒꯤ ꯄꯥꯔꯇꯤ ꯅꯠꯇ꯭ꯔꯒ ꯑꯩꯈꯣꯏ ꯁꯔꯀꯥꯔꯗ ꯑꯩꯈꯣꯏꯅ ꯈꯪꯖꯕꯗ ꯂꯩꯖꯔꯤꯁꯤ ꯃꯣꯏꯁꯨ ꯀꯩꯅꯣꯒꯤ ꯀꯣꯂꯤꯁꯟꯒꯤ ꯄꯥꯔꯠꯅꯔꯅꯤ, ꯄꯨꯟꯅ ꯆꯠꯃꯤꯟꯅꯔꯤ, ꯁꯔꯀꯥꯔ ꯄꯥꯏꯃꯤꯟꯅꯔꯤ ꯍꯥꯏꯕ ꯄꯣꯠꯇꯨꯅꯤ ꯍꯧꯖꯤꯛ ꯂꯩꯔꯤꯁꯦ꯫ ꯑꯗꯨꯅ ꯃꯗꯨꯅ ꯃꯔꯝ ꯑꯣꯏꯗꯨꯅ ꯑꯗꯨ ꯇꯧꯔꯦ ꯅꯠꯇ꯭ꯔꯒ ꯇꯧꯔꯒꯅꯤ ꯅꯠꯇ꯭ꯔꯒ ꯑꯗꯨ ꯑꯗꯥ ꯇꯧꯔꯒꯅꯤ ꯍꯥꯏꯕ ꯄꯣꯠꯇꯨꯗꯤ ꯀꯔꯤꯝꯇ ꯂꯩꯇꯦ꯫ ꯂꯩꯇꯕꯅꯤꯅ ꯑꯩꯅ ꯊꯝꯖꯅꯤꯡꯉꯤꯁꯤ, ꯃꯗꯨꯅ ꯃꯔꯝ ꯑꯣꯏꯗꯨꯅ ꯁꯔꯀꯥꯔꯁꯤꯗ ꯑꯀꯥꯏꯕ ꯅꯠꯇ꯭ꯔꯒ ꯃꯩ ꯆꯠꯂꯦ ꯈꯣꯠꯂꯦ ꯍꯥꯏꯕꯗꯨ ꯂꯩꯇꯦ ꯍꯥꯏꯇꯥꯔꯦ꯫ ꯑꯣꯀꯦ, ꯃꯩ ꯆꯠꯂꯦ ꯍꯥꯏꯕꯒꯤ ꯋꯥꯐꯝꯗꯤ ꯂꯩꯇꯦ꯫ ꯁ꯭ꯋꯥꯏꯁꯤꯗ ꯑꯃꯨꯛ ꯀꯣꯡꯒ꯭ꯔꯦꯁꯇ ꯁꯨꯝ ꯂꯥꯛꯆꯒꯦ, ꯚꯨꯄꯦꯟꯗ꯫ ꯍꯧꯖꯤꯛ ꯂꯩꯔꯤꯕ ꯁꯤꯆꯨꯋꯦꯁꯟ ꯑꯁꯤꯗ ꯑꯩꯈꯣꯏꯒꯤ ꯅꯥꯒꯥꯂꯦꯟꯗꯗꯤ ꯉꯁꯥꯏ ꯂꯣꯛ ꯁꯚꯥ ꯃꯤꯈꯜꯒꯤ ꯃꯃꯥꯡꯗ NPFꯀ ꯁꯄꯣꯔꯠ ꯇꯧꯅꯈꯤꯕꯒꯤ NPFꯀ ꯀꯣꯡꯒ꯭ꯔꯦꯁꯀ ꯑꯗꯨꯃ ꯂꯩꯈꯤꯕꯅꯤꯅ, ꯃꯅꯤꯄꯨꯔꯗꯁꯨ ꯑꯗꯨꯝꯕꯒꯤ ꯁꯤꯆꯨꯋꯦꯁꯟ ꯂꯥꯛꯄ ꯌꯥꯕꯒꯤ ꯃꯃꯤ ꯂꯩꯕ꯭ꯔꯥ? ꯀꯣꯡꯒ꯭ꯔꯦꯁꯀ NPFꯀꯗꯤ ꯑꯩꯈꯣꯏꯒꯤ ꯃꯃꯥꯡꯒꯤ 2016ꯒꯤ ꯑꯩꯈꯣꯏ ꯏꯂꯦꯛꯁꯟ ꯃꯃꯥꯡ ꯍꯥꯏꯇꯥꯔꯦ, 2016ꯒꯤ ꯅꯕꯦꯝꯕꯔꯒꯤ ꯇꯥꯔꯤꯛ 9 ꯗꯤꯁꯇ꯭ꯔꯤꯛ ꯇꯔꯦꯠ ꯂꯥꯎꯊꯣꯛꯈꯤꯕ ꯑꯗꯨꯋꯥꯏꯒꯤ ꯇꯥꯏꯃꯤꯡꯗꯨꯗ ꯌꯥꯝꯅ ꯀꯩ ꯍꯥꯏꯇꯥꯔꯦ, ꯍꯤꯇꯦꯗ ꯑꯣꯏꯅꯈꯤꯕꯁꯦ ꯑꯗꯨꯝ ꯍꯥꯏꯔꯤꯕ ꯄꯣꯂꯤꯇꯤꯀꯦꯜ ꯄꯥꯔꯇꯤ ꯑꯅꯤꯁꯤ ꯑꯣꯏꯗꯣꯏꯅꯤ꯫ ꯑꯅꯤꯁꯤ ꯄꯨꯟꯕ ꯑꯗꯨꯝ ꯌꯥꯔꯣꯏꯗ꯭ꯔꯥ ꯀꯥꯏꯅ ꯃꯤꯌꯥꯝꯅꯁꯨ ꯑꯗꯨꯝ ꯈꯟꯕ, ꯑꯗꯨꯕꯨ ꯍꯧꯖꯤꯛꯇꯤ ꯑꯩꯈꯣꯏꯒꯤ ꯑꯦꯅꯤꯃꯤ ꯀꯅꯥꯝꯇ ꯂꯩꯇꯦ ꯍꯥꯏꯕꯅꯆꯤꯡꯕ ꯋꯥꯐꯝ ꯂꯥꯛꯄꯅꯤꯅ ꯑꯗꯨꯝ ꯄꯥꯔꯇꯤꯁꯤꯡꯁꯦ ꯑꯗꯨꯝ ꯃꯇꯝ ꯃꯇꯝꯒꯤ ꯃꯇꯨꯡ ꯏꯟꯅ ꯉꯁꯥꯏ ꯑꯣꯖꯥ ꯁꯅꯥꯇꯣꯝꯕꯅ ꯃꯀꯣꯛꯇ ꯇꯥꯛꯄꯤꯈꯤꯕ ꯑꯩꯈꯣꯏꯒꯤ ꯍꯟꯗꯛꯀꯤ ꯀꯣꯑꯦꯂꯤꯁꯟ ꯒꯚꯔꯟꯃꯦꯟꯠꯁꯦ ꯃꯦꯔꯤꯌꯦꯖ ꯑꯣꯐ ꯀꯟꯚꯤꯅꯤꯌꯦꯟꯁꯅꯤ, ꯀꯟꯚꯤꯅꯤꯌꯦꯟꯁꯀꯤꯗꯃꯛꯇ ꯄꯨꯟꯈꯤꯕꯅꯤ ꯍꯥꯏꯕꯒꯤ ꯑꯗꯨꯃꯥꯏꯅ ꯀꯣꯡꯒ꯭ꯔꯦꯁꯅ ꯄꯨꯜꯂꯛꯄ ꯇꯥꯔꯒꯁꯨ ꯃꯦꯔꯤꯌꯦꯖ ꯑꯣꯐ ꯑꯩꯈꯣꯏ ꯀꯟꯚꯤꯅꯤꯌꯦꯟꯁ ꯑꯗꯨꯃꯥꯏꯅ ꯑꯣꯏꯅꯤ ꯈꯟꯕꯤꯕ꯭ꯔꯥ? ꯀꯔꯤ ꯋꯥꯐꯝ ꯊꯝꯕꯤꯅꯤꯡꯉꯤ? ꯋꯥꯐꯝ ꯑꯗꯨꯒꯤ ꯃꯇꯥꯡꯗ ꯄꯟꯖꯗ꯭ꯔꯤꯉꯩꯗ, ꯐꯦꯛꯆꯨꯋꯦꯜ ꯀꯔꯦꯛꯁꯟ ꯑꯃꯅ ꯉꯁꯥꯏ ꯑꯩꯍꯥꯛꯅ ꯍꯥꯏꯖꯈꯤꯕ ꯖꯦꯅꯤꯝꯁ ꯗꯥꯏꯔꯦꯛꯇꯔꯒꯤ ꯃꯇꯥꯡꯗ ꯍꯥꯏꯕꯗꯨ ꯃꯗꯨ ꯖꯦꯅꯤꯝꯁ ꯗꯥꯏꯔꯦꯛꯇꯔ ꯅꯠꯇꯦ꯫ ꯃꯇꯝ ꯑꯗꯨꯗ ꯍꯦꯜꯊ ꯃꯤꯅꯤꯁꯇꯔ ꯀꯟꯁꯔꯟꯗꯨꯅ ꯗꯤꯜꯂꯤꯗ ꯂꯩꯔꯤꯉꯩꯗ ꯑꯣꯅꯔꯦꯕꯜ CMꯅ ꯍꯦꯜꯊ ꯗꯥꯏꯔꯦꯛꯇꯔꯗꯨ ꯁꯁꯄꯦꯟ ꯇꯧꯔꯝꯕꯒꯤ ꯃꯇꯥꯡꯗꯅꯦ꯫ That is to be corrected. ꯍꯧꯖꯤꯛ ꯍꯥꯏꯖꯔꯤꯕꯁꯤ NPFꯀꯤ ꯃꯇꯥꯡꯗꯅꯦꯕ꯫ ꯑꯗꯨꯕꯨ 2017ꯒꯤ ꯏꯂꯦꯛꯁꯟ, ꯃꯅꯤꯄꯨꯔ ꯁ꯭ꯇꯦꯠ ꯑꯦꯁꯦꯝꯕ꯭ꯂꯤ ꯏꯂꯦꯛꯁꯟꯁꯦ ꯇꯧꯗ꯭ꯔꯤꯉꯩꯗ, ꯃꯇꯝ ꯑꯗꯨꯗ BJPꯒꯤ ꯁ꯭ꯄꯣꯛꯁꯄꯔꯁꯟ ꯑꯣꯏꯕꯤꯔꯝꯕ ꯑꯃꯅ TVꯗ ꯊꯣꯛꯂꯛꯑꯦ ꯍꯥꯏꯔꯒ ꯐꯖꯅ ꯉꯥꯡꯈꯤ, ꯃꯗꯨꯗꯤ BJPꯒ NPFꯀ ꯆꯠꯅꯔꯣꯏ ꯍꯥꯏꯗꯅ꯫ ꯍꯥꯏꯔꯤꯕ ꯃꯇꯝꯗꯨꯒꯤ ꯑꯣꯅꯔꯦꯕꯜ ꯁ꯭ꯄꯣꯛꯁꯄꯔꯁꯟꯗꯨꯅ ꯉꯁꯤꯗꯤ ꯑꯣꯅꯔꯦꯕꯜ ꯆꯤꯐ ꯃꯤꯅꯤꯁꯇꯔ ꯑꯣꯏꯗꯅ ꯂꯩꯔꯦꯕ꯫ ꯃꯁꯤ ꯑꯩꯅ ꯍꯥꯏꯖꯕ ꯅꯠꯇꯦ, ꯌꯨꯇ꯭ꯌꯨꯕꯇ ꯃꯌꯥꯝ ꯑꯃ ꯌꯥꯎꯗꯅ ꯂꯩꯔꯕ ꯋꯥꯐꯝ ꯑꯃꯅꯦꯕ꯫ ꯍꯪꯒꯗꯧꯔꯤꯕꯁꯤ ꯀꯣꯡꯒ꯭ꯔꯦꯁꯅ ꯁꯔꯀꯥꯔ ꯄꯥꯏꯔꯛꯄ ꯅꯠꯇ꯭ꯔꯒ ꯀꯣꯡꯒ꯭ꯔꯦꯁꯅ ꯑꯇꯣꯞꯄ ꯄꯥꯔꯇꯤ ꯑꯃ ꯁꯄꯣꯔꯠ ꯇꯧꯕ ꯅꯠꯇ꯭ꯔꯒ ꯀꯣꯑꯦꯂꯤꯁꯟ ꯒꯚꯔꯟꯃꯦꯟꯠ ꯂꯥꯛꯄ ꯃꯇꯝꯁꯤꯗ ꯀꯔꯝ ꯀꯔꯝꯕ ꯀꯣꯑꯦꯂꯤꯁꯟꯗꯨꯗ ꯀꯔꯝ ꯀꯔꯝꯕ ꯄꯣꯂꯤꯇꯤꯀꯦꯜ ꯄꯥꯔꯇꯤ ꯌꯥꯎꯒꯅꯤ, ꯀꯅꯥ ꯀꯅꯥꯗ ꯃꯟꯇ꯭ꯔꯤ ꯀꯌꯥꯝ ꯌꯥꯝꯅ ꯄꯤꯅꯤ, ꯀꯅꯥ ꯀꯅꯥꯗꯅ ꯀꯔꯤ ꯄꯣꯔꯠꯐꯣꯂꯤꯑꯣ ꯄꯤꯅꯤ ꯍꯥꯏꯕꯁꯦ, ꯃꯁꯤ ꯂꯣꯏꯅꯃꯛꯁꯦ ꯀꯣꯡꯒ꯭ꯔꯦꯁ ꯍꯥꯏꯔꯤꯕ ꯄꯥꯔꯇꯤꯁꯤꯗꯤ ꯅꯦꯁꯅꯦꯜ ꯄꯥꯔꯇꯤꯅꯤꯅ ꯑꯩꯈꯣꯏ ꯂꯣꯏꯅꯃꯛ ꯁꯦꯟꯇ꯭ꯔꯦꯜ ꯂꯤꯗꯔꯁꯤꯞ ꯑꯩꯈꯣꯏꯒꯤ ꯁ꯭ꯔꯤ ꯔꯥꯍꯨꯜ ꯒꯥꯟꯙꯤꯖꯤꯒ ꯇꯥꯟꯅꯖꯔꯦ ꯍꯥꯏꯔꯒ ꯃꯁꯤ ꯂꯣꯏꯅꯃꯛꯁꯦ AICCꯗ ꯑꯩꯈꯣꯏꯅ ꯃꯅꯤꯄꯨꯔꯒꯤ ꯑꯣꯏꯅ, ꯅꯣꯔꯠ ꯏꯁꯀꯤ ꯑꯣꯏꯅ ꯌꯦꯡꯉꯦ ꯍꯥꯏꯔꯒ ꯄꯥꯔꯇꯤꯁꯤꯁꯨ ꯅꯦꯁꯅꯦꯜ ꯄꯥꯔꯇꯤ ꯑꯣꯏꯕꯅꯤꯅ ꯑꯩꯈꯣꯏꯒꯤ ꯁ꯭ꯋꯥꯏꯗ ꯏꯝꯐꯥꯜꯗ ꯂꯧꯕ ꯗꯤꯁꯤꯖꯟꯗꯨꯅ ꯑꯩꯈꯣꯏꯒꯤ ꯐꯥꯏꯅꯦꯜ ꯑꯣꯏꯕ ꯌꯥꯔꯣꯏ꯫ ꯑꯗꯨꯅ ꯅꯥꯒꯥꯂꯦꯟꯒꯤ ꯕꯦꯁ ꯇꯧꯕ NPFꯁꯨ ꯏꯝꯐꯥꯜꯗ ꯂꯧꯕ ꯗꯤꯁꯤꯖꯟꯗꯨꯅ ꯐꯥꯏꯅꯦꯜ ꯑꯣꯏꯕ ꯌꯥꯔꯣꯏ ꯍꯥꯏꯅ ꯍꯥꯏꯖꯅꯤꯡꯉꯤ꯫ ꯁꯤꯃꯤꯂꯔꯂꯤ, NPPꯁꯨ ꯏꯝꯐꯥꯜꯗ ꯗꯤꯁꯤꯖꯟ ꯂꯧꯕꯗꯨꯅ ꯃꯣꯏ ꯑꯗꯨꯅ ꯐꯥꯏꯅꯦꯜ ꯑꯣꯏꯕ ꯌꯥꯔꯣꯏ ꯍꯥꯏꯅ ꯍꯥꯏꯖꯅꯤꯡꯉꯤ꯫ ꯃꯔꯝꯗꯤ ꯄꯥꯔꯇꯤ ꯈꯨꯗꯤꯡꯃꯛꯀꯤ ꯁꯦꯟꯇ꯭ꯔꯦꯜ ꯀꯃꯤꯇꯤ ꯍꯥꯏꯕ ꯑꯃ ꯂꯩꯖꯔꯤꯕꯅꯤꯅ, ꯃꯈꯣꯏ ꯃꯈꯣꯏꯒꯤ ꯁꯦꯟꯇ꯭ꯔꯦꯜ ꯂꯤꯗꯔꯁꯤꯡꯗꯨꯅ ꯍꯌꯦꯡ ꯃꯦꯒꯤ ꯇꯥꯡ 23ꯁꯤꯗ ꯅꯨꯡꯊꯤꯟꯁꯤꯗ ꯁ꯭ꯔꯤꯃꯇꯤ ꯁꯣꯅꯤꯌꯥ ꯒꯥꯟꯙꯤꯖꯤꯅ ꯀꯧꯔꯤꯕ ꯃꯤꯇꯤꯡꯁꯤꯗꯁꯨ ꯃꯌꯥꯝ ꯑꯃꯁꯨ ꯌꯥꯎꯔꯛꯈꯤꯅꯤ꯫ ꯃꯗꯨꯒꯤ ꯅꯨꯃꯤꯠꯇꯨꯗ ꯑꯅꯧ ꯑꯅꯧꯕ ꯗꯦꯕꯂꯞꯃꯦꯟ ꯃꯌꯥꯝ ꯂꯥꯛꯀꯅꯤ꯫ ꯀꯔꯤꯒꯨꯝꯕ ꯁꯔꯀꯥꯔ ꯁꯦꯝꯗꯧꯔꯦ ꯍꯥꯏꯔꯒꯗꯤ, ꯁꯔꯀꯥꯔꯁꯤ, ꯑꯦꯅꯤ ꯁꯔꯀꯥꯔ ꯑꯃ ꯁꯦꯝꯕꯗ ꯑꯩꯈꯣꯏꯅ ꯍꯥꯟꯅ ꯃꯥꯡꯖꯧꯅꯅ ꯇꯤꯚꯤꯗ ꯅꯠꯇ꯭ꯔꯒ ꯐꯦꯁꯕꯨꯛꯇ, ꯇ꯭ꯋꯤꯇꯔꯗ ꯍꯥꯏꯅꯗꯦ꯫ ꯁꯔꯀꯥꯔ ꯁꯦꯝꯃꯀꯥꯟꯗ, ꯔꯥꯖ ꯚꯕꯟꯗ ꯆꯪꯉꯀꯥꯟꯗ ꯑꯩꯈꯣꯏꯒꯤ ꯆꯦ ꯂꯦꯇꯔ ꯑꯣꯐ ꯁꯄꯣꯔꯠ ꯎꯠꯂꯀꯥꯟꯗ ꯁꯦꯝꯃꯦ ꯍꯥꯏꯅ ꯄ꯭ꯔꯦꯁ ꯀꯣꯟꯐꯔꯦꯟꯁ ꯇꯧꯕꯗꯨꯅꯤ ꯇꯣꯉꯥꯟꯕ ꯑꯃꯅꯦꯕ꯫ ꯃꯗꯨ ꯌꯧꯗ꯭ꯔꯤ ꯐꯥꯎꯗꯤ ꯃꯁꯤ ꯄꯣꯂꯤꯇꯤꯀꯦꯜ ꯄꯥꯔꯇꯤ ꯈꯨꯗꯤꯡꯃꯛꯅ ꯃꯥꯒꯤ ꯃꯥꯒꯤ ꯑꯣꯏꯕ ꯁ꯭ꯇ꯭ꯔꯦꯇꯦꯖꯤ ꯑꯗꯨꯝ ꯃꯣꯏ ꯁ꯭ꯇꯗꯤ ꯑꯦꯅꯥꯂꯥꯏꯁ ꯇꯧꯔꯒ ꯂꯩꯖꯩ꯫ ꯑꯗꯨꯕꯨ ꯃꯁꯤ ꯍꯥꯏ ꯍꯥꯏꯗꯅ ꯑꯩꯈꯣꯏꯒꯤ ꯀꯣꯡꯒ꯭ꯔꯦꯁꯅ ꯑꯇꯝꯅꯅ ꯂꯩꯔꯤꯕ ꯁꯔꯀꯥꯔ ꯅꯠꯇ꯭ꯔꯒ MLA ꯃꯁꯤ ꯆꯤꯡꯊꯣꯛ ꯆꯤꯡꯁꯤꯟ ꯇꯧꯕ, ꯕꯥꯏ ꯐꯣꯔꯁ ꯅꯠꯇ꯭ꯔꯒ ꯂ꯭ꯌꯨꯔ ꯇꯧꯗꯅ ꯈꯣꯠꯇꯅ ꯃꯗꯨ ꯑꯩꯈꯣꯏ ꯇꯧꯖꯔꯣꯏ꯫ ꯃꯔꯝꯗꯤ ꯃꯗꯨꯒꯨꯝꯕ ꯐꯤꯂꯣꯁꯣꯐꯤꯗꯨꯗ ꯑꯩꯈꯣꯏ ꯕꯤꯂꯤꯚ ꯇꯧꯕ ꯄꯥꯔꯇꯤ ꯅꯠꯇꯦꯕ꯫ ꯑꯗꯨꯅ ꯑꯩꯈꯣꯏꯅ ꯍꯧꯖꯤꯛ ꯌꯦꯡꯖꯔꯛꯀꯗꯧꯔꯤꯕ ꯑꯁꯤ ꯃꯦꯒꯤ ꯇꯥꯡ 23 ꯑꯁꯤ ꯌꯥꯝ ꯑꯩꯈꯣꯏ ꯐꯖꯅ ꯉꯥꯏꯖꯔꯤ꯫ ꯀꯔꯤꯒꯨꯝꯕ ꯁꯔꯀꯥꯔꯁꯤꯅ ꯀꯥꯏꯕ ꯊꯣꯛꯑꯕ ꯃꯁꯥ ꯃꯇꯣꯝꯗ, ꯑꯗꯨ ꯑꯣꯏꯔꯒꯗꯤ ꯑꯩꯈꯣꯏꯒꯤ ꯂꯝꯗꯗꯤ ꯊꯔꯁꯗꯦ ꯍꯥꯏꯕꯁꯤ ꯈꯔ ꯅꯨꯃꯤꯠꯁꯤ ꯐꯅꯗꯕꯅꯤꯅ ꯐ꯭ꯔꯥꯏꯗꯦꯗꯒ ꯋꯥꯁꯛ ꯂꯧꯒꯦ ꯍꯥꯏꯔꯛꯀꯗ꯭ꯔꯥ? ꯀꯔꯤꯒꯨꯝꯕ ꯀꯥꯏꯔꯒꯗꯤ ꯃꯁꯥ ꯃꯇꯣꯝꯗ, ꯀꯔꯤꯒꯨꯝꯕ ꯀꯥꯏꯗ꯭ꯔꯒꯗꯤ ꯃꯗꯨꯗꯤ ꯑꯩꯈꯣꯏꯅ ꯃꯈꯣꯏꯗꯁꯨ ꯐꯖꯅ ꯕ꯭ꯂꯦꯁꯤꯡ ꯄꯤꯔꯤ꯫ ꯃꯅꯤꯄꯨꯔꯒꯤ ꯑꯣꯏꯅ ꯐꯅꯕꯒꯤꯗꯃꯛꯇ ꯍꯣꯠꯅꯕꯤꯌꯨ꯫ ꯑꯩꯈꯣꯏꯁꯨ ꯌꯥꯔꯤꯕ ꯃꯈꯩ ꯃꯇꯦꯡ ꯄꯥꯡꯖꯒꯦ꯫ ꯇꯥꯔꯤꯕ ꯗꯦꯐꯤꯁꯤꯠ 10,000 ꯀꯔꯣꯔ ꯑꯁꯦ ꯀꯔꯤꯒꯨꯝꯕ ꯆꯨꯝꯃꯝꯃꯕ, ꯃꯁꯤꯒꯨꯝꯕ ꯗꯦꯐꯤꯁꯤꯠ ꯑꯁꯤ ꯇꯥꯍꯟꯕꯤꯒꯅꯨ꯫ ꯃꯅꯤꯄꯨꯔ ꯆꯥꯎꯈꯠꯃꯤꯟꯅꯕꯗ ꯀꯣꯡꯒ꯭ꯔꯦꯁ ꯄꯥꯔꯇꯤꯁꯨ ꯁꯍꯌꯣꯒ ꯑꯗꯨꯝ ꯄꯤꯖꯒꯦ ꯍꯥꯏꯕꯁꯦ, ꯃꯁꯤ ꯑꯩꯈꯣꯏꯒꯤ ꯙꯔꯃꯅꯤ, ꯋꯥꯈꯜꯂꯣꯟꯅꯤ ꯍꯥꯏꯅ ꯑꯣꯀꯦ, ꯐꯦꯌꯔ ꯏꯅꯐ꯫ ꯑꯩ ꯑꯣꯖꯥ ꯁꯥꯟꯇꯣꯝꯗ ꯂꯥꯛꯆꯒꯦ꯫ ꯑꯣꯖꯥ, ꯑꯩꯈꯣꯏꯒꯤ ꯃꯅꯤꯄꯨꯔꯒꯤ ꯁꯨꯝꯕ ꯑꯩꯈꯣꯏꯒꯤ ꯂꯩꯉꯥꯛ ꯄꯥꯏꯔꯛꯄ ꯃꯇꯝꯗ ꯁꯨꯃꯥꯏꯅ ꯃꯣꯠ ꯃꯥꯟꯅꯗꯗꯅ ꯑꯃꯨꯛ ꯍꯣꯡꯗꯣꯛ ꯍꯣꯡꯖꯤꯟ ꯇꯧꯕꯁꯤ ꯑꯗꯨꯝ ꯌꯥꯝ ꯃꯃꯥꯡꯒꯤ ꯃꯇꯝꯗ ꯌꯥꯝ ꯆꯠꯊꯔꯝꯃꯦ ꯄ꯭ꯔꯦꯛꯇꯤꯁ ꯍꯥꯏꯕ ꯇꯥꯔꯦ꯫ ꯑꯗꯨꯕꯨ 2002 ꯑꯣꯟꯋꯔꯗꯁ ꯀꯣꯡꯒ꯭ꯔꯦꯁꯅ ꯄꯥꯏꯔꯛꯄ ꯆꯍꯤ 15ꯒꯤ ꯁꯤꯗꯗꯤ ꯁꯥꯡꯅ ꯑꯗꯨꯝꯕ ꯂꯩꯔꯨꯗ꯭ꯔꯦ꯫ ꯑꯗꯨ ꯍꯧꯖꯤꯛ ꯑꯃꯨꯛ ꯀꯣꯡꯒ꯭ꯔꯦꯁꯀꯤ ꯃꯅꯨꯡꯗꯁꯨ ꯃꯇꯝꯗꯨꯗ ꯑꯩꯈꯣꯏ ꯔꯤꯁꯐꯜ ꯇꯧꯕꯒꯤ ꯀꯥꯏꯗꯣꯔꯦ ꯈꯣꯠꯇꯣꯔꯦ ꯍꯥꯏꯕꯒꯤ ꯌꯥꯝ ꯆꯥꯎꯕꯗꯤ ꯑꯗꯨꯝ ꯃꯔꯛ ꯃꯔꯛꯇꯕꯨꯗꯤ ꯇꯥꯈꯤ꯫ ꯑꯗꯨꯕꯨ ꯁꯝꯍꯥꯎ ꯆꯍꯤ 15ꯗ ꯑꯗꯨꯃꯛ ꯇꯦꯟꯌꯔꯗ ꯂꯣꯏꯈ꯭ꯔꯦ꯫ ꯑꯗꯣ ꯍꯧꯖꯤꯛꯀꯤ BJPꯒꯤꯁꯤꯗ ꯑꯃꯨꯛ ꯑꯗꯨꯝꯕ ꯉꯥꯡꯅꯕꯁꯤ ꯃꯃꯥꯡ ꯆꯍꯤꯗꯁꯨ ꯈꯔ ꯑꯗꯨꯝ ꯌꯥꯎꯕ, ꯍꯧꯖꯤꯛꯁꯨ ꯑꯗꯨꯝ ꯌꯥꯎꯁꯜꯂꯛꯄ, ꯔꯤꯁꯐꯜ ꯇꯧꯗꯣꯔꯦꯒꯁꯨ ꯍꯦꯛ ꯇꯥꯕ, ꯑꯗꯨꯒ ꯑꯃꯨꯛ ꯑꯁꯦꯡꯕꯗꯤ ꯍꯦꯛ ꯑꯣꯏꯗꯕ, ꯑꯗꯨꯝꯕꯒꯤ ꯁꯤꯆꯨꯋꯦꯁꯟꯁꯨ ꯂꯩ꯫ ꯑꯗꯨꯕꯨ ꯃꯃꯥꯡꯗꯗꯤ ꯌꯥꯝꯅ ꯑꯩꯈꯣꯏꯒꯤ ꯁꯄꯣꯔꯠ ꯐꯪꯕ ꯉꯝꯗꯗꯅ ꯑꯩꯈꯣꯏꯒꯤ ꯗꯤꯖꯣꯜꯚ ꯇꯧꯗꯅ ꯑꯦꯁꯦꯝꯕ꯭ꯂꯤꯁꯤ ꯄ꯭ꯔꯁꯤꯗꯦꯟꯠ ꯔꯨꯜꯅꯆꯤꯡꯕ ꯍꯟꯖꯟ ꯍꯟꯖꯟ ꯂꯥꯛꯈꯤꯕ ꯃꯃꯥꯡꯒꯤ ꯊꯦꯡꯈꯥꯡ ꯌꯥꯝ ꯂꯩꯈ꯭ꯔꯦ꯫ ꯑꯗꯨꯕꯨ ꯍꯧꯖꯤꯛꯇꯤ ꯑꯗꯨꯃꯛꯁꯨ ꯂꯩꯇ꯭ꯔꯕꯅꯤꯅ, ꯀꯔꯤꯒꯨꯝꯕ ꯍꯟꯗꯛꯀꯤꯁꯤ ꯁꯄꯣꯔꯠꯁꯦ ꯆꯣꯡꯊꯣꯛ ꯆꯣꯡꯁꯤꯟ ꯇꯧꯅꯈꯤꯕ ꯇꯥꯔꯒꯗꯤ, ꯅꯧꯅ ꯂꯩꯉꯥꯛ ꯁꯦꯝꯃꯛꯄ ꯌꯥꯕꯒꯤ ꯃꯃꯤ ꯇꯥꯕ꯭ꯔꯥ? ꯑꯗꯨ ꯅꯠꯇ꯭ꯔꯒ ꯍꯧꯖꯤꯛ ꯂꯥꯛꯏꯕ ꯁꯤꯆꯨꯋꯦꯁꯟꯁꯤ ꯑꯩꯈꯣꯏꯒꯤ ꯗꯤꯐꯦꯛꯁꯟ ꯂꯣꯅꯆꯤꯡꯕ ꯅꯤꯡꯊꯤꯅ ꯏꯝꯄ꯭ꯂꯤꯃꯦꯟ ꯇꯧꯕ ꯉꯝꯗꯕ, ꯇꯧ ꯇꯥꯔꯒꯁꯨ ꯃꯇꯝ ꯀꯨꯏꯅ ꯆꯪꯕ, ꯁꯨꯝꯕ ꯃꯌꯥꯝꯁꯤꯅ ꯑꯣꯏꯅ ꯈꯟꯕꯤꯕ꯭ꯔꯥ? ꯅꯠꯇ꯭ꯔꯒ ꯀꯔꯤꯗꯒꯤ ꯁꯨꯝꯕ ꯃꯈꯜꯒꯤ ꯄ꯭ꯔꯣꯕ꯭ꯂꯦꯝꯁꯦ ꯂꯥꯛꯑꯦꯅ ꯈꯟꯕꯤ? ꯑꯩꯈꯣꯏꯒꯤ ꯁꯨꯃꯥꯏꯅ ꯃꯔꯛ ꯃꯔꯛꯇ ꯀꯥꯏꯒꯗꯧꯔꯦ ꯍꯥꯏꯕꯒꯤ ꯋꯥꯐꯝ ꯂꯥꯛꯏꯕ ꯁꯤ ꯇꯁꯦꯡꯅ ꯑꯦꯕꯁꯣꯂꯨꯠ ꯃꯦꯖꯣꯔꯤꯇꯤ ꯐꯪꯕ ꯉꯝꯗꯕꯒꯤ ꯃꯔꯝ ꯈꯛꯇꯅ ꯑꯣꯏꯗꯣꯔꯤꯕ꯭ꯔꯥ? ꯀꯔꯤ ꯍꯥꯏꯕꯤꯅꯤꯡꯉꯤ? ꯑꯩꯈꯣꯏꯒꯤ ꯒꯣꯔꯃꯦꯟꯁꯤ ꯌꯥꯝꯅ ꯃꯤ ꯌꯥꯝꯅ ꯂꯩꯔꯒ ꯔꯨꯜ ꯇꯧꯕꯁꯤꯁꯨ ꯑꯗꯨꯝ ꯃꯥꯏ ꯐꯤꯕꯝꯁꯤ ꯑꯗꯨꯝ ꯁ꯭ꯇꯦꯕꯤꯂꯤꯇꯤꯗꯨ ꯑꯗꯨꯝ ꯋꯥꯏ꯫ ꯏꯚꯟ ꯃꯃꯥꯡꯗ ꯀꯩꯅꯣꯒꯤ, ꯔꯥꯖꯤꯕ ꯒꯥꯟꯙꯤꯒꯤ, after death of Shrimati Indira Gandhi, ꯀꯣꯡꯒ꯭ꯔꯦꯁꯅ ꯀꯥꯔꯤꯁꯦ 435 ꯁ꯭ꯋꯥꯏ ꯀꯥꯔꯝꯒꯅꯤ꯫ ꯑꯗꯨꯁꯨ ꯑꯗꯨꯝ ꯃꯉꯣꯟꯗ ꯁꯦꯀꯤ ꯑꯣꯏꯔꯗꯤ ꯃꯗꯨꯗꯒꯤ ꯚꯤ.ꯄꯤ. ꯁꯤꯡ ꯍꯣꯏ ꯀꯔꯤ ꯍꯣꯏ ꯑꯗꯨꯝ ꯆꯣꯡꯊꯣꯛꯈꯤꯗꯅ ꯌꯥꯝ ꯀꯥꯕ꯫ ꯑꯗꯩ ꯈꯤꯇꯪꯁꯤꯁꯨ ꯑꯗꯨꯝ ꯐꯩꯌꯦꯕ, ꯃꯣꯏ ꯃꯔꯛꯁꯤꯗ ꯑꯟꯗꯔꯁ꯭ꯇꯦꯟꯗꯤꯡꯗꯣ ꯐꯖꯅ ꯂꯩꯔꯒꯗꯤ꯫ ꯑꯗꯨꯕꯨ ꯃꯅꯤꯄꯨꯔꯗ ꯂꯥꯛꯏꯁꯤꯗꯤ ꯑꯩꯈꯣꯏꯒꯤꯗꯤ ꯌꯥꯝꯅ ꯀꯣꯡꯒ꯭ꯔꯦꯁꯁꯤꯅ ꯌꯥꯝ ꯀꯥꯈꯤꯕ, ꯕꯤ.ꯖꯦ.ꯄꯤꯁꯤꯅ ꯌꯥꯝ ꯀꯥꯍꯧꯗꯕ꯫ ꯉꯥꯏꯍꯥꯛꯀꯤ ꯁꯣꯝꯗ ꯑꯩꯈꯣꯏꯒꯤꯗꯤ ꯍꯥꯏꯁꯤꯅꯤ, ꯃꯄꯥꯟ ꯁꯣꯝ ꯅꯥꯀꯟꯗ ꯂꯩꯕ ꯄꯥꯔꯇꯤꯁꯦ, ꯃꯁꯤꯗꯩꯗ ꯍꯦꯛꯇ ꯀ꯭ꯂꯣꯖ ꯑꯣꯏꯅꯤꯡꯕ, ꯑꯩꯈꯣꯏꯒꯤ ꯁꯦꯟꯇꯔꯗ ꯂꯩꯕꯁꯦ꯫ ꯄꯋꯥꯔꯗ ꯅꯛꯅꯤꯡꯕ ꯑꯩꯈꯣꯏ ꯄ꯭ꯔꯖꯥ ꯑꯣꯏꯅ ꯇꯧꯕ꯫ ꯚꯣꯠ ꯊꯥꯗꯕꯁꯤ ꯃꯤꯒꯤꯅ ꯑꯩꯈꯣꯏ ꯑꯦꯟꯇꯤ ꯏꯟꯀꯝꯕꯦꯟꯁꯤ ꯀꯥꯏꯅ ꯑꯇꯣꯞꯄ ꯁ꯭ꯇꯦꯠꯇꯒꯗꯤ ꯂꯩꯗꯅ, ꯃꯅꯤꯄꯨꯔꯗꯗꯤ ꯂꯩꯇꯦꯕ꯫ ꯄꯋꯥꯔ ꯄꯥꯏꯕ ꯄꯥꯔꯇꯤꯗꯨꯗ ꯚꯣꯠ ꯄꯪꯊꯥ ꯊꯥꯗꯕꯤꯅꯦꯕ꯫ ꯃꯤꯁꯤꯡꯁꯤ ꯄꯋꯥꯔꯒ ꯅꯛꯅꯅꯤꯡꯕ ꯍꯥꯏꯇꯥꯔꯦ꯫ ꯄ꯭ꯔꯣ ꯏꯟꯀꯝꯕꯦꯟ ꯑꯣꯏꯕ ꯑꯩꯈꯣꯏꯗꯅ꯫ ꯄ꯭ꯔꯣ ꯏꯟꯀꯝꯕꯦꯟ ꯍꯥꯏꯇꯥꯔꯦ꯫ ꯑꯗꯨꯅ ꯃꯗꯨꯒꯨꯝꯕꯗꯨ ꯈꯖꯤꯛꯇꯪ ꯀꯣꯡꯒ꯭ꯔꯦꯁꯅ ꯃꯥꯏ 28ꯗꯨ ꯍꯦꯛ 31 ꯍꯦꯛ ꯐꯪꯉꯝꯃꯗꯤ ꯀꯣꯡꯒ꯭ꯔꯦꯁꯅ ꯑꯗꯨꯝ ꯁꯦꯝ ꯌꯥꯕ꯫ ꯑꯍꯨꯝ ꯑꯃ ꯋꯥ ꯃꯗꯨ ꯃꯣꯏ ꯃꯅꯨꯡꯗ ꯈꯟꯅꯔꯦ꯫ ꯈꯟꯅꯕꯁꯦ ꯑꯩꯁꯨ ꯑꯗꯨꯝ ꯇꯥꯕ ꯌꯥꯏ, ꯌꯥꯎꯋꯦ ꯍꯥꯏꯇꯥꯔꯦ꯫ ꯑꯗ ꯇꯤꯀꯦꯠ ꯄꯤꯕꯗ ꯁꯣꯏꯕꯅꯤ ꯈꯪꯗꯦ, ꯑꯃꯅꯤ ꯈꯪꯗꯦ꯫ ꯑꯗꯨ ꯐꯔꯦ, ꯀꯣꯡꯒ꯭ꯔꯦꯁꯅ ꯁꯦꯝꯍꯧꯗ꯭ꯔꯦ, ꯕꯤ.ꯖꯦ.ꯄꯤꯅ ꯁꯦꯝꯃꯦ꯫ ꯕꯤ.ꯖꯦ.ꯄꯤꯁꯨ ꯃꯥꯏꯁꯨ 21, 21 ꯍꯥꯏꯁꯤꯗꯤ ꯃꯤ ꯁ꯭ꯇꯤꯜ ꯃꯥꯅ ꯋꯥꯠꯂꯤꯁꯤ ꯃꯤ 10, ꯃꯤ 10ꯗꯨ ꯃꯥꯅ ꯀꯣꯏꯊꯤ ꯊꯤꯔꯛꯄ ꯍꯥꯏꯇꯥꯔꯦꯅꯦ꯫ ꯀꯣꯏꯊꯤ ꯊꯤꯔꯛꯄꯗꯨꯗ ꯃꯥ ꯕꯥꯔꯒꯦꯟ ꯇꯧꯔꯛꯄꯗ ꯍꯦꯟꯅ ꯄꯤꯊꯣꯛꯈꯤꯕ ꯍꯥꯏꯇꯥꯔꯦ꯫ ꯑꯗꯨ ꯃꯣꯏ ꯍꯧꯖꯤꯛ ꯕꯤ.ꯖꯦ.ꯄꯤ ꯃꯅꯨꯡꯗꯁꯨ ꯑꯩ ꯁꯣꯏꯅ ꯐ꯭ꯔꯁꯇ꯭ꯔꯦꯇꯦꯠ ꯑꯣꯏꯕ ꯃꯣꯏ ꯑꯦꯝ.ꯑꯦꯜ.ꯑꯦ ꯂꯩꯔꯝꯒꯅꯤ꯫ ꯍꯥꯏꯗꯤ ꯃꯔꯤ ꯃꯉꯥꯔꯛꯀꯗꯤ ꯀꯥꯔꯒ ꯃꯟꯇ꯭ꯔꯤ ꯐꯥꯎ ꯐꯪꯗꯅ ꯁꯨꯝ ꯂꯩꯕ꯫ ꯑꯗꯨꯒ ꯉꯔꯥꯡ ꯅꯍꯥꯟ ꯀꯥꯔꯛꯄꯗꯨꯅ ꯍꯣꯛ ꯀꯦꯕꯤꯅꯦꯠꯀ ꯄꯥꯏꯈꯤꯕ꯫ ꯁꯨꯝꯕ ꯃꯌꯥꯝꯁꯤꯡꯁꯨ ꯃꯣꯏ ꯕꯤ.ꯖꯦ.ꯄꯤ ꯃꯅꯨꯡꯗꯗꯤ ꯑꯗꯨꯝ ꯐ꯭ꯔꯁꯇ꯭ꯔꯦꯁꯟꯁꯤ ꯂꯩꯔꯝꯒꯅꯤ, ꯃꯣꯏ ꯑꯣꯄꯟꯂꯤ ꯐꯣꯡꯗꯣꯛꯇꯕ꯫ ꯐꯣꯡꯗꯣꯛꯑꯒ ꯃꯣꯏ ꯃꯅꯨꯡꯗꯩ ꯐꯣꯡꯗꯣꯛꯅꯔꯒꯗꯤ ꯍꯦꯟꯅ ꯋꯥ ꯀꯥꯏꯒꯗꯕꯅꯤꯅ꯫ ꯂꯧꯔꯤꯁꯤ ꯉꯁꯥꯏꯒꯤ ꯑꯦꯟ.ꯄꯤ.ꯄꯤꯁꯤꯅ ꯃꯦꯖꯔ ꯁꯤꯌꯔ ꯂꯧꯈ꯭ꯔꯦ, ꯑꯦꯟ.ꯄꯤ.ꯑꯦꯐꯁꯨ ꯂꯧꯔꯦ, ꯄꯥꯔꯣ, ꯑꯃꯈꯛꯇ ꯂꯣꯛ ꯖꯟꯁꯛꯇꯤ ꯍꯥꯏꯔꯣ, then ꯑꯩꯈꯣꯏ ꯑꯟꯗ꯭ꯔꯣꯒꯤ MLAꯅ ꯇꯣꯛ ꯇꯣꯡꯁꯤꯜꯂ ꯑꯃ ꯍꯦꯛ ꯂꯧꯈꯤꯒꯨꯝꯕ, ꯁꯨꯝꯕ ꯈꯤꯇꯪ ꯑꯣꯐꯔꯗꯨ ꯍꯦꯟꯗꯣꯛꯈꯤꯕ ꯍꯥꯏꯕ ꯇꯥꯔꯦ꯫ ꯃꯥꯁꯨ ꯉꯁꯥꯏ ꯕꯤꯔꯦꯟꯁꯨ ꯃꯥꯏ ꯁꯔꯀꯥꯔꯗꯨ ꯁꯦꯝꯍꯧꯗ ꯌꯥꯗꯕꯅꯤꯅ꯫ ꯑꯁꯤꯒꯨꯝꯕ ꯆꯣꯡꯊꯣꯛ ꯆꯣꯡꯁꯤꯟ ꯁꯤ ꯃꯅꯤꯄꯨꯔꯗꯗꯤ ꯌꯥꯝ ꯍꯦꯟꯃꯟꯗꯅ, ꯃꯅꯤꯄꯨꯔꯒꯤ ꯅꯠꯇꯦ, ꯑꯇꯣꯞꯄ ꯑꯌꯥꯔꯥꯝ ꯒꯌꯥꯔꯥꯝ ꯀꯥꯏꯅ ꯁꯣꯝꯗꯁꯨ ꯂꯩꯔꯤꯕꯅꯦꯕ꯫ ꯉꯔꯥꯡꯁꯤ ꯂꯩꯔꯝꯃꯦ ꯁꯣꯝꯁꯦ꯫ ꯑꯗꯨꯅ ꯑꯩꯈꯣꯏꯒꯤ 10th ꯁꯦꯗꯨꯜꯁꯤ ꯄꯨꯊꯣꯔꯛꯏꯁꯦ ꯑꯗꯨꯅꯅꯤ꯫ ꯑꯗꯨ ꯃꯅꯤꯄꯨꯔꯗ ꯑꯩꯅ ꯈ꯭ꯋꯥꯏ ꯉꯛꯏꯁꯦ, 10th ꯁꯦꯗꯨꯜꯁꯤ ꯃꯅꯤꯄꯨꯔꯗꯗꯤ ꯆꯠꯅꯗꯕꯁꯦ꯫ ꯃꯃꯥꯡꯗ ꯀꯩꯅꯣꯅ, ꯋꯥꯡꯒꯣꯏꯒꯤ ꯅꯤꯄꯥꯝꯆꯥꯅ ꯁ꯭ꯄꯤꯀꯔ ꯑꯣꯏꯔꯤꯉꯩꯗ ꯃꯥ ꯐꯖꯅ ꯃꯤꯉꯣꯟꯗ ꯍꯪꯉꯦ, "ꯅꯪꯒꯤ ꯂꯣꯀꯁ ꯁ꯭ꯇꯦꯟꯗꯥꯏ, ꯅꯪ ꯋꯥꯈꯟꯗꯣ ꯀꯗꯥꯏꯗ ꯀꯩ ꯂꯩꯒꯦꯅ" MLAꯁꯤꯡꯁꯤꯗ ꯍꯪꯉꯦꯕ꯫ ꯑꯩꯈꯣꯏꯒꯤ ꯂꯩꯈꯤꯗ꯭ꯔꯕ ꯕꯁꯟꯇ ꯀꯨꯃꯥꯔ ꯍꯣꯏ ꯃꯣꯏꯁꯤ ꯍꯪꯉꯦ, "ꯅꯪ ꯃꯨꯟꯅ ꯍꯥꯏꯔꯣ, ꯃꯨꯟꯅ ꯍꯥꯏꯔꯣ"ꯅ꯫ ꯐꯖꯩ, ꯃꯥꯏ ꯁ꯭ꯇꯦꯟꯗꯣ ꯐꯖꯩꯌꯦꯕ꯫ ꯍꯪꯉꯦ, ꯃꯣꯏꯅ ꯈꯨꯝꯃꯛꯇ꯭ꯔꯕꯅꯤꯅ ꯃꯥꯅ ꯗꯤꯁꯀ꯭ꯋꯥꯂꯤꯐꯥꯏ ꯇꯧꯔꯦ꯫ ꯗꯤꯁꯀ꯭ꯋꯥꯂꯤꯐꯥꯏ ꯇꯧꯔꯦ꯫ ꯁꯤꯒꯤꯁꯤꯅ ꯒ꯭ꯌꯥꯟ ꯑꯃ ꯇꯥꯗꯕꯁꯦ꯫ ꯍꯥꯏꯗꯤ ꯃꯅꯤꯄꯨꯔꯁꯦ ꯂꯣ ꯂꯩꯇꯕ ꯃꯤ ꯃꯃꯥꯡꯗ ꯏꯀꯥꯏꯖꯩ ꯍꯥꯏꯇꯥꯔꯦꯅꯦ꯫ ꯀꯣꯡꯒ꯭ꯔꯦꯁꯇꯩ ꯀꯥꯔꯦꯌꯦ, ꯐꯠ ꯆꯣꯡꯁꯤꯜꯂ ꯃꯟꯇ꯭ꯔꯤ ꯑꯣꯏ ꯂꯩꯔꯦ꯫ ꯁꯤ ꯑꯩꯈꯣꯏ ꯁꯤꯗ ꯑꯦꯟꯇꯤ ꯗꯤꯐꯦꯛꯁꯟ ꯂꯣ ꯀꯥꯏꯁꯦ, ꯂꯣ ꯆꯠꯅꯗꯕ ꯂꯝ ꯍꯥꯏꯗꯣ꯫ ꯑꯗꯩ ꯃꯣꯏ ꯅꯤꯄꯥꯟ ꯑꯃ ꯆꯣꯡꯁꯤꯟꯈ꯭ꯔꯦꯌꯦ꯫ ꯑꯗꯩ ꯅꯦꯁꯅꯦꯜ ꯄꯥꯔꯇꯤꯗꯤ ꯁ꯭ꯄ꯭ꯂꯤꯠꯁꯤ ꯐ꯭ꯔꯣꯝ ꯁꯦꯟꯇꯔꯗꯒꯤ ꯀꯥꯏꯔꯛꯀꯗꯕꯅꯤ ꯀꯥꯏ ꯍꯥꯏꯔꯤꯕꯅꯦꯕ꯫ ꯑꯩꯈꯣꯏꯁꯦ ꯒ꯭ꯌꯥꯟ ꯃꯦꯟ ꯇꯥꯗꯕ ꯐꯟ ꯑꯁꯤ ꯇꯧꯗ꯭ꯔꯤꯕꯁꯤꯃꯁꯨ, ꯑꯗꯩ ꯑꯩꯈꯣꯏ ꯄ꯭ꯔꯖꯥꯁꯤꯡꯅꯁꯨ ꯈꯪꯗꯦ, ꯀꯣꯡꯒ꯭ꯔꯦꯁꯀꯤꯁꯨ ꯁ꯭ꯇ꯭ꯔꯥꯇꯦꯖꯤ ꯂꯩꯔꯝꯒꯗ꯭ꯔꯥ? ꯑꯦꯅꯤ ꯇꯥꯏꯝ ꯃꯣꯏ ꯇꯔꯦꯠ ꯅꯤꯄꯥꯟꯗꯣ ꯑꯃꯨꯛ ꯂꯧꯁꯤꯟꯕ ꯌꯥꯅꯕ ꯀꯥꯏꯅ ꯇꯧꯔꯤꯔꯥ? ꯑꯗꯨꯒ ꯀꯩꯅꯣꯒꯤꯗꯅ ꯈꯔ, ꯑꯟꯗ꯭ꯔꯣꯒꯤꯗꯅꯕꯨꯗꯤ ꯈꯔ ꯀꯟꯖꯜꯂꯦꯀꯣ꯫ ꯁꯨꯝꯕ ꯂꯣ ꯂꯩꯇꯕ ꯂꯝ ꯃꯥꯟꯕꯁꯦ, ꯃꯁꯤꯃꯇꯪꯗꯤ ꯑꯩꯈꯣꯏꯁꯨ ꯏꯀꯥꯏꯖꯩ ꯍꯥꯏꯇꯥꯔꯦ꯫ ꯑꯣꯀꯦ꯫ ꯃꯊꯪꯗꯁꯨ ꯑꯃꯨꯛ ꯁꯨꯃꯥꯏꯅ ꯇꯧꯔ, ꯀꯣꯡꯒ꯭ꯔꯦꯁꯇꯁꯨ ꯁꯨꯃꯥꯏꯅ ꯇꯧꯗꯣꯏꯔꯥ, ꯃꯣꯏ BJPꯒꯤ ꯑꯩꯈꯣꯏ 10 ꯆꯪꯉꯦ ꯀꯥꯏꯅ? ꯍꯥꯏꯗꯤ ꯁꯦꯔꯥꯡꯒ ꯇꯨꯔꯥꯡ꯫ ꯍꯥꯏꯗꯤ ꯁꯨꯝꯕꯁꯦ ꯑꯩꯈꯣꯏ ꯁꯨꯝꯕ ꯂꯣ ꯂꯩꯇꯕ, ꯑꯗꯨ ꯇꯧꯔꯒꯅ ꯀꯔꯤ ꯇꯧꯗꯣꯔꯤꯕ, ꯁꯨꯝꯕ ꯃꯌꯥꯝꯁꯤ ꯈꯪꯗ꯭ꯔꯦ ꯑꯩꯈꯣꯏ, ꯑꯗꯨ ꯍꯥꯏꯇꯥꯔꯦꯅꯦ꯫ ꯑꯗꯨꯅ ꯃꯁꯤꯒꯨꯝꯕꯁꯤ ꯑꯐꯕ ꯑꯝꯇ ꯅꯠꯇꯦ ꯍꯥꯏꯇꯥꯔꯦ꯫ ꯁꯦꯔꯥꯟ ꯇꯨꯔꯥꯟ ꯇꯧꯕ ꯍꯥꯏꯁꯦ ꯑꯐꯕ ꯑꯝꯇ ꯅꯠꯇꯦ꯫ ꯃꯁꯤ ꯂꯩꯕꯥꯛꯇ ꯖꯨꯒꯣꯠ ꯆꯥꯗꯕ ꯍꯧꯗꯣꯛꯄꯅꯦꯅ ꯍꯥꯏꯕ ꯇꯥꯏ꯫ ꯑꯣꯀꯦ꯫ ꯑꯩꯈꯣꯏꯒꯤ ꯑꯦꯟꯇꯤ ꯗꯤꯐꯦꯛꯁꯟ ꯂꯣꯁꯨ ꯅꯤꯡꯊꯤꯅ ꯏꯝꯄ꯭ꯂꯤꯃꯦꯟ ꯇꯧꯕ ꯉꯝꯗꯕ, ꯍꯥꯏꯕꯗꯤ 10th schedule ꯅꯤꯡꯊꯤꯅ ꯏꯝꯄ꯭ꯂꯤꯃꯦꯟ ꯇꯧꯕ ꯉꯝꯗꯕꯒꯤ ꯋꯥꯐꯝꯅꯁꯨ ꯆꯤꯡꯕ ꯊꯝꯕꯤꯔꯤ꯫ ꯀꯣꯡꯒ꯭ꯔꯦꯁꯇꯒꯤ ꯆꯠꯈꯤꯕ MLA ꯅꯤꯄꯥꯟꯃꯛꯀꯤ ꯃꯊꯛꯇ ꯑꯣꯜꯔꯦꯗꯤ ꯀꯣꯡꯒ꯭ꯔꯦꯁꯀꯤ ꯇꯣꯉꯥꯟ ꯇꯣꯉꯥꯟꯕ MLAꯁꯤꯡꯅ ꯑꯗꯨꯃꯛ ꯑꯩꯈꯣꯏꯒꯤ ꯄꯦꯇꯤꯁꯟ ꯍꯥꯏꯕ ꯇꯥꯔꯦ, ꯗꯤꯁꯀ꯭ꯋꯥꯂꯤꯐꯤꯀꯦꯁꯟꯒꯤ ꯊꯥꯈꯤꯕ ꯃꯌꯥꯝ ꯂꯩꯔꯦ꯫ ꯑꯗꯨꯕꯨ ꯁꯨꯝꯕ ꯃꯌꯥꯝꯁꯤ ꯃꯇꯝ ꯁꯥꯡꯅ ꯆꯪꯕ ꯄ꯭ꯔꯣꯁꯦꯁꯅꯤ ꯍꯥꯏꯔꯒ ꯍꯥꯏ ꯍꯥꯏꯕ ꯇꯥꯔꯦ꯫ ꯃꯔꯝ ꯑꯗꯨꯅ ꯃꯁꯤ ꯑꯦꯄ꯭ꯂꯥꯏ ꯇꯧꯕ ꯉꯝꯗꯕ, ꯑꯗꯨꯒ ꯑꯗꯨꯒꯤ ꯐꯤꯕꯝꯗ ꯂꯩꯕꯅꯤꯅ ꯁꯨꯝꯕ ꯃꯌꯥꯝꯁꯤ ꯆꯣꯡꯊꯣꯛ ꯆꯣꯡꯁꯤꯟꯒꯤꯁꯦ ꯑꯗꯨꯝ ꯑꯩꯈꯣꯏ ꯊꯤꯡꯕ ꯉꯝꯗꯦ ꯍꯥꯏꯕꯅꯤ꯫ ꯂꯣꯂꯦꯁꯅꯦꯁ, ꯂꯣ ꯂꯩꯔꯒꯁꯨ ꯂꯣ ꯂꯩꯇꯕ ꯃꯥꯟꯕꯒꯤ ꯐꯤꯕꯝꯗ ꯂꯩ ꯍꯥꯏ꯫ ꯑꯗꯨꯗ ꯀꯔꯤ ꯁ꯭ꯇꯦꯟ ꯊꯝꯕꯤꯅꯤꯡꯉꯤ? BJPꯒꯤ ꯑꯣꯏꯅ ꯆꯪꯉꯛꯄ ꯈꯨꯗꯤꯡꯃꯛ ꯑꯗꯨꯃꯛ welcome ꯇꯧꯔꯤꯕꯅꯤꯅ BJPꯒꯤ ꯑꯣꯏꯅꯗꯤ ꯍꯦꯟꯅ ꯄꯥꯋꯔ ꯀꯟꯗꯣꯏꯅꯤ, ꯄꯥꯋꯔ ꯀꯜꯂꯤꯕꯅꯤꯅ ꯄꯥꯋꯔ ꯊꯨꯒꯥꯏꯕꯁꯨ ꯄꯥꯝꯃꯝꯗꯧ ꯃꯥꯟꯗꯦ꯫ ꯀꯔꯤ ꯋꯥꯐꯝ ꯊꯝꯕꯤꯅꯤ? ꯑꯗꯨꯕꯨ ꯑꯩꯈꯣꯏꯅ ꯉꯁꯤ ꯅꯨꯡꯗꯥꯡꯗ ꯍꯥꯟꯅ ꯊꯦꯡꯅ ꯆꯠꯄ ꯉꯝꯃꯝꯗꯕꯗꯣ ꯉꯁꯤ ꯊꯦꯡꯅ ꯆꯠꯄ ꯉꯝꯃꯦ꯫ ꯑꯩꯈꯣꯏ ꯄꯨꯡ 10, 11, 12 ꯇꯥꯔ ꯀꯥꯟꯗ ꯍꯪꯒꯣꯏ ꯐꯥꯎꯗ꯭ꯔꯦ ꯂꯝꯕꯤ ꯈꯤꯇꯪ ꯆꯠꯄ ꯀꯥꯟꯗ꯫ ꯑꯣꯀꯦ꯫ ꯑꯗꯒꯤ ꯑꯃꯨꯛ ꯕꯖꯥꯔ ꯃꯅꯨꯡꯗ ꯌꯦꯡꯉꯒꯗꯤ ꯀꯩꯊꯦꯜ ꯉꯟꯇꯥ ꯉꯟꯇꯥ ꯂꯣꯏꯁꯤꯜꯂꯝꯕꯗꯣ ꯉꯁꯤꯗꯤ ꯑꯗꯨꯝ ꯄꯨꯡ 10, 11 ꯐꯥꯎꯕ ꯂꯩꯔꯦ꯫ ꯑꯣꯀꯦ꯫ ꯅꯨꯄꯤ ꯑꯉꯥꯡꯁꯤꯡꯁꯨ ꯌꯥꯝꯅ ꯍꯪꯒꯣꯏꯗꯅ, ꯀꯩꯝꯇ ꯇꯧꯔꯣꯏ, ꯀꯩꯝꯇ ꯇꯧꯔꯣꯏ, ꯍꯧꯖꯤꯛꯇꯤ ꯐꯔꯦ ꯍꯥꯏꯕ ꯋꯥꯈꯜꯂꯣꯟꯁꯤ ꯑꯌꯥꯝꯕ ꯂꯥꯛꯅꯔꯦꯅ ꯑꯗꯨꯃꯥꯏꯅ ꯊꯝꯖꯒꯦ꯫ ꯑꯗꯨꯒꯨꯝꯕ ꯁꯤꯆꯨꯋꯦꯁꯟꯗꯨꯗ, ꯍꯥꯟꯅꯗꯒꯤ ꯌꯥꯝꯅ ꯐꯒꯠꯂꯕ ꯁꯤꯆꯨꯋꯦꯁꯟꯗꯨꯗ ꯂꯣꯂꯦꯁꯅꯦꯁ ꯂꯩ ꯍꯥꯏꯕꯗꯨꯗꯤ ꯅꯠꯇꯦ, ꯑꯦꯁ ꯐꯥꯔ ꯑꯦꯁ ꯑꯩꯈꯣꯏꯒꯤ 10th schedule ꯆꯠꯅꯕ ꯉꯝꯗꯕꯒꯤ ꯃꯇꯥꯡꯁꯤꯗ꯫ 10th ꯁꯦꯗꯨꯜꯒꯤ ꯃꯇꯥꯡꯁꯤꯗ ꯍꯥꯏꯖꯧ ꯍꯥꯏꯕ ꯇꯥꯔꯒꯗꯤ, 10th ꯁꯦꯗꯨꯜꯁꯤꯒꯤ ꯃꯥꯒꯤ, ꯑꯣꯕꯤꯌꯁꯂꯤ, ꯃꯥꯒꯤ ꯄ꯭ꯔꯣꯁꯤꯖꯔ ꯈꯔꯗꯤ ꯑꯗꯨꯝ ꯂꯩꯐꯝ ꯊꯣꯛꯏ꯫ ꯄ꯭ꯔꯣꯁꯤꯖꯔꯁꯤ ꯃꯇꯝ ꯆꯪꯕ ꯄꯣꯠꯅꯤ꯫ ꯉꯁꯤ ꯑꯦꯄ꯭ꯂꯤꯀꯦꯁꯟ ꯊꯥꯔꯦ, ꯍꯌꯦꯡ ꯍꯦꯛꯇ ꯇꯧꯕ ꯌꯥꯕ ꯄꯣꯠꯇꯤ ꯅꯠꯇꯦ ꯍꯥꯏꯇꯥꯔꯦ꯫ ꯑꯗꯒꯤ ꯑꯃꯨꯛ ꯊꯥꯕꯁꯤ ꯍꯧꯖꯤꯛ ꯑꯣꯖꯥꯅꯁꯨ ꯍꯥꯟꯅ ꯇꯥꯛꯄꯤꯈ꯭ꯔꯦ, ꯀꯪꯒ꯭ꯔꯦꯁꯀꯤ ꯍꯥꯟꯅ 1+7 ꯍꯥꯏꯇꯥꯔꯦ꯫ 1+7 ꯃꯣꯏ ꯂꯣꯏꯅꯃꯛꯀꯤ ꯊꯥꯕ꯫ ꯀꯪꯒ꯭ꯔꯦꯁꯅ ꯊꯥꯗꯕꯁꯨ ꯑꯩꯈꯣꯏ ꯑꯣꯖꯥꯅ ꯇꯥꯛꯄꯤꯈꯤꯕ ꯃꯥꯒꯤꯁꯨ ꯁ꯭ꯇ꯭ꯔꯦꯇꯦꯖꯤ ꯂꯩꯕ꯫ ꯑꯗꯨ ꯇꯣꯉꯥꯟꯕ ꯏꯁꯨ ꯑꯃ ꯑꯣꯏꯔꯒ, ꯑꯩꯅ ꯊꯝꯖꯅꯤꯡꯉꯤꯅ ꯃꯥꯒꯤ ꯄ꯭ꯔꯣꯁꯤꯖꯔꯗꯤ ꯃꯇꯝ ꯈꯔ ꯑꯗꯨꯝ ꯆꯪꯕ ꯄꯣꯠꯅꯤ꯫ ꯑꯣꯀꯦ꯫ ꯑꯗ ꯄ꯭ꯔꯣꯁꯤꯖꯔꯁꯤꯗ ꯇꯧꯕ ꯃꯇꯝꯁꯤꯗ ꯃꯇꯝ ꯆꯪꯕ ꯃꯇꯝꯗꯨ, ꯉꯁꯤ ꯅꯨꯃꯤꯠꯁꯦ ꯄ꯭ꯔꯃꯥꯟꯅꯤ ꯄꯨꯡ 1 ꯆꯪꯕꯗꯨ ꯃꯤꯅꯤꯠ 5ꯗ ꯂꯣꯏꯁꯤꯜꯂꯨ ꯍꯥꯏꯔꯒꯗꯤ, ꯃꯗꯨꯁꯨ ꯈꯤꯇꯪ ꯔꯤꯖꯅꯦꯕꯜ ꯑꯣꯏꯕ ꯋꯥꯠꯄ ꯑꯗꯨꯒꯨꯝꯕ ꯄ꯭ꯔꯣꯄꯣꯖꯤꯁꯟ ꯑꯃ ꯑꯗꯨꯃꯥꯏꯅ ꯑꯣꯏꯒꯅꯤ ꯍꯥꯏꯅ ꯊꯝꯖꯅꯤꯡꯉꯤ꯫ ꯑꯣꯀꯦ꯫ ꯑꯗꯨꯒ ꯑꯗꯨꯏꯗꯨꯅ ꯂꯣꯂꯦꯁꯅꯦꯁ ꯑꯣꯏꯕ ꯑꯗꯨꯒ ꯏꯟꯇꯤꯃꯤꯗꯦꯁꯟꯗꯣ ꯄꯥꯟꯗꯕ ꯍꯥꯏꯕ ꯄꯣꯠꯇꯨꯗꯤ ꯃꯗꯨꯗꯤ ꯂꯥꯛꯇꯦ꯫ ꯑꯗꯣ ꯂꯣ ꯑꯦꯁ ꯁꯆ ꯂꯩꯔꯤꯕꯅꯤ꯫ ꯂꯣ ꯑꯦꯁ ꯁꯆ ꯂꯩꯔꯤꯕꯅꯤ, ꯄ꯭ꯔꯣꯁꯤꯖꯔ ꯑꯊꯥꯕ ꯈꯔꯗꯤ ꯊꯥꯔꯦ꯫ ꯊꯥꯕꯗ ꯄ꯭ꯔꯣꯁꯦꯁ ꯆꯠꯆꯔꯤꯕꯅꯤ꯫ ꯇꯁꯦꯡꯅ ꯊꯥꯕ ꯈꯔꯁꯤꯗ ꯄꯦꯟꯗꯦ ꯍꯥꯏꯕꯒ ꯍꯥꯌꯔ ꯑꯣꯊꯣꯔꯤꯇꯤ ꯂꯩꯔꯤꯕꯅꯤ꯫ ꯈꯨꯗꯝ ꯑꯣꯏꯅ ꯍꯥꯏ ꯀꯣꯔꯠ ꯆꯠꯄ ꯌꯥꯏ꯫ ꯑꯇꯩꯁꯨ ꯇꯧꯅꯔꯤꯗꯅ꯫ ꯑꯩꯈꯣꯏ ꯏꯟꯁꯇꯦꯟꯁ ꯑꯇꯩ ꯑꯦꯄ꯭ꯂꯤꯀꯦꯁꯟ ꯊꯥꯔꯒ ꯊꯦꯡꯉꯤ ꯈꯣꯠꯂꯤ ꯍꯥꯏꯔꯒ ꯍꯥꯏ ꯀꯣꯔꯠ ꯆꯠꯅꯕꯁꯨ ꯌꯥꯎꯔꯤ꯫ ꯃꯔꯝꯗꯤ ꯊꯨꯖꯤꯜꯂꯨ ꯀꯥꯏꯅ꯫ ꯃꯔꯝꯗꯤ ꯑꯩꯈꯣꯏꯅ ꯂꯤꯒꯦꯜꯂꯤ ꯌꯦꯡꯕ ꯇꯥꯔꯒꯗꯤ ꯔꯤꯖꯅꯦꯕꯜ ꯇꯥꯏꯝ ꯍꯥꯏꯕꯅꯤ꯫ ꯔꯤꯖꯅꯦꯕꯜ ꯇꯥꯏꯝ ꯍꯥꯏꯁꯤ ꯀꯔꯝ ꯀꯥꯟꯗ ꯔꯤꯖꯅꯦꯕꯜ ꯇꯥꯏꯝ ꯑꯣꯏꯒꯦ ꯍꯥꯏꯁꯤ, ꯃꯁꯤꯁꯨ ꯑꯩ ꯉꯁꯥꯏꯒꯤ ꯔꯤꯂꯦꯇꯤꯚ ꯀꯣꯟꯁꯦꯞꯀꯤ ꯋꯥꯔꯤꯗꯨꯅꯤꯀꯣ꯫ ꯔꯤꯂꯦꯇꯤꯚ ꯀꯣꯟꯁꯦꯞ ꯊꯤꯑꯣꯔꯤꯁꯦ ꯑꯣꯖꯥꯅꯕꯨꯗꯤ ꯅꯍꯥꯟ ꯑꯥꯏꯟꯁꯇꯥꯏꯟ, ꯁꯤ ꯑꯥꯏꯟꯁꯇꯥꯏꯟꯒꯤ ꯋꯥꯔꯤꯗꯤ ꯐꯤꯂꯣꯁꯣꯐꯤ꯫ ꯑꯦꯕ꯭ꯔꯤꯊꯤꯡꯁꯤ ꯁꯦ ꯈꯨꯗꯝ ꯑꯣꯏꯅ ꯑꯩꯁꯦ ꯑꯩꯅꯤ, ꯃꯔꯝꯗꯤ ꯑꯩꯁꯦ ꯅꯪ ꯅꯠꯇꯦ ꯍꯥꯏꯕ ꯄꯣꯠꯇꯨꯅꯦꯕ ꯑꯩꯅ ꯉꯁꯥꯏ ꯔꯤꯂꯦꯇꯤꯚ ꯀꯣꯟꯁꯦꯞ ꯊꯤꯑꯣꯔꯤꯅ ꯍꯥꯏꯖꯔꯤꯁꯦ꯫ ꯍꯥꯏꯗꯤ ꯂꯩꯔꯤꯕ ꯔꯤꯖꯅꯦꯕꯜꯅꯦꯁꯁꯦ ꯀꯔꯝꯍꯥꯏꯅ ꯇꯧꯅ ꯑꯩꯈꯣꯏꯅ ꯌꯦꯡꯒꯗꯒꯦ ꯍꯥꯏ ꯀꯥꯟꯗ, ꯂꯩꯔꯤꯕ ꯁꯔꯀꯝꯁ꯭ꯇꯥꯟꯁꯦꯁꯇꯨꯗ, ꯂꯩꯔꯤꯕ ꯁꯔꯀꯝꯁ꯭ꯇꯥꯟꯁꯇꯨꯗ ꯀꯔꯝꯕꯗꯨꯗ ꯔꯤꯖꯅꯦꯕꯜ ꯑꯣꯏꯕ꯭ꯔꯥ ꯑꯣꯏꯗꯕ꯭ꯔꯥ, ꯑꯗꯨꯒꯤ ꯃꯥꯅ ꯆꯪꯉꯤꯕ ꯃꯇꯝꯗꯨ ꯁꯔꯀꯝꯁ꯭ꯇꯥꯟꯁꯀꯤ ꯃꯇꯨꯡ ꯏꯟꯅ ꯆꯪꯕ꯭ꯔꯥ ꯆꯪꯗꯕ꯭ꯔꯥ ꯍꯥꯏꯕ ꯄꯣꯠꯇꯨꯅꯦꯕ꯫ ꯑꯗꯨꯅ ꯉꯁꯤ ꯂꯩꯔꯤꯕ ꯁꯤꯆꯨꯋꯦꯁꯟꯁꯤꯗ ꯑꯩꯈꯣꯏꯒꯤ ꯀꯣꯟꯁꯦꯞꯇ ꯃꯁꯤ ꯌꯥꯝ ꯔꯤꯖꯅꯦꯕꯜ ꯑꯣꯏꯕ ꯃꯇꯝꯗꯨꯅꯤ ꯍꯥꯏꯅ ꯈꯤꯇꯪ ꯃꯥꯒꯤ ꯗꯔꯀꯥꯔ ꯑꯣꯏꯕ ꯃꯇꯝꯗꯨꯅꯤ꯫ ꯃꯔꯝꯗꯤ ꯍꯧꯖꯤꯛ ꯑꯩꯈꯣꯏ ꯇꯥꯃꯣꯅ ꯇꯥꯛꯄꯤꯈꯤꯕ ꯁꯣ ꯀꯣꯁ ꯅꯣꯇꯤꯁ ꯄꯤꯕ, ꯁꯣ ꯀꯣꯁ ꯅꯣꯇꯤꯁ ꯄꯤꯕ ꯃꯇꯝ ꯆꯪꯉꯤ꯫ ꯃꯥ ꯁꯣ ꯀꯣꯁ ꯑꯗꯨ ꯔꯤꯄ꯭ꯂꯥꯏ ꯂꯥꯛꯀꯗꯣꯏꯅꯤ꯫ ꯅꯪ ꯁꯤ ꯇꯧꯕ ꯌꯥꯕ꯭ꯔꯥ ꯌꯥꯗꯕ꯭ꯔꯥ ꯍꯥꯏ꯫ ꯑꯗꯨꯒꯤ ꯔꯤꯄ꯭ꯂꯥꯏ ꯄꯤꯊꯣꯛ ꯄꯤꯁꯤꯟ ꯂꯩꯁꯤ꯫ ꯏꯚꯟ ꯑꯩꯈꯣꯏꯅ ꯍꯥꯏ ꯀꯣꯔꯠꯇꯁꯨ ꯇꯧꯕ ꯀꯥꯟꯗꯁꯨ ꯑꯗꯨꯝ ꯆꯠꯅꯕ ꯄꯣꯠꯇꯤ꯫ ꯃꯗꯨꯒꯤ ꯆꯞ ꯃꯥꯟꯅꯕ ꯄ꯭ꯔꯤꯟꯁꯤꯄꯜꯁ ꯑꯣꯐ ꯅꯦꯆꯔꯦꯜ ꯖꯁꯇꯤꯁ ꯍꯥꯏꯕ ꯇꯥꯔꯦ꯫ ꯃꯔꯝꯗꯤ ꯑꯩꯈꯣꯏꯒꯤ ꯂꯩꯔꯤꯕ ꯄ꯭ꯔꯤꯟꯁꯤꯄꯜꯁꯤꯡ ꯑꯁꯤꯗ ꯄ꯭ꯔꯤꯟꯁꯤꯄꯜ ꯑꯣꯐ ꯅꯦꯆꯔꯦꯜ ꯖꯁꯇꯤꯁ ꯏꯟꯒꯗꯕꯅꯤ꯫ Law should be follow and should be seen to be follow. ꯂꯣꯁꯤ follow ꯇꯧꯕꯗ ꯅꯠꯇꯅ ꯇꯧꯏ ꯍꯥꯏꯅ ꯎꯍꯟꯕꯁꯨ ꯃꯗꯨ ꯑꯩꯈꯣꯏꯒꯤ ꯂꯤꯒꯦꯜ ꯁꯤꯁꯇꯦꯝꯁꯤꯗ ꯌꯥꯎꯖꯔꯤꯅꯦꯕ꯫ ꯑꯗꯨꯒꯨꯝꯕ ꯂꯤꯒꯦꯜ ꯁꯤꯁꯇꯦꯝꯗ ꯌꯥꯎꯖꯔꯤꯕ ꯏꯟꯕꯤꯜꯠ ꯑꯣꯏꯕ ꯄ꯭ꯔꯤꯟꯁꯤꯄꯜ ꯃꯌꯥꯝꯗꯨ ꯊꯨꯒꯥꯏꯔꯒ ꯊꯨꯅ ꯇꯧꯁꯤꯜꯂꯣ ꯍꯥꯏꯕꯗꯤ ꯃꯗꯨꯁꯨ ꯈꯤꯇꯪ, that itself will amount to a violation of law. ꯑꯗꯨꯏꯗꯨꯅ ꯃꯥꯅ ꯆꯪꯕ ꯃꯇꯝꯗꯣ ꯑꯗꯨ ꯑꯗꯨꯝ ꯂꯧꯁꯤ꯫ ꯃꯗꯨ ꯂꯧꯕ ꯃꯇꯝꯗꯨꯗ ꯃꯗꯨ ꯃꯣꯏꯅ ꯂꯣꯂꯦꯁꯅꯦꯁ ꯑꯣꯏ ꯍꯥꯏꯕꯗꯨꯗꯤ ꯑꯣꯀꯦ, ꯃꯇꯝ ꯆꯪꯕꯒꯤ ꯋꯥꯅꯤ, ꯂꯣꯂꯦꯁꯅꯦꯁ ꯑꯣꯏꯕꯗꯤ ꯅꯠꯇꯦ꯫ ꯂꯣ ꯂꯩꯔꯤꯕꯅꯤ, ꯃꯗꯨ ꯑꯦꯄ꯭ꯂꯥꯏ ꯇꯧꯅꯕ ꯍꯣꯠꯅꯕꯗ ꯃꯇꯝ ꯆꯪꯗ ꯌꯥꯗꯕꯒꯤ ꯆꯪꯖꯕꯅꯤ꯫ ꯔꯤꯖꯅꯦꯕꯜ ꯃꯇꯝꯅꯦꯅ ꯑꯗꯨꯃꯥꯏꯅ ꯊꯝꯖꯒꯦ꯫ ꯑꯗꯣ ꯍꯧꯖꯤꯛꯀꯤ ꯑꯣꯖꯥꯅ ꯈꯤꯇꯪ ꯊꯩꯗꯣꯛꯆꯔꯒ, ꯑꯩꯅ ꯈꯨꯗꯣꯡꯆꯥꯕ ꯂꯧꯖꯔꯒ, ꯑꯩꯈꯣꯏ ꯑꯣꯖꯥ ꯒꯣꯕꯤꯟꯗꯅ ꯉꯁꯥꯏ ꯇꯥꯛꯄꯤꯕ ꯀꯪꯒ꯭ꯔꯦꯁꯀꯤ ꯃꯥꯒꯤ ꯄ꯭ꯔꯤꯟꯁꯤꯄꯜꯗꯨ ꯃꯇꯨꯡ ꯏꯟꯅ ꯑꯩꯈꯣꯏꯗꯤ ꯗꯔꯀꯥꯔ ꯂꯩꯕ ꯈꯨꯗꯤꯡꯃꯛ ꯑꯩꯈꯣꯏꯒꯤ ꯄꯥꯜꯂꯤꯕ ꯁꯔꯀꯥꯔꯗꯨꯗ ꯃꯇꯦꯡ ꯄꯥꯡꯕꯤꯒꯅꯤ ꯍꯥꯏꯕꯤꯔꯕꯅꯤꯅ, ꯑꯩꯅ ꯍꯧꯖꯤꯛ ꯊꯝꯖꯅꯤꯡꯉꯤꯅ ꯃꯗꯨꯒꯤ ꯈꯨꯗꯣꯡꯆꯥꯕ ꯂꯧꯖꯔꯒꯅꯤꯀꯣ, ꯈꯤꯇꯪ ꯊꯩꯗꯣꯛꯆꯔꯒ꯫ ꯀꯪꯒ꯭ꯔꯦꯁꯅꯁꯨ ꯑꯩꯈꯣꯏ ꯆꯠꯂꯤꯕ ꯁꯔꯀꯥꯔꯁꯤꯗ ꯃꯇꯦꯡ ꯄꯨꯔꯥ ꯄꯥꯡꯕꯤꯔꯣ꯫ ꯁꯔꯀꯥꯔꯁꯤ ꯃꯄꯨꯡ ꯐꯥꯕ ꯁꯔꯀꯥꯔ ꯑꯃ ꯑꯣꯏꯍꯜꯂꯒ ꯑꯩꯈꯣꯏꯅ ꯉꯁꯤ ꯁꯦꯝꯖꯔꯤꯕ ꯄ꯭ꯔꯤꯟꯁꯤꯄꯜ ꯍꯥꯏ ꯑꯩꯈꯣꯏꯒꯤ ꯃꯤꯁꯟ ꯃꯌꯥꯝꯁꯤꯡꯁꯤ ꯃꯄꯨꯡ ꯐꯥꯕ ꯃꯤꯁꯟ ꯑꯃ ꯑꯣꯏꯍꯜꯂꯒ ꯃꯅꯤꯄꯨꯔꯁꯦ ꯑꯃꯨꯛꯇꯪ ꯄꯨꯟꯅ ꯆꯥꯎꯈꯠꯍꯟꯃꯤꯟꯅꯁꯤ꯫ ꯑꯗ ꯑꯩꯈꯣꯏꯅ ꯁꯦꯝꯖꯈꯤꯕ ꯁꯤ ꯒꯣ ꯇꯨ ꯚꯤꯂꯦꯖꯦꯁ ꯀꯥꯏꯅ ꯂꯩꯖꯔꯤꯕ, ꯃꯁꯤꯗ ꯒꯣ ꯇꯨ ꯚꯤꯂꯦꯖꯁꯤꯗ ꯑꯩꯈꯣꯏꯅ ꯄꯥꯝꯖꯔꯤꯁꯤ ꯌꯥꯝꯅ ꯀꯟꯁꯇ꯭ꯔꯛꯇꯤꯚ ꯑꯣꯏꯕ ꯑꯣꯄꯤꯅꯤꯌꯟ, ꯀꯟꯁꯇ꯭ꯔꯛꯇꯤꯚ ꯑꯣꯏꯕ ꯁꯖꯦꯁꯟ꯫ ꯁꯤ ꯖꯒꯥꯁꯤꯗ ꯁꯨꯃꯥꯏꯅ ꯇꯧꯔꯗꯤ ꯍꯦꯟꯅ ꯐꯖꯅꯤ ꯀꯥꯏꯅ ꯍꯥꯏꯕꯁꯤ ꯀꯪꯒ꯭ꯔꯦꯁꯅ ꯅꯣꯏꯅ ꯑꯗꯨꯅꯤ ꯑꯗꯥꯅꯤ ꯍꯥꯏꯅ ꯆꯩꯕꯤꯕ ꯅꯠꯇꯕ꯫ ꯀꯣꯟꯇ꯭ꯔꯤꯕ꯭ꯌꯨꯁꯟ ꯑꯣꯏꯅ꯫ ꯀꯣꯟꯇ꯭ꯔꯤꯕ꯭ꯌꯨꯁꯟ ꯑꯣꯏꯅ ꯇꯧꯕꯤꯔꯒꯗꯤ ꯇꯧꯕꯤꯒꯅꯤꯁꯨ ꯇꯥꯛꯄꯤꯈ꯭ꯔꯕꯅꯤꯅ ꯑꯩꯅ ꯃꯗꯨ ꯈꯨꯗꯣꯡꯆꯥꯕ ꯂꯧꯔꯒ ꯑꯗꯨꯒꯨꯝꯕ ꯁꯖꯦꯁꯟ ꯃꯌꯥꯝꯗꯨ ꯄꯨꯊꯣꯛꯄꯤꯔꯣ, ꯀꯥꯟꯅꯗꯕꯗ ꯄꯪꯆꯩꯗ ꯆꯩꯕꯗꯨ ꯇꯧꯕꯤꯔꯒꯅꯨ꯫ ꯑꯗꯨꯅ ꯑꯗꯨꯒꯨꯝꯕ ꯁꯖꯦꯁꯟ ꯃꯌꯥꯝ ꯄꯨꯊꯣꯛꯄꯤꯔꯦ ꯍꯥꯏꯔꯒ ꯑꯩꯈꯣꯏꯒꯤ ꯁꯔꯀꯥꯔꯁꯤ ꯃꯄꯨꯡ ꯐꯥꯕ ꯁꯔꯀꯥꯔ ꯑꯃ ꯑꯣꯏꯍꯜꯂꯁꯤ꯫ ꯑꯗꯨꯒ ꯃꯇꯥꯡ ꯆꯥꯕ ꯃꯇꯝꯗ ꯁꯣꯏꯔꯦ ꯍꯥꯏꯔꯒꯗꯤ ꯁꯣꯏꯔꯦꯅ ꯈꯨꯗꯣꯝ ꯊꯤꯜꯂ ꯇꯥꯛꯄꯤꯔꯣ꯫ ꯑꯗꯨꯒ ꯁꯣꯏꯕꯗꯨ ꯆꯨꯝꯊꯣꯛꯃꯤꯟꯅꯔꯦ ꯍꯥꯏꯔꯒ ꯃꯄꯨꯡ ꯐꯥꯕ ꯑꯩꯈꯣꯏꯒꯤ BJP ꯁꯔꯀꯥꯔꯒꯤ ꯋꯥ ꯅꯠꯇꯕ ꯃꯅꯤꯄꯨꯔ ꯁꯔꯀꯥꯔ ꯑꯃꯗꯣ ꯃꯗꯨ ꯑꯣꯏꯍꯜꯂꯁꯤ ꯍꯥꯏꯕ꯫ ꯃꯅꯤꯄꯨꯔ ꯁꯔꯀꯥꯔ ꯑꯃ ꯂꯩꯍꯟꯁꯤ ꯍꯥꯏꯕꯅꯤ꯫ ꯑꯗꯨ ꯍꯧꯖꯤꯛꯀꯤ ꯑꯣꯏꯅꯗꯤ ꯀꯣꯡꯒ꯭ꯔꯦꯁꯅꯁꯨ ꯐꯣꯡꯗꯣꯛꯈꯤꯕ ꯂꯩꯔꯦ ꯉꯔꯥꯡ, ꯍꯥꯏꯗꯤ ꯑꯩꯈꯣꯏ ꯍꯧꯖꯤꯛ ꯂꯩꯔꯤꯕ ꯂꯩꯉꯥꯛꯁꯤ ꯊꯨꯒꯥꯏꯅꯕꯒꯤꯗꯃꯛꯇ ꯊꯕꯛ ꯑꯃꯠꯇ ꯇꯧꯔꯣꯏ꯫ ꯀꯔꯤꯒꯨꯝꯕ ꯀꯥꯏꯔꯛꯄꯗ ꯕꯥꯏ ꯏꯠꯁꯦꯜꯐ ꯃꯁꯥ ꯃꯊꯟ ꯉꯁꯥꯏ ꯀꯣꯑꯦꯂꯤꯁꯟ ꯑꯃ ꯑꯣꯏꯕꯅꯤꯅ ꯀꯣꯑꯦꯂꯤꯁꯟꯗꯗꯤ ꯃꯣꯠ ꯃꯥꯟꯅꯔꯛꯇꯕꯁꯨ ꯌꯥꯏ꯫ ꯃꯔꯝ ꯑꯗꯨꯅ ꯑꯗꯨꯋꯥꯏꯗꯨꯗ ꯀꯥꯏꯔꯛꯄ ꯈꯣꯠꯂꯛꯄ ꯂꯩ ꯇꯥꯔꯒꯗꯤ ꯃꯤꯌꯥꯝꯒꯤ ꯌꯦꯡꯉꯒ ꯃꯤꯌꯥꯝꯒꯤꯗꯃꯛꯇ ꯂꯩꯉꯥꯛ ꯁꯦꯝꯅꯕꯒꯤꯗꯃꯛꯇꯗꯤ ꯁꯦꯝ ꯁꯥꯔꯤ ꯍꯥꯏꯕꯅꯆꯤꯡꯕ ꯐꯣꯡꯗꯣꯛꯈꯤꯕꯗꯤ ꯂꯩꯔꯦ꯫ ꯑꯗꯨꯕꯨ ꯍꯧꯖꯤꯛꯀꯤ ꯑꯣꯏꯅꯗꯤ ꯂꯥꯛꯂꯤꯕ ꯇꯥꯔꯤꯛ 23ꯁꯤꯅ ꯑꯩꯈꯣꯏꯒꯤ ꯗꯤꯇꯔꯃꯤꯅꯦꯟ ꯍꯥꯏꯕ ꯇꯥꯔꯦ, ꯍꯥꯏꯔꯤꯕ ꯅꯨꯃꯤꯠꯁꯤꯗ ꯂꯣꯏ ꯈꯪꯉꯅꯤ, ꯀꯥꯏꯕ ꯀꯥꯏꯗꯕ, ꯌꯥꯅꯕ ꯌꯥꯅꯗꯕ ꯃꯌꯥꯝ ꯑꯁꯤ꯫ ꯃꯔꯝ ꯑꯗꯨꯅ ꯂꯥꯛꯂꯤꯕ ꯃꯦꯒꯤ ꯇꯥꯔꯤꯛ 23 ꯑꯗꯨꯒꯤ ꯃꯇꯨꯡꯗ ꯌꯦꯡꯕ ꯇꯥꯔꯤ ꯃꯅꯤꯄꯨꯔꯒꯤ ꯄꯣꯂꯤꯇꯤꯀꯦꯜ ꯁꯤꯆꯨꯋꯦꯁꯟꯁꯦ ꯀꯔꯝꯕ ꯐꯤꯕꯝꯗ ꯂꯥꯛꯀꯦ ꯍꯥꯏꯕꯗꯨ꯫ ꯑꯣꯟ that note, ꯉꯁꯤ ꯑꯣꯏꯅꯗꯤ ꯃꯅꯨꯡ ꯍꯨꯠꯀꯤ ꯊꯧꯔꯝꯁꯦ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯅꯣꯡꯄꯣꯛꯉꯥꯝꯕ, ꯑꯣꯖꯥ ꯁꯅꯥꯇꯣꯝꯕ ꯑꯃꯗꯤ ꯚꯨꯄꯦꯟꯗꯥꯅ ꯂꯦꯡꯕꯤꯗꯨꯅ ꯉꯁꯤꯒꯤ ꯊꯧꯔꯝꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯍꯨꯝꯃꯛꯄꯨ ꯊꯥꯒꯠꯆꯕ ꯐꯣꯡꯗꯣꯛꯆꯔꯤ꯫ Appreciate your joining. ꯃꯁꯤꯅꯤ ꯉꯁꯤꯒꯤ ꯃꯅꯨꯡ ꯍꯨꯠꯀꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯪꯍꯟꯕꯤꯔꯛꯄ ꯌꯥꯒꯅꯤ꯫ ꯑꯩꯈꯣꯏ ꯃꯦꯜ IDꯗꯤ impacttv.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impacttvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫